ꯃꯅꯤꯄꯨꯔ ꯔꯦꯗꯤꯑꯣ ꯆꯦꯅꯦꯜꯒꯤ ꯄꯨꯛꯅꯤꯡꯒꯤ ꯋꯥꯔꯣꯜ ꯊꯧꯔꯝ ꯇꯥꯕꯤꯔꯤꯕꯁꯤꯡꯕꯨ ꯖꯦꯝꯁ ꯁꯒꯨꯖꯝꯅ ꯇꯔꯥꯝꯅ ꯑꯣꯛꯆꯔꯤ꯫ ꯂꯣꯏꯅꯅ ꯑꯩ ꯀꯣꯛꯅꯣꯅ ꯈꯨꯔꯨꯝꯖꯔꯤ꯫ ꯉꯁꯤꯒꯤ ꯁꯤꯖꯤꯟꯅꯖꯔꯤꯕ ꯅꯝꯕꯔ 9077282001 ꯍꯥꯡꯗꯣꯛꯆꯔꯤ꯫ ꯍꯥꯏꯔꯤꯕ ꯅꯝꯕꯔ ꯑꯁꯤꯗ ꯑꯗꯣꯝꯅ ꯀꯣꯜ ꯇꯧꯕꯤꯗꯨꯅ ꯊꯧꯔꯝ ꯑꯁꯤꯗ ꯁꯔꯨꯛ ꯌꯥꯕꯤꯕ ꯌꯥꯒꯅꯤ꯫ ꯌꯥꯝꯅ ꯇꯣꯏꯅ ꯀꯣꯜ ꯐꯪꯕꯁꯤꯡꯅ ꯈꯤꯇꯪ ꯂꯦꯞꯄꯤꯔꯒ ꯐꯪꯍꯧꯗꯕꯁꯤꯡꯗ ꯈꯨꯗꯣꯡꯆꯥꯕ ꯄꯤꯕꯤꯌꯨ꯫ ꯁꯤꯖꯤꯟꯅꯖꯔꯤꯕ ꯅꯝꯕꯔ ꯍꯥꯡꯗꯣꯛꯆꯔꯤ꯫ ꯂꯣꯏꯅꯅ ꯀꯅꯥꯒꯨꯝꯕꯅ ꯖꯨꯝ ꯃꯤꯇꯤꯡꯗ ꯅꯠꯇ꯭ꯔꯒ ꯖꯨꯝ ꯀꯣꯜꯗ ꯃꯗꯨꯒꯤ ꯈꯨꯗꯣꯡꯆꯥꯕ ꯂꯧꯕꯤꯕꯁꯨ ꯌꯥꯒꯅꯤ꯫ ꯍꯥꯏꯔꯤꯕꯁꯤꯒꯤ ꯑꯩꯈꯣꯏꯒꯤ ꯖꯨꯝꯒꯤ ꯂꯤꯡꯛ ꯉꯁꯤꯒꯤ ꯌꯨꯇ꯭ꯌꯨꯕ ꯂꯥꯏꯚ ꯁ꯭ꯇ꯭ꯔꯤꯃꯤꯡꯗ ꯄꯤꯖꯔꯤ꯫ ꯍꯜꯂꯣ꯫ ꯍꯜꯂꯣ, ꯁꯥꯔ, ꯊꯧꯕꯥꯜ ꯄꯥꯏꯈꯣꯝꯈꯥꯎ ꯂꯩꯔꯛꯇ ꯋꯥꯏꯈꯣꯝ ꯒꯣꯖꯦꯟ꯫ ꯇꯔꯥꯝꯅ ꯑꯣꯛꯆꯔꯤ, ꯍꯥꯏꯕꯤꯌꯨ, ꯀꯔꯤ ꯍꯥꯏꯕꯤꯅꯤꯡꯉꯤ? ꯃꯅꯤꯄꯨꯔꯁꯦ ꯃꯁꯥꯒꯤ ꯃꯔꯟ ꯃꯁꯥꯅ ꯍꯨꯔꯥꯟꯕ ꯂꯝꯗꯝꯅꯤ, ꯁꯥꯔ꯫ ꯃꯤꯡ, ꯊꯥꯒꯠꯆꯔꯤ, ꯑꯣꯖꯥ꯫ ꯗꯤꯀꯥꯁꯤꯡꯅ ꯀ꯭ꯋꯥꯂꯤꯇꯤ ꯀꯟꯇ꯭ꯔꯣꯜ ꯇꯧꯗꯅ ꯁꯣꯔꯣꯛ ꯀꯣꯏꯂꯥ ꯊꯥꯏ, ꯃꯁꯥꯁꯨ ꯑꯁꯨꯝ ꯆꯠꯂꯤ꯫ ꯊꯣꯡ ꯁꯥꯏ, ꯃꯁꯥꯅ ꯍꯨꯔꯥꯟꯕ ꯊꯣꯡꯗꯨꯗ ꯃꯁꯥꯁꯨ ꯑꯗꯨꯝ ꯆꯠꯂꯤ꯫ ꯍꯧꯖꯤꯛ ꯂꯧꯃꯤꯁꯤꯡꯅ ꯋꯥꯔꯤꯕ ꯍꯥꯔ ꯐꯪꯗꯕ, ꯄꯣꯠꯊꯣꯛ ꯋꯥꯠꯂꯤꯕꯁꯤꯁꯨ ꯍꯥꯔ ꯐꯪꯗꯕꯒꯤꯅꯤ꯫ ꯃꯁꯤꯁꯨ ꯂꯧꯃꯤ ꯄ꯭ꯔꯖꯥꯁꯤꯡꯁꯤꯅ ꯄꯣꯠꯊꯣꯛꯁꯨ ꯋꯥꯠꯂꯒꯗꯤ ꯀꯅꯥꯒꯤ ꯑꯋꯥꯕꯅꯣ ꯍꯥꯏꯕꯗꯣ ꯁꯥꯔ ꯀꯅꯥꯝꯇ ꯈꯪꯕꯤꯗꯦ꯫ ꯃꯁꯤꯒꯤ ꯃꯇꯥꯡꯗ ꯁꯥꯔꯗꯩ ꯀꯩꯒꯨꯝꯕ ꯈꯔ ꯇꯥꯖꯅꯤꯡꯕ ꯍꯥꯏꯇꯥꯔꯦ꯫ ꯊꯥꯒꯠꯆꯔꯤ, ꯊꯥꯒꯠꯆꯔꯤ꯫ ꯑꯩꯈꯣꯏ ꯃꯤꯉꯣꯟꯗ ꯉꯥꯡꯕ ꯈꯣꯠꯄꯗꯤ ꯑꯩꯈꯣꯏ ꯇꯧꯔꯒꯨꯝꯁꯤ꯫ ꯑꯩꯈꯣꯏ ꯊꯧꯔꯝꯁꯤꯅꯀꯣ꯫ ꯑꯗꯣ, ꯑꯣꯀꯦ, ꯑꯗꯣ ꯄꯣꯠꯊꯣꯛ ꯐꯠꯇꯦ, ꯌꯦꯁ, ꯍꯥꯔ ꯐꯪꯗꯦ, ꯑꯗꯨꯒ ꯂꯝꯕꯤ ꯊꯣꯡ ꯅꯤꯡꯊꯤꯅ ꯁꯦꯝꯗꯦ, ꯃꯁꯤ ꯁꯦꯝꯕꯤꯔꯗꯤ ꯅꯨꯡꯉꯥꯏꯅꯤ ꯀꯣ꯫ ꯑꯩꯈꯣꯏ ꯁꯨꯃꯥꯏꯅꯗꯪ ꯍꯥꯏꯔꯁꯦ꯫ Thank you so much. ꯊꯥꯒꯠꯆꯔꯤ꯫ ꯑꯩꯈꯣꯏꯅ ꯑꯗꯨ ꯇꯧꯗꯦ, ꯑꯗꯥ ꯇꯧꯗꯦ ꯍꯥꯏꯔꯨꯕ ꯃꯇꯝꯗꯀꯣ, ꯑꯗꯨ ꯌꯥꯝ ꯅꯨꯡꯉꯥꯏꯇꯕ꯫ ꯑꯗꯨ ꯏꯁꯥꯒꯤ ꯄꯨꯛꯅꯤꯡꯒꯤ ꯋꯥꯈꯜꯗ ꯍꯥꯏꯕꯤꯕ ꯀꯩꯁꯨ ꯀꯥꯏꯕ ꯂꯩꯇꯦ꯫ ꯌꯦꯁ, ꯂꯝꯕꯤ ꯊꯣꯡꯗ ꯄꯦꯟꯕ ꯂꯩꯇꯦ, ꯑꯗꯨꯗ ꯑꯗꯨ ꯂꯩꯇꯦ ꯍꯥꯏꯕꯅꯆꯤꯡꯕ꯫ ꯑꯗꯣ ꯃꯊꯪꯒꯤ ꯀꯣꯂꯔ ꯑꯃꯅ ꯀꯔꯤ ꯍꯥꯏꯕꯗꯨ ꯌꯦꯡꯃꯤꯟꯅꯁꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ ꯁꯥꯔ, ꯇꯧꯖꯔꯛꯏꯕ ꯅꯤꯡꯊꯧꯈꯣꯡ ꯈꯥ ꯈꯨꯅꯧꯗꯒꯤ ꯁꯨꯕꯥꯁ ꯆꯟꯗ꯭ꯔ ꯃꯩꯇꯩꯅꯤ ꯁꯥꯔ꯫ ꯇꯥꯛꯄꯤꯁꯤ ꯑꯣꯖꯥ꯫ ꯑꯣꯖꯥ, ꯀꯔꯤ ꯍꯥꯏꯒꯗꯧꯕꯅꯣ? ꯑꯣꯖꯥꯒꯤ ꯅꯨꯃꯤꯗꯥꯡꯒꯤ ꯑꯊꯦꯡꯕꯗ ꯁꯟꯗꯣꯛꯄꯤꯔꯤꯕ ꯑꯩꯈꯣꯏꯒꯤ ꯏꯟꯁꯄꯦꯛꯇꯔ ꯇꯌꯥꯏꯁꯤ ꯇꯥꯔꯨꯕꯗ ꯌꯥꯝꯅ ꯄꯨꯛꯅꯤꯡꯗꯁꯨ ꯅꯨꯡꯁꯤꯕ, ꯃꯤꯠꯇꯒꯤ ꯄꯤ ꯇꯥꯈꯤꯕꯐꯥꯎ ꯈꯪꯍꯧꯗꯕꯒꯤ ꯑꯃ ꯊꯣꯛꯄ ꯁꯥꯔ꯫ ꯃꯁꯤ ꯑꯩꯅ ꯊꯝꯖꯒꯗꯧꯔꯤꯕꯁꯤ ꯑꯩꯒꯤ ꯏꯔꯝꯗꯝ ꯑꯩꯈꯣꯏꯒꯤ ꯃꯅꯤꯄꯨꯔꯁꯤꯗ ꯂꯩꯕꯤꯔꯤꯕ ꯏꯃꯥ ꯏꯕꯦꯟ ꯑꯃꯗꯤ ꯏꯆꯦ ꯏꯆꯜ ꯈ꯭ꯋꯥꯏꯗꯒꯤ ꯄꯥꯎꯖꯦꯜꯁꯨ ꯑꯣꯏꯔꯦ꯫ ꯏꯟꯁꯄꯦꯛꯇꯔ ꯇꯌꯥꯏꯅ ꯁꯟꯗꯣꯛꯄꯤꯔꯤꯕ ꯑꯩꯈꯣꯏꯒꯤ ꯁꯦꯔꯤꯌꯦꯜꯁꯤꯗ ꯎꯠꯂꯤꯕ ꯑꯩꯈꯣꯏꯒꯤ ꯀꯩꯅꯣꯁꯤ ꯌꯥꯝꯅ ꯑꯐꯕ ꯑꯩꯈꯣꯏꯒꯤ ꯃꯃꯥ ꯃꯆꯥ ꯑꯣꯏꯕꯁꯤꯡ ꯂꯣꯏꯅꯒꯗꯧꯕ, ꯈꯨꯡꯒꯪꯒꯤ ꯁꯦꯝꯒꯠ ꯁꯥꯒꯠꯂꯛꯄꯗ ꯌꯩꯈꯥꯏ ꯊꯤꯡꯒꯥꯏꯕꯒꯤ, ꯑꯗꯒꯤꯗꯤ ꯀꯩꯅꯣ ꯑꯣꯏꯕꯒꯤꯁꯨ ꯌꯥꯝꯅ ꯄꯨꯛꯅꯤꯡ ꯂꯧꯁꯤꯡ ꯑꯣꯏꯕꯁꯨ ꯊꯦꯡꯅꯖꯔꯦ꯫ ꯑꯗꯨꯕꯨ ꯅꯨꯄꯤ ꯑꯣꯏꯕꯤꯁꯤꯡꯅ ꯅꯨꯄꯤ ꯑꯣꯏꯕꯤꯒꯤ ꯑꯋꯥꯕ ꯈꯪꯕꯤꯗꯦ ꯍꯥꯏꯕꯒꯤ ꯋꯥꯈꯜ ꯑꯣꯏꯅ ꯉꯁꯥꯏꯒꯤ ꯉꯔꯥꯡꯒꯤ ꯀꯩꯅꯣꯇ ꯑꯩꯈꯣꯏꯒꯤ ꯀꯩꯅꯣꯗꯨꯒꯤ ꯃꯩ ꯊꯥꯈꯤꯕ ꯈꯣꯠꯈꯤꯕ, ꯃꯅꯦꯝꯕꯣꯛꯅ ꯃꯃꯧꯕꯨ ꯑꯣꯠꯄ ꯈꯣꯠꯄ, ꯃꯁꯤ ꯃꯋꯥ ꯃꯄꯨꯔꯣꯏꯕ ꯂꯩꯈꯤꯗ꯭ꯔꯕ ꯃꯇꯨꯡꯗ ꯊꯣꯛꯄ ꯉꯥꯛꯇ ꯑꯣꯏꯅꯁꯨ ꯇꯧꯏ꯫ ꯑꯗꯨꯕꯨ ꯑꯩꯅ ꯊꯝꯖꯅꯤꯡꯉꯤꯕꯗꯤ, ꯁꯥꯔ, ꯑꯩꯈꯣꯏꯒꯤ ꯏꯔꯝꯗꯝꯁꯤꯗ ꯂꯩꯔꯤꯕꯁꯤ ꯁꯥꯔꯅ ꯄꯨꯊꯣꯛꯄꯤꯔꯤꯕ ꯑꯗꯨ ꯈꯛꯇ ꯅꯠꯇꯦ, ꯍꯧꯖꯤꯛ ꯍꯧꯖꯤꯛꯃꯛꯁꯨ ꯃꯌꯥꯝꯅ ꯈꯪꯅ ꯎꯅꯔꯕ ꯉꯥꯛꯇꯅꯤ꯫ ꯃꯋꯥ ꯃꯄꯨꯔꯣꯏꯕ ꯂꯩꯈꯤꯗ꯭ꯔꯕ ꯃꯇꯨꯡꯗ ꯃꯆꯥ ꯃꯃꯧꯗ ꯑꯣꯠꯄ ꯍꯥꯏꯕꯁꯤ ꯑꯗꯨꯝ ꯑꯌꯥꯝꯕ ꯃꯇꯝꯗ ꯊꯦꯡꯅꯖꯔꯦ ꯍꯥꯏꯖꯔꯤꯕ, ꯁꯥꯔ꯫ ꯃꯁꯤ ꯑꯃꯨꯛꯇꯪ ꯏꯃꯥ ꯏꯕꯦꯜꯁꯤꯡꯅꯁꯨ ꯅꯨꯄꯤꯒꯤ ꯑꯋꯥꯕꯁꯤ ꯑꯃꯨꯛꯇꯪ ꯅꯨꯄꯤ ꯃꯁꯦꯟꯅ ꯈꯪꯅꯗ꯭ꯔꯒꯗꯤ ꯃꯅꯤꯄꯨꯔꯁꯤꯗ ꯑꯩꯈꯣꯏꯒꯤ ꯏꯃꯥꯁꯤꯡꯅ ꯆꯪꯁꯤꯟꯈꯤꯕ ꯑꯩꯈꯣꯏꯒꯤ ꯅꯨꯄꯤ ꯂꯥꯟꯒꯤ ꯁꯤꯒꯨꯝꯕ ꯊꯧꯅꯥ ꯐꯔꯕ ꯀꯌꯥꯁꯤꯐꯥꯎꯗ ꯃꯌꯦꯡ ꯇꯥꯔꯛꯀꯗ꯭ꯔꯥ ꯍꯥꯏꯅ ꯈꯟꯖꯕ, ꯁꯥꯔ꯫ ꯑꯗꯨꯅ ꯌꯥꯔꯒꯗꯤ ꯅꯨꯄꯤꯅ ꯅꯨꯄꯤꯒꯤ ꯑꯋꯥꯕꯁꯦ ꯈꯪꯕꯤꯔꯒ ꯑꯃꯨꯛꯇꯪ ꯃꯥꯂꯦꯝꯁꯤꯗ ꯂꯩꯕꯤꯔꯤꯕ ꯏꯃꯥ ꯏꯕꯦꯜ, ꯏꯆꯦ ꯏꯆꯟ, ꯈ꯭ꯋꯥꯏ ꯈꯨꯗꯤꯡꯅ ꯅꯨꯄꯤ ꯑꯣꯏꯕꯤ ꯀꯌꯥꯁꯤꯡꯁꯤꯕꯨ ꯑꯃꯨꯛꯇꯪ ꯁꯦꯝꯒꯠꯄꯤꯔꯛꯑꯒꯗꯤ ꯑꯐꯕ ꯌꯥꯏꯐꯕ ꯑꯃ ꯑꯣꯏꯒꯗ꯭ꯔꯥ ꯍꯥꯏꯅ ꯈꯟꯖꯕꯗꯒꯤ ꯁꯥꯔꯒꯤ ꯑꯩꯈꯣꯏꯒꯤ ꯄꯨꯛꯅꯤꯡꯒꯤ ꯋꯥꯔꯣꯜꯁꯤꯗ ꯆꯤꯡꯁꯤꯟꯖꯔꯒ ꯊꯝꯖꯕꯅꯤ, ꯁꯥꯔ꯫ ꯊꯥꯒꯠꯆꯔꯤ, ꯑꯣꯖꯥ ꯁꯣꯚꯥꯆꯟꯗ꯭ꯔ꯫ ꯉꯁꯤꯁꯨ ꯇꯥꯕꯤꯌꯨ꯫ ꯉꯁꯤꯒꯤ ꯃꯃꯥꯡꯗ ꯁꯟꯗꯣꯛꯈꯤꯕ ꯇꯥꯡꯀꯛꯇꯨꯒꯤ ꯍꯥꯏꯇꯥꯔꯦ, ꯌꯥꯝ ꯅꯨꯡꯁꯤꯕ ꯇꯥꯡꯀꯛ ꯑꯃ ꯉꯁꯤꯒꯤꯁꯨ ꯂꯥꯛꯈꯤꯅꯤ꯫ ꯑꯗꯨꯒ ꯑꯗꯨ ꯂꯣꯏꯕꯒ ꯑꯅꯧꯕ ꯏꯄꯤꯁꯣꯗ ꯑꯃꯒ ꯂꯣꯏꯅꯅ ꯍꯥꯏꯕ ꯇꯥꯔꯦ, ꯁꯤꯁꯨ ꯐꯦꯃꯤꯂꯤꯒꯤꯅꯤ꯫ ꯐꯦꯃꯤꯂꯤꯒꯤ ꯏꯃꯨꯡ ꯃꯅꯨꯡꯗ ꯍꯥꯏꯇꯥꯔꯦ, ꯌꯦꯁ, ꯅꯨꯄꯤꯅ ꯅꯨꯄꯤꯒꯤ ꯑꯋꯥꯕ ꯈꯪꯗꯕ ꯇꯥꯟꯅꯔꯒ ꯑꯩꯈꯣꯏ ꯅꯨꯄꯤꯈꯩ ꯒ꯭ꯌꯥꯟ ꯇꯥꯔꯁꯤ, ꯑꯩꯈꯣꯏ ꯁꯨꯃꯥꯏꯅ ꯇꯧꯔꯁꯤ ꯍꯥꯏꯕꯗꯤ ꯑꯣꯖꯥ ꯀꯩꯗꯧꯉꯩꯗ ꯌꯥꯔꯔꯣꯏ꯫ ꯃꯥꯅ ꯃꯥꯅ ꯈꯜꯂꯤꯕ, ꯃꯥꯅ ꯃꯥꯅ ꯇꯧꯔꯤꯕꯗꯨꯅ ꯐꯔꯕꯅꯤ, ꯁꯣꯏꯗ꯭ꯔꯕꯅꯤ ꯍꯥꯏꯅ ꯆꯠꯂꯤꯕ ꯉꯥꯛꯇꯅꯤ꯫ ꯑꯁꯣꯏꯕꯗꯤ ꯀꯣꯟꯅ ꯈꯪꯉꯛꯄ ꯉꯥꯛꯇꯅꯤ, ꯀꯣꯟꯅ ꯒ꯭ꯌꯥꯟ ꯇꯥꯔꯛꯄ ꯉꯥꯛꯇꯅꯤ꯫ ꯑꯗꯨꯅ ꯃꯤꯔꯣꯜ ꯑꯃꯅ ꯒ꯭ꯌꯥꯟ ꯇꯥꯈ꯭ꯔꯕꯁꯨ ꯑꯅꯧꯕ ꯃꯤꯔꯣꯜ ꯑꯃꯅ ꯒ꯭ꯌꯥꯟ ꯇꯥꯗꯕ ꯑꯗꯨꯝ ꯊꯣꯛꯂꯛꯄ, ꯃꯗꯨꯅ ꯑꯦꯛꯁꯄꯤꯔꯤꯌꯦꯟꯁ ꯑꯣꯏꯔꯒ ꯑꯗꯨꯝ ꯆꯠꯄꯒꯤ ꯄꯨꯟꯁꯤꯒꯤ ꯈꯣꯡꯆꯠ ꯑꯃ ꯂꯩꯒꯅꯤ꯫ ꯑꯗꯨꯅ ꯑꯩꯈꯣꯏ ꯄꯔꯥꯗꯤ ꯇꯝꯗꯕ ꯌꯥꯗꯦ, ꯍꯥꯏꯗꯕ ꯌꯥꯗꯦ, ꯅꯤꯡꯁꯤꯡꯗꯕ ꯌꯥꯗꯦ꯫ ꯂꯤꯂꯥ ꯑꯣꯏꯅ, ꯗ꯭ꯔꯃꯥ ꯑꯣꯏꯅ, ꯃꯣꯅꯣꯗ꯭ꯔꯃꯥ ꯑꯣꯏꯅ ꯃꯤꯌꯥꯝꯗ ꯈꯪꯍꯟꯗꯕ ꯌꯥꯗꯦ, ꯃꯤꯌꯥꯝꯒꯤ ꯄꯨꯛꯅꯤꯡꯗ ꯆꯨꯍꯟꯗꯕ ꯌꯥꯗꯦ, ꯌꯧꯍꯟꯗꯕ ꯌꯥꯗꯦ ꯍꯥꯏꯇꯥꯔꯦ꯫ ꯃꯗꯨꯅꯅꯦ ꯑꯩꯈꯣꯏꯅ ꯍꯣꯠꯅꯖꯔꯤꯕ꯫ ꯊꯥꯒꯠꯆꯔꯤ ꯑꯣꯖꯥ ꯁꯣꯚꯥꯆꯟꯗ꯭ꯔꯒꯤ ꯋꯥꯈꯜꯂꯣꯟ꯫ Thank you so much, ꯊꯧꯔꯝ ꯁꯔꯨꯛ ꯌꯥꯕꯤꯕꯁꯤꯒꯤꯗꯃꯛ꯫ ꯉꯁꯤꯒꯤ ꯇꯥꯡꯀꯛꯁꯨ ꯑꯗꯨꯃꯛ ꯁꯣꯏꯗꯅ ꯑꯍꯧꯕ ꯃꯇꯝꯗ ꯑꯗꯣꯝꯒꯤ ꯃꯤꯠꯂꯨꯗ ꯑꯣꯔ ꯁꯝꯊꯤꯡ ꯊꯃꯣꯏꯗ ꯏꯃꯨꯡ ꯑꯃꯗ ꯊꯣꯛꯂꯤꯕ ꯊꯧꯗꯣꯛ ꯋꯥꯊꯣꯛꯇ ꯑꯁꯨꯝꯅ ꯊꯣꯛꯄ ꯑꯣꯏꯔꯦ ꯍꯥꯏꯕ, ꯅꯠꯇ꯭ꯔꯒ ꯊꯣꯛꯂꯒꯗꯤ ꯀꯔꯤ ꯑꯣꯏꯒꯗꯒꯦ ꯍꯥꯏꯕꯁꯦ ꯑꯩꯈꯣꯏ ꯁꯣꯏꯗꯅ ꯈꯪꯃꯤꯟꯅꯁꯦ ꯉꯁꯤꯒꯤ ꯇꯥꯡꯀꯛꯇꯒꯤ꯫ ꯑꯅꯧꯕ ꯇꯥꯡꯀꯛ ꯑꯃꯅꯁꯨ ꯃꯤꯌꯥꯝꯕꯨ ꯈꯧꯔꯥꯡꯅ ꯍꯥꯏꯖꯕ ꯇꯥꯔꯦ, ꯉꯥꯏꯖꯔꯤꯕꯅꯤ꯫ ꯍꯜꯂꯣ, ꯃꯤꯡ ꯑꯃꯗꯤ ꯂꯩꯐꯝ ꯍꯥꯏꯕꯁꯤ? ꯑꯩꯍꯥꯛ ꯍꯩꯔꯣꯛꯇꯒꯤ ꯈꯨꯟꯗ꯭ꯔꯪꯕꯝ ꯑꯣꯀꯦꯟ꯫ ꯁꯥꯔ, ꯇꯥꯛꯄꯤꯌꯨ꯫ ꯃꯃꯥꯡꯗ ꯀꯣꯂꯔ ꯑꯃꯅ ꯍꯥꯏꯕꯤꯈꯤꯕ ꯑꯩꯈꯣꯏꯒꯤ ꯍꯥꯔꯒꯤ ꯃꯇꯥꯡꯁꯦ, ꯁꯥꯔ꯫ ꯑꯩꯈꯣꯏꯒꯤ ꯍꯥꯔꯒꯤ ꯃꯇꯥꯡꯁꯦ ꯃꯄꯥꯟ ꯂꯝꯗꯒꯤ ꯄꯨꯁꯤꯜꯂꯛꯄ ꯌꯨꯔꯤꯌꯥꯒ ꯑꯩꯈꯣꯏꯒꯤ ꯇꯤꯟ ꯍꯤꯗꯥꯛꯀꯁꯤꯅ ꯑꯩꯈꯣꯏꯒꯤ ꯆꯥꯅ ꯊꯛꯁꯤꯗ ꯌꯥꯝ ꯀꯟꯅ ꯁꯤꯖꯤꯟꯅꯔꯛꯄꯗꯒꯤ ꯑꯩꯈꯣꯏꯁꯤ ꯃꯅꯤꯄꯨꯔꯁꯤ ꯑꯅꯥꯕꯒꯤ ꯀꯦꯄꯤꯇꯦꯜ ꯑꯃ ꯑꯣꯏꯔꯦ, ꯁꯥꯔ꯫ ꯑꯗꯨꯅ ꯁꯥꯔ, ꯂꯥꯛꯆꯅꯤꯡꯕꯁꯤ ꯍꯥꯔ ꯍꯥꯏꯕꯁꯤ, ꯁꯥꯔ, ꯑꯩꯈꯣꯏ ꯃꯤꯄꯨꯝ ꯈꯨꯗꯤꯡꯃꯛ ꯂꯣꯏꯅ ꯈꯪꯅꯔꯕꯅꯤ ꯍꯥꯔ ꯁꯦꯝꯕꯒꯤ ꯃꯑꯣꯡ ꯑꯁꯤ, ꯁꯥꯔ꯫ ꯍꯧꯖꯤꯛ KVKꯁꯤꯡꯗꯁꯨ ꯍꯥꯔ ꯁꯦꯝꯕꯒꯤ ꯇ꯭ꯔꯦꯅꯤꯡ ꯑꯁꯤ ꯐꯖꯅ ꯄꯤꯔꯤ꯫ ꯑꯗꯨꯅ ꯑꯩꯈꯣꯏ ꯑꯃꯨꯛꯇꯗꯤ ꯃꯅꯤꯄꯨꯔꯁꯤ ꯁꯥ ꯁꯟ ꯌꯥꯝ ꯂꯩꯕ ꯂꯝꯅꯤ, ꯍꯥꯔꯁꯤ ꯑꯃꯨꯛꯇꯪ ꯄꯨꯊꯣꯛꯄꯁꯤ, ꯁꯥꯔ, ꯀꯌꯥꯃꯨꯛ ꯊꯕꯛ ꯁꯨꯅꯤꯡꯗꯕꯒꯤ ꯆꯥꯡꯁꯦ ꯄꯨꯝꯅꯃꯛꯇꯗꯤ ꯅꯠꯇꯦꯀꯣ, ꯁꯥꯔ, ꯍꯥꯏꯖꯔꯤꯁꯦ꯫ ꯂꯣꯏꯅ ꯁꯦꯝꯕꯁꯨ ꯃꯌꯥꯝ ꯂꯩꯔꯤ, ꯁꯥꯔ꯫ ꯑꯗꯨꯅ ꯑꯩꯈꯣꯏ ꯍꯥꯔꯁꯤ ꯑꯣꯏꯅꯗꯤ ꯈꯤꯇꯪ ꯍꯟꯊꯅꯕ ꯏꯁꯥ ꯏꯁꯥꯅ ꯍꯥꯔ ꯁꯦꯝꯕꯁꯤ ꯈꯤꯇꯪ ꯇꯧꯔꯒꯗꯤ, ꯁꯥꯔ, ꯑꯩꯈꯣꯏꯁꯤ ꯈꯤꯇꯪ ꯂꯥꯏꯅꯥ ꯇꯤꯟꯅꯥꯁꯤ ꯐꯒꯗ꯭ꯔꯥ ꯈꯟꯖꯩ, ꯁꯥꯔ꯫ ꯊꯥꯒꯠꯆꯔꯤ ꯍꯥꯏꯕꯤꯔꯛꯄ ꯑꯣꯀꯦꯟ꯫ ꯍꯥꯔ ꯌꯥꯝꯅ ꯁꯤꯖꯤꯟꯅꯕꯁꯤ ꯑꯩꯈꯣꯏꯒꯤ ꯑꯣꯔꯒꯥꯅꯤꯛ ꯍꯥꯔ ꯑꯣꯏꯅ ꯁꯤꯖꯤꯟꯅꯕ ꯄꯥꯝꯕꯒꯤ ꯍꯥꯏꯇꯥꯔꯦ, ꯋꯥꯐꯝ ꯑꯃ ꯊꯝꯕꯤꯔꯛꯄ ꯑꯁꯤꯒꯤꯗꯃꯛ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯒ, ꯉꯁꯤꯒꯤꯗꯤ ꯅꯨꯡꯇꯤꯒꯤ ꯐꯣꯡꯕ ꯄꯥꯎꯆꯦꯁꯤꯡ ꯐꯪꯈꯤꯗꯕꯅ ꯃꯔꯝ ꯑꯣꯏꯔꯒ ꯑꯩꯈꯣꯏꯒꯤꯁꯨ ꯄꯥꯎꯆꯦ ꯄꯥꯕꯒꯤ ꯊꯧꯔꯝ ꯉꯁꯤꯒꯤ ꯂꯩꯖꯈꯤꯗ꯭ꯔꯦ꯫ ꯃꯁꯤꯅ ꯃꯔꯝ ꯑꯣꯏꯔꯒ ꯔꯥꯁꯤꯐꯜꯅꯆꯤꯡꯕꯁꯨ ꯉꯁꯤꯒꯤ ꯑꯣꯏꯅ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯑꯩ ꯊꯧꯕꯥꯜ ꯑꯊꯣꯛꯄꯝꯗꯒꯤ ꯁꯃꯥꯖ ꯋꯥ ꯑꯝꯇ ꯀꯩꯅꯣꯝꯇ ꯈꯪꯖꯒꯦ ꯇꯧꯕ꯫ ꯍꯥꯏꯕꯤꯌꯨ, ꯔꯦꯗꯤꯑꯣꯗꯒꯤ ꯈꯖꯤꯛꯇꯪ ꯂꯥꯞꯊꯣꯛꯄꯤꯌꯨ꯫ ꯆꯠꯊꯣꯛꯏ꯫ ꯀꯩꯅꯣꯗꯤ, ꯑꯩ ꯁꯤꯡꯖꯃꯩ ꯊꯣꯉꯥꯝ ꯂꯩꯀꯥꯏꯗꯒꯤꯅꯦ, ꯗꯥꯛꯇꯔ ꯑꯃꯈꯛ ꯑꯇꯩꯅ ꯇꯥꯕꯤꯕ ꯂꯩꯔꯒꯗꯤ, ꯀꯣꯚꯤꯗꯅ ꯃꯥ ꯍꯥꯟꯅꯗꯤ ꯀꯣꯔꯣꯅꯥ ꯇꯧꯅꯩ, ꯗꯥꯛꯇꯔ ꯌꯦꯡꯗꯕꯅꯦꯕ꯫ ꯑꯗꯨ ꯃꯥ ꯌꯦꯡꯉꯕ ꯍꯧ, ꯃꯥꯒꯤ ꯅꯝꯕꯔꯁꯤ ꯊꯤꯕ ꯈꯪꯗ꯭ꯔꯦꯕ꯫ ꯋꯥꯔꯧꯕꯤꯕ ꯌꯥꯗ꯭ꯔꯦ꯫ ꯍꯣꯏ, ꯑꯗꯣꯝ ꯔꯦꯗꯤꯑꯣ ꯃꯃꯥꯡꯗ ꯂꯩꯁꯟꯕꯤꯕꯅ ꯇꯥꯕꯁꯨ ꯌꯥꯝ ꯅꯨꯡꯉꯥꯏꯇ꯭ꯔꯦ꯫ ꯁꯤꯡꯖꯃꯩꯗꯒꯤ ꯗꯣꯛꯇꯔ, ꯃꯃꯤꯡ ꯀꯔꯤ ꯀꯧꯕꯒꯦ? ꯁꯨꯔꯖꯤꯠ꯫ ꯑꯃꯨꯛꯇꯪ ꯍꯥꯏꯕꯤꯌꯨ꯫ ꯁꯨꯔꯖꯤꯠ, ꯊꯣꯉꯥꯝ ꯂꯩꯀꯥꯏ, ꯁꯤꯡꯖꯃꯩ ꯊꯣꯉꯥꯝ ꯂꯩꯀꯥꯏꯗꯒꯤ꯫ ꯈꯪꯕꯤꯕ ꯂꯩꯔꯗꯤ ꯃꯥ ꯂꯥꯏꯌꯦꯡꯉꯕ ꯌꯦꯡꯗ꯭ꯔꯤꯕ ꯑꯝꯇ ꯍꯥꯏꯕꯤꯔꯛꯑꯣꯕ, ꯑꯩ ꯌꯦꯡꯕ ꯆꯠꯀꯦ ꯇꯧꯕꯅꯦꯕ, ꯑꯗ ꯑꯗꯨꯒꯤꯅꯤ꯫ ꯁꯨꯔꯖꯤꯠ ꯍꯥꯏꯕꯤꯔꯤꯕ꯭ꯔꯣ? ꯑꯧ꯫ ꯍꯣꯏ, ꯍꯣꯏ꯫ ꯃꯌꯨꯝꯗ ꯌꯦꯡꯕ ꯍꯧꯔꯖꯥꯠꯂꯥ ꯍꯥꯏꯕꯅꯤ, ꯃꯌꯥꯝ ꯈꯪꯕ ꯌꯥꯎꯔꯗꯤ ꯄꯥꯎꯈꯨꯝ ꯄꯤꯕꯤꯔꯛꯎ ꯍꯥꯏꯗꯅ꯫ ꯁꯤꯡꯖꯃꯩ ꯊꯣꯉꯥꯝ ꯂꯩꯀꯥꯏꯗꯒꯤ ꯗꯣꯛꯇꯔ ꯁꯨꯔꯖꯤꯠ, ꯀꯣꯔꯣꯅꯥꯅ ꯌꯦꯡꯕ ꯂꯦꯞꯄꯨꯕꯗꯨ ꯍꯧꯖꯤꯛ ꯌꯦꯡꯕ ꯍꯧꯔꯕ꯭ꯔꯥ ꯍꯥꯏꯕ ꯋꯥꯐꯝ ꯑꯃ ꯍꯥꯏꯕꯤꯔꯛꯄꯅꯤ꯫ ꯃꯊꯪꯒꯤ ꯀꯣꯂꯔ ꯑꯃꯗ ꯈꯨꯗꯣꯡꯆꯥꯕ ꯄꯤꯖꯔꯤ꯫ Thank you so much, ꯃꯦꯝꯆꯥ ꯁꯒꯣꯜꯁꯦꯝ꯫ ꯉꯔꯥꯡꯒꯤ ꯇꯦꯌꯥꯏ ꯌꯥꯝꯅ ꯅꯨꯡꯉꯥꯏꯅ ꯇꯥꯛꯄꯤꯔꯦ꯫ ꯊꯥꯒꯠꯆꯔꯤ꯫ ꯉꯔꯥꯡꯒꯤ ꯃꯈꯥ ꯉꯁꯤ ꯑꯃꯨꯛ ꯍꯥꯏꯇꯥꯔꯦ, ꯑꯗꯨꯝ ꯋꯥꯔꯤꯗꯨꯒꯤ ꯃꯈꯥ ꯈꯔ ꯑꯗꯨꯝ ꯂꯩꯔꯤ, ꯁꯣꯏꯗꯅ ꯃꯌꯥꯝ ꯇꯥꯕꯤꯌꯨ꯫ ꯂꯣꯏꯅꯅ ꯑꯅꯧꯕ ꯀꯦꯁ ꯑꯃꯒ ꯂꯣꯏꯅꯅ꯫ ꯍꯜꯂꯣ꯫ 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 ꯃꯤꯡꯒ ꯂꯩꯐꯝꯒ ꯍꯥꯏꯕꯤꯌꯨ꯫ ꯍꯩꯔꯣꯛꯇꯒꯤ ꯔꯣꯃꯤꯇꯥ꯫ ꯇꯥꯛꯄꯤꯌꯨ, ꯀꯔꯤ ꯍꯥꯏꯕꯤꯅꯤꯡꯉꯤ? ꯉꯔꯥꯡꯒꯤ ꯇꯌꯥꯏꯒꯤ ꯃꯈꯥꯗ ꯑꯗꯨꯝ ꯇꯧꯕꯤꯗꯣ ꯍꯥꯏꯒꯦꯅ꯫ ꯀꯔꯤ ꯍꯥꯏꯕꯤꯕ? ꯇꯌꯥꯏꯗꯨ ꯅꯨꯡꯉꯥꯏ, ꯑꯗꯨꯒꯤ ꯃꯈꯥꯗ ꯑꯗꯨꯝ ꯊꯥꯕꯤꯔꯛꯑꯣ ꯍꯥꯏꯕ꯫ ꯍꯧꯖꯤꯛ ꯊꯥꯔꯛꯑꯣ ꯍꯥꯏꯔꯣ? ꯍꯣꯔꯦꯟ ꯑꯗꯨꯝ ꯇꯥꯕꯤꯌꯣ, ꯍꯣꯔꯦꯟ ꯑꯗꯨꯝ ꯇꯥꯕꯤꯌꯣꯀꯣ, ꯑꯗꯨꯝ ꯂꯥꯛꯀꯅꯦꯕꯀꯣ꯫ ꯊꯥꯒꯠꯆꯔꯤ, ꯊꯥꯒꯠꯆꯔꯤ꯫ ꯉꯔꯥꯡꯒꯤ ꯇꯌꯥꯏꯒꯤ ꯃꯈꯥ ꯊꯥꯕꯤꯔꯛꯑꯣ ꯍꯥꯏꯔꯤ꯫ ꯉꯔꯥꯡ ꯇꯌꯥꯏ ꯃꯈꯥ ꯑꯗꯨꯝ ꯍꯣꯔꯦꯟꯒꯤ ꯃꯄꯥꯗ ꯑꯗꯨꯝ ꯂꯥꯛꯀꯅꯤ꯫ ꯁꯣꯏꯗꯅ ꯑꯗꯨꯝ ꯇꯥꯕꯤꯌꯨ꯫ ꯃꯌꯥꯝꯅ ꯅꯨꯡꯉꯥꯏꯕꯤꯕ, ꯅꯨꯡꯁꯤꯕꯤꯗꯨꯅ ꯇꯥꯛꯄꯤꯔꯛꯄꯀꯣ꯫ ꯍꯦꯜꯂꯣ, ꯃꯤꯡ ꯑꯃꯗꯤ ꯂꯩꯐꯝ ꯍꯥꯏꯕꯤꯌꯨ꯫ ꯑꯣ, ꯑꯩ ꯄꯥꯄꯟꯗꯒꯤ ꯆꯤꯡꯊꯥꯝ ꯈꯣꯃꯩꯅꯦ, ꯏꯄꯟ ꯈꯣꯃꯩ꯫ ꯇꯔꯥꯝꯅ ꯑꯣꯛꯆꯔꯤ, ꯑꯣ, ꯍꯥꯏꯕꯤꯌꯨ꯫ ꯌꯥꯝꯅ ꯏꯆꯥꯒꯤ ꯊꯧꯔꯝꯁꯤ ꯇꯥꯕꯗ ꯌꯥꯝ ꯅꯨꯡꯉꯥꯏꯖꯩ꯫ ꯑꯗꯒꯤ ꯑꯗꯨꯒꯤ ꯃꯊꯛꯇ ꯑꯩꯅ ꯇꯥꯕꯗ ꯌꯥꯝꯅ ꯍꯔꯥꯎꯅ ꯇꯥꯔ ꯃꯃꯩꯗ ꯐꯪꯗꯕ ꯄꯣꯠꯂꯝ ꯈꯔ ꯂꯩꯕ꯫ ꯍꯥꯏꯕꯤꯌꯨ, ꯍꯥꯏꯕꯤꯌꯨ꯫ ꯑꯩꯈꯣꯏꯒꯤ ꯎ ꯆꯥꯔ ꯙꯨꯛ ꯊꯥꯈ꯭ꯔꯦ꯫ ꯑꯗꯣ ꯁꯤꯒꯤꯗꯤ ꯑꯗꯨꯝ ꯂꯥꯎꯊꯣꯔꯛꯄ꯫ ꯑꯗꯩ ꯑꯁꯨꯛ ꯍꯤꯡꯉꯦ ꯍꯥꯏꯕꯁꯤꯃ ꯁꯨꯡꯍꯥꯏ ꯍꯥꯏꯕꯤꯔꯛꯇꯕ꯫ ꯍꯣꯏ, ꯍꯣꯏ꯫ ꯑꯗꯒꯤ ꯑꯃꯅ ꯃꯣꯅꯤ ꯕꯦꯒ ꯇꯥꯍꯧꯔꯦ, ꯁꯤ ꯃꯁꯤꯡ ꯈꯪꯅ ꯏꯕꯨꯡꯉꯣꯒꯤꯗ ꯑꯗꯨꯝ ꯂꯥꯎꯊꯣꯛꯄꯤꯔꯛꯑꯦ꯫ ꯍꯣꯏ꯫ ꯑꯗ ꯐꯪꯉꯦ ꯍꯥꯏꯕꯁꯤꯃ ꯁꯨꯡꯂꯥꯎ ꯂꯥꯎꯊꯣꯛꯄꯤꯗꯕ꯫ ꯃꯁꯤ ꯏꯕꯨꯡꯉꯣꯗ ꯐꯪꯉꯦ ꯀꯥꯏꯅ ꯂꯥꯎꯊꯣꯛꯄꯤꯌꯨ ꯀꯥꯏꯅ ꯂꯥꯛꯄ ꯑꯃꯠꯇ ꯌꯥꯎꯗꯕ ꯖꯥꯠꯂꯥ? ꯑꯗꯨ ꯃꯗꯨ ꯑꯝꯇ ꯂꯥꯎꯕꯗꯨ, ꯍꯥꯏꯖꯔꯒꯦꯅ ꯇꯧꯕ꯫ ꯃꯗꯨ ꯂꯥꯎꯕꯗꯨ ꯏꯄꯟ ꯄꯩꯁꯥꯅꯤ꯫ ꯑꯗꯨꯅ ꯐꯪꯉꯝꯅꯤꯅ ꯄꯩꯁꯥꯃꯨꯛ ꯇꯤꯡꯗꯧ ꯁꯔꯨꯛ ꯐꯪꯉꯝꯅꯤꯅ ꯂꯥꯎꯗꯕ, ꯐꯪꯗ꯭ꯔꯒꯗꯤ ꯐꯪꯗꯦꯅ ꯍꯥꯏꯕꯗꯨꯁꯨ ꯄꯩꯁꯥꯅꯤ꯫ ꯂꯥꯎꯔꯤꯁꯦ ꯑꯗꯨꯝ ꯄꯩꯁꯥ ꯈꯔ ꯈꯔ ꯂꯧꯕꯅꯤꯅ ꯍꯥꯏꯇꯥꯔꯦ, ꯑꯗꯨꯅ ꯂꯥꯎꯗꯕꯅꯤ꯫ ꯐꯪꯈꯤꯕ ꯌꯥꯝ ꯌꯥꯎꯏ, ꯐꯪꯗꯕꯁꯨ ꯌꯥꯎꯏ꯫ ꯐꯪꯈꯤꯕ ꯈꯔꯗꯤ ꯑꯗꯨꯝ ꯌꯥꯎꯏ, ꯑꯌꯥꯝꯕꯅꯗꯤ ꯐꯪꯉꯤ꯫ ꯑꯗꯣ ꯄꯨꯛꯆꯦꯜ ꯆꯥꯎꯕꯁꯤꯡ ꯃꯅꯤ ꯕꯦꯒꯀꯤ ꯄꯩꯁꯥꯗꯨ ꯑꯗꯨꯝ ꯑꯇꯣꯞꯄ ꯑꯃꯅ ꯂꯧꯔꯒ ꯑꯇꯣꯞꯄ ꯑꯃꯗ ꯕꯦꯒꯇꯨ ꯄꯩꯁꯥ ꯌꯥꯎꯗꯅ ꯍꯨꯟꯗꯣꯛꯑꯝꯕ, ꯈꯨꯜꯂꯝꯕ ꯌꯥꯝ ꯌꯥꯎꯏ꯫ ꯐꯪꯉꯦꯅ ꯑꯗꯨꯝ ꯍꯥꯏꯕ꯫ ꯉꯔꯥꯡ ꯅꯍꯥꯟꯁꯨ ꯃꯅꯤ ꯕꯦꯒꯀꯨꯝꯕ ꯇꯥꯍꯧꯕꯗꯨ ꯇꯥꯍꯧꯔꯦ ꯅꯠꯇ꯭ꯔꯒ ꯈꯨꯜꯂꯦ ꯍꯥꯏꯔꯛꯄꯁꯤꯡꯁꯦ, ꯈꯨꯟꯕꯁꯤꯗꯤ ꯃꯄꯨ ꯌꯥꯝ ꯊꯨꯅ ꯊꯣꯔꯛꯑꯦ꯫ ꯉꯔꯥꯡꯁꯨ ꯏꯁꯩ ꯃꯐꯝꯗ ꯃꯣꯕꯥꯏꯜ ꯑꯃ ꯈꯨꯜꯂꯤ, ꯃꯄꯨ ꯑꯗꯨꯝ ꯆꯣꯡꯊꯣꯔꯛꯏ꯫ ꯃꯣꯕꯥꯏꯜ ꯑꯅꯤ ꯑꯃ ꯇꯥꯍꯧꯏ, ꯃꯄꯨ ꯑꯗꯨꯝ ꯊꯣꯛꯂꯛꯏ, ꯈꯨꯜꯂꯤꯕ ꯃꯤꯗꯨꯗꯤ ꯑꯗꯨꯝ ꯊꯣꯔꯛꯇꯦ꯫ ꯃꯁꯤꯒꯨꯝꯕꯁꯦ ꯑꯗꯨꯝ ꯌꯥꯎꯏ ꯏꯄꯟ꯫ ꯑꯗꯨꯅꯅꯤ꯫ ꯍꯣꯏ, ꯆꯨꯝꯃꯤ꯫ ꯑꯗꯨꯒ ꯎ ꯊꯥꯕ, ꯎ ꯊꯥꯈ꯭ꯔꯦ, ꯊꯥꯈꯤꯕ ꯎꯁꯤꯡꯗꯨ ꯆꯍꯤ 5 ꯐꯥꯔꯦ, ꯌꯥꯝ ꯐꯖꯔꯦ ꯍꯥꯏꯅ ꯊꯥꯒꯠꯂꯛꯄꯗꯤ ꯄꯥꯛ ꯌꯥꯎꯗꯦ ꯍꯥꯏꯕꯅꯤ꯫ ꯑꯗꯨꯕꯨ ꯍꯣꯏ, ꯁꯣꯁꯤꯌꯦꯜ ꯃꯦꯗꯤꯌꯥꯗ ꯈꯔꯗꯤ ꯎꯕ ꯐꯪꯉꯤ꯫ ꯉꯁꯤꯗꯒꯤ ꯆꯍꯤ 5ꯃꯨꯛꯀꯤ ꯃꯃꯥꯡꯗ ꯎ ꯐꯖꯅ ꯊꯥꯈꯤꯕꯗꯒꯤ ꯐꯖꯅ ꯁꯦꯝ ꯁꯥꯗꯅ ꯇꯧꯕ ꯑꯗꯨꯒꯨꯝꯕ ꯊꯥꯒꯠꯂꯛꯄ ꯈꯔꯁꯨ ꯌꯥꯎꯏ ꯏꯄꯟ꯫ ꯊꯥꯒꯠꯆꯔꯤ ꯏꯄꯟ ꯍꯥꯏꯕꯤꯔꯛꯄ꯫ ꯃꯧ ꯑꯃ ꯃꯥꯡꯈ꯭ꯔꯦ ꯍꯥꯏꯕꯗꯣ, ꯃꯧꯗꯨ ꯐꯪꯉꯦ ꯍꯥꯏꯕꯗꯤ ꯌꯥꯎꯗꯦ ꯍꯥꯏꯕꯒꯨꯝꯕꯅꯤ꯫ ꯊꯥꯒꯠꯆꯔꯤ ꯊꯧꯔꯝꯁꯤ ꯁꯔꯨꯛ ꯌꯥꯕꯤꯔꯛꯄꯁꯤꯒꯤꯗꯃꯛ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯑꯣ, ꯁꯨꯔꯖꯤꯠ ꯍꯥꯏꯕ ꯅꯠꯇꯦ, ꯁꯆꯤꯟ ꯍꯥꯏꯕꯅꯦ ꯍꯥꯏꯕ, ꯗꯣꯛꯇꯔ ꯁꯆꯤꯟ ꯍꯥꯏꯕ꯫ ꯗꯣꯛꯇꯔ ꯁꯆꯤꯟ ꯌꯦꯡꯕ ꯍꯧꯔꯦ, ꯍꯧꯖꯤꯛꯇꯤ ꯃꯄꯥꯟꯗ ꯆꯠꯈꯤ, ꯌꯦꯡꯕ ꯍꯧꯕꯒ ꯗꯥꯏꯃꯟꯗ ꯄꯥꯎ ꯍꯥꯏꯖꯔꯛꯀꯦ ꯍꯥꯏꯗꯅ ꯁꯤꯡꯖꯃꯩꯗꯒꯤ ꯍꯥꯏꯇꯥꯔꯦ, ꯊꯣꯛꯆꯣꯝ ꯏꯅꯥꯎꯅ ꯄꯥꯎꯁꯤ ꯄꯤꯕꯤꯔꯛꯏ꯫ ꯁꯣ ꯉꯁꯥꯏ ꯏꯃꯥ ꯑꯃ ꯊꯣꯛꯐꯝꯗꯒꯤ ꯍꯪꯕꯤꯈꯤꯕꯗꯣ ꯇꯥꯕꯤꯔꯒꯗꯤ ꯍꯧꯖꯤꯛ ꯍꯧꯖꯤꯛꯇꯤ ꯃꯄꯥꯟꯗ ꯆꯠꯈꯤ, ꯑꯗꯨꯒ ꯌꯦꯡꯕ ꯍꯧꯔꯀꯥꯟꯗ ꯍꯥꯏꯔꯛꯀꯦ ꯍꯥꯏꯅ ꯇꯥꯛꯄꯤꯔꯛꯏ ꯊꯣꯛꯆꯣꯝ ꯏꯅꯥꯎꯅ꯫ ꯃꯁꯤꯅꯤ ꯑꯩꯈꯣꯏꯒꯤ ꯗꯥꯏꯃꯟꯒꯤ ꯄꯨꯛꯅꯤꯡꯒꯤ ꯋꯥꯔꯣꯜꯒꯤ ꯀꯥꯟꯅꯕꯁꯦ꯫ ꯍꯦꯛꯇ ꯌꯥꯝꯅ ꯏꯐꯦꯛꯇꯤꯞ ꯑꯣꯏꯕꯗ ꯋꯥꯍꯪ ꯑꯃ ꯅꯠꯇ꯭ꯔꯒ ꯋꯥꯍꯩ ꯑꯃ ꯄꯨꯈꯠꯂꯨꯕ ꯃꯇꯝꯗ ꯍꯦꯛꯇꯃꯛ ꯃꯤꯌꯥꯝ ꯄꯨꯝꯅꯃꯛꯇ ꯌꯧꯕꯁꯦ꯫ ꯑꯗꯨꯅ ꯗꯥꯛꯇꯔ ꯁꯨꯔꯖꯤꯠ ꯍꯥꯏꯕ ꯅꯠꯇꯦ, ꯗꯥꯛꯇꯔ ꯁꯤꯡꯖꯃꯩ ꯊꯣꯉꯥꯝ ꯂꯩꯀꯥꯏꯒꯤꯗꯨꯗꯤ ꯗꯣꯛꯇꯔ ꯁꯆꯤꯟ ꯍꯥꯏꯕꯅꯤ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯊꯧꯔꯝ ꯑꯁꯤꯗ ꯁꯔꯨꯛ ꯌꯥꯕꯤꯅꯤꯡꯕꯁꯤꯡꯅ ꯍꯧꯖꯤꯛ ꯀꯣꯜ ꯍꯥꯡꯂꯤꯉꯩ ꯃꯇꯝꯁꯤꯗ ꯀꯣꯜ ꯇꯧꯕꯤꯕ ꯌꯥꯒꯅꯤ꯫ ꯃꯊꯪꯒꯤ ꯀꯣꯂꯔ ꯑꯃꯗ ꯈꯨꯗꯣꯡꯆꯥꯕ ꯄꯤꯖꯔꯤꯉꯩ ꯇꯥꯂꯛ ꯑꯁꯤꯗ꯫ ꯁꯣꯅꯤ ꯁꯣꯏꯕꯝ ꯊꯥꯒꯠꯆꯔꯤ, ꯇꯌꯥꯏ ꯇꯥꯕ ꯅꯨꯡꯉꯥꯏꯖꯩꯅ ꯇꯥꯛꯄꯤꯔꯛꯄ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯈꯣꯡꯅꯨꯡꯂꯣꯝꯗꯩꯅꯤ ꯕꯤꯅꯥ ꯁꯥꯔ꯫ ꯍꯥꯏꯕꯤꯌꯨ, ꯀꯔꯤ ꯍꯥꯏꯕꯤꯅꯤꯡ? ꯉꯔꯥꯡꯒꯤ ꯇꯌꯥꯏ ꯌꯥꯝ ꯅꯨꯡꯉꯥꯏ, ꯑꯁꯦꯡꯕꯒꯤ꯫ ꯑꯗꯨ ꯍꯥꯏꯖꯒꯦ ꯇꯧꯕꯅꯤ ꯁꯥꯔ꯫ ꯊꯥꯒꯠꯆꯔꯤ꯫ ꯍꯜꯂꯣ꯫ ꯍꯜꯂꯣ, ꯑꯩ ꯈꯣꯡꯁꯥꯡꯗꯒꯤ ꯏꯀ꯭ꯔꯥꯝ ꯆꯥꯎꯕꯅꯤ ꯁꯥꯔ꯫ ꯑꯩꯒꯤ ꯄꯨꯛꯅꯤꯡꯒꯤ ꯋꯥꯔꯣꯜꯗ ꯑꯩꯈꯣꯏꯒꯤ ꯌꯥꯏꯔꯤꯄꯣꯛ ꯃ꯭ꯌꯨꯅꯤꯁꯤꯄꯥꯜ ꯀꯥꯎꯟꯁꯤꯜꯒꯤ ꯊꯧ ꯄꯨꯕꯤꯔꯤꯕ, ꯏꯀꯥꯏ ꯈꯨꯝꯅꯖꯔꯤꯕ, ꯈꯨꯝꯅꯖꯔꯤꯕꯤ ꯄꯨꯝꯅꯃꯛꯄꯨ ꯑꯩꯍꯥꯛꯀꯤ ꯁꯥꯏꯠꯇꯒꯤ ꯉꯝꯈꯩ ꯂꯩꯇꯅ ꯑꯩꯍꯥꯛ ꯊꯥꯒꯠꯆꯕꯅꯤ꯫ ꯑꯗꯨꯕꯨ ꯑꯩ ꯀꯔꯤꯒꯨꯝꯕ ꯋꯥꯐꯝ ꯑꯃꯈꯛꯇꯪꯗꯤ ꯍꯥꯏꯖꯅꯤꯡꯉꯤ꯫ ꯑꯩꯈꯣꯏꯒꯤ ꯌꯥꯏꯔꯤꯄꯣꯛ ꯕꯖꯥꯔꯁꯤ ꯃꯤ ꯌꯥꯝꯅ ꯇꯤꯟꯕ ꯑꯗꯨꯒꯨꯝꯕ ꯕꯖꯥꯔ ꯑꯃ ꯍꯥꯏꯕꯗꯨ ꯑꯣꯏꯔꯦ꯫ ꯑꯟꯗ꯭ꯔꯣ ꯀꯦꯟꯗ꯭ꯔ, ꯋꯥꯡꯈꯦꯝ ꯀꯦꯟꯗ꯭ꯔ, ꯍꯩꯔꯣꯛ ꯀꯦꯟꯗ꯭ꯔ, ꯑꯗꯨꯗꯒꯤ ꯆꯤꯡꯒꯤ ꯑꯔꯥꯞ ꯑꯔꯥꯞꯄꯗꯒꯤ ꯃꯤ ꯌꯥꯝꯅ ꯇꯤꯟꯕ ꯑꯗꯨꯒꯨꯝꯕ ꯕꯖꯥꯔ ꯑꯃ ꯑꯣꯏꯔꯦ꯫ ꯃꯔꯝ ꯑꯗꯨꯅ ꯁꯤꯟꯕꯤꯔꯤꯕ ꯏꯀꯥꯏ ꯈꯨꯝꯅꯖꯔꯤꯕ ꯈꯨꯝꯅꯖꯔꯤꯕꯤꯁꯤꯡꯅ ꯑꯩꯈꯣꯏꯒꯤ ꯒꯥꯔꯤꯒꯤ ꯑꯩꯈꯣꯏꯒꯤ ꯇꯦꯛꯁ ꯂꯧꯔꯒ ꯒꯥꯔꯤ ꯊꯝꯐꯝ ꯑꯃꯇꯪꯗ ꯁꯤꯟꯕꯤꯔꯒꯗꯤ ꯑꯣꯀꯦ꯫ ꯑꯃꯨꯛꯀ ꯍꯦꯟꯅ ꯅꯨꯡꯉꯥꯏꯖꯒꯅꯤ ꯍꯥꯏꯕ ꯋꯥꯐꯝ ꯑꯁꯤ ꯑꯩ ꯁꯤꯟꯖꯔꯤꯕ ꯏꯆꯤꯜ ꯏꯅꯥꯎꯁꯤꯡꯒꯤ ꯃꯐꯝꯗ ꯗꯥꯏꯃꯟ ꯔꯦꯗꯤꯑꯣꯒꯤ ꯊ꯭ꯔꯨꯗ ꯑꯩꯍꯥꯛ ꯁꯤꯃꯇꯪꯒ ꯅꯤꯡꯁꯤꯡꯖꯕꯅꯤ꯫ ꯃꯔꯝꯗꯤ ꯅꯨꯄꯤ ꯑꯉꯥꯡꯁꯤꯡꯅ ꯒꯥꯔꯤ ꯍꯦꯛ ꯄꯨꯔ ꯆꯠꯈ꯭ꯔꯒ ꯊꯝꯐꯝꯗꯨ ꯃꯐꯝ ꯆꯥꯗꯕꯅꯤꯅ ꯃꯥꯡꯈꯤꯒꯗ꯭ꯔꯥ ꯈꯣꯠꯈꯤꯒꯗ꯭ꯔꯥ ꯍꯥꯏꯕꯒꯤ ꯌꯥꯝꯅ ꯃꯤꯄꯥꯏꯕ ꯂꯩꯖꯕ꯫ ꯁꯤꯃꯇꯪ ꯊꯧ ꯄꯨꯕꯤꯔꯤꯕ ꯄꯨꯕꯤꯔꯤꯕꯁꯤꯡ ꯑꯃꯇꯪꯒ ꯁꯤꯟꯕꯤꯔꯒꯗꯤ ꯌꯥꯝꯅ ꯅꯨꯡꯉꯥꯏꯖꯒꯅꯤ ꯍꯥꯏꯕ ꯋꯥꯐꯝꯁꯤ ꯐꯣꯡꯗꯣꯛꯆꯕꯅꯤ, ꯁꯥꯔ꯫ ꯊꯥꯒꯠꯆꯔꯤ ꯑꯣꯖꯥ꯫ ꯊꯧꯔꯝ ꯁꯔꯨꯛ ꯌꯥꯕꯤꯕ, ꯑꯗꯣꯝꯒꯤ ꯄꯨꯛꯅꯤꯡꯒꯤ ꯋꯥꯔꯣꯜ ꯊꯝꯕꯤꯕ꯫ ꯃꯔꯤ ꯂꯩꯅꯕꯁꯤꯡꯅ ꯇꯥꯕꯤꯕ ꯑꯣꯏꯁꯅꯨ, ꯀꯔꯤ ꯇꯧꯔꯛꯄ ꯍꯥꯏꯕꯗꯨ ꯌꯦꯡꯃꯤꯟꯅꯕ ꯇꯥꯔꯦ꯫ ꯃꯊꯪꯒꯤ ꯀꯣꯂꯔ ꯑꯃꯗ ꯈꯨꯗꯣꯡꯆꯥꯕ ꯄꯤꯖꯔꯤ꯫ ꯉꯁꯤꯒꯤ ꯊꯧꯔꯝꯁꯤꯒꯤ ꯃꯈꯥ ꯇꯥꯖꯔꯛꯄꯗ ꯀꯅꯥꯅ ꯀꯔꯤ ꯍꯥꯏꯔꯦ ꯍꯥꯏꯕ ꯇꯣꯉꯥꯟ ꯇꯣꯉꯥꯟꯕ ꯃꯐꯝ ꯀꯌꯥꯗꯒꯤ ꯄꯨꯛꯅꯤꯡꯒꯤ ꯋꯥꯔꯣꯜ ꯊꯝꯕꯤꯅꯅꯕ ꯑꯗꯨꯒꯨꯝꯕ ꯊꯧꯔꯝꯅꯤ, ꯃꯤꯌꯥꯝꯒꯤ ꯄꯨꯛꯅꯤꯡꯒꯤ ꯋꯥꯔꯣꯜ꯫ ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯁꯤ꯫ ꯁꯥꯔ, ꯑꯩ ꯈꯨꯔꯥꯏꯗꯒꯤ ꯔꯥꯖꯦꯁ ꯈꯨꯔꯥꯏꯖꯝꯅꯤ, ꯁꯥꯔ꯫ ꯇꯔꯥꯝꯅ ꯑꯣꯛꯆꯔꯤ, ꯍꯥꯏꯕꯤꯌꯨ ꯑꯣꯖꯥ, ꯀꯔꯤ ꯍꯥꯏꯕꯤꯅꯤꯡꯉꯤ? ꯁꯥꯔ, ꯅꯍꯥꯟꯃꯨꯛꯀꯤ ꯑꯩꯈꯣꯏꯒꯤ ꯋꯥꯡꯈꯩ ꯀꯦꯟꯗ꯭ꯔ ꯃꯅꯨꯡꯒꯤ ꯂꯩꯔꯛꯇ ꯀꯣꯏꯂꯥꯁ ꯊꯥꯕꯤꯔꯛꯄ ꯑꯗꯨꯝ ꯍꯧꯖꯤꯛ ꯐꯥꯎꯕꯗ꯫ ꯑꯗꯨ ꯍꯥꯏꯖꯒꯦ꯫ ꯑꯗꯨꯒ ꯁꯥꯔ, ꯈ꯭ꯔꯤꯁꯃꯥꯁ ꯃꯌꯥ ꯂꯥꯛꯄꯁꯤꯗ ꯁꯥꯔ, ꯑꯩꯈꯣꯏ ꯖꯨꯟꯅꯩꯅ ꯏꯝꯐꯥꯜꯗꯒ ꯂꯥꯛꯑꯒ ꯈꯥꯃꯦꯟ ꯎꯅꯕꯤꯅ ꯁꯥꯔ, ꯃꯥꯔꯀꯦꯇꯤꯡꯒ ꯇꯧꯕ ꯂꯥꯛꯑꯒ ꯁꯥꯔ꯫ ꯍꯜꯂꯣ꯫ ꯑꯔꯣꯏꯕꯒꯤ ꯋꯥꯐꯝꯁꯤ ꯇꯥꯕ ꯃꯌꯦꯛ ꯁꯦꯡꯖꯗ꯭ꯔꯦ ꯑꯣꯖꯥ, ꯑꯝꯇꯪ ꯍꯥꯏꯕꯤꯌꯨ꯫ ꯑꯩꯈꯣꯏ ꯈ꯭ꯔꯤꯁꯃꯥꯁ ꯃꯌꯥ ꯌꯧꯁꯤꯜꯂꯛꯄꯁꯤꯗ ꯁꯥꯔ, ꯑꯩꯈꯣꯏꯒꯤ ꯒꯥꯡꯃꯩꯒꯤ ꯃꯥꯒꯤ ꯃꯥꯒꯤ ꯁꯥꯏ ꯖꯨꯅꯔꯩꯗꯨꯅꯒ ꯏꯝꯐꯥꯜꯗꯒ ꯑꯃꯨꯛꯇ ꯂꯥꯛꯑꯒ ꯄꯣꯠ ꯆꯩꯒ ꯂꯩꯔ ꯂꯥꯛꯄ ꯇꯥꯏꯃꯤꯡ ꯑꯣꯏꯔꯗꯤ ꯁꯥꯔꯁꯨ꯫ ꯊꯥꯒꯠꯆꯔꯤ, ꯊꯥꯒꯠꯆꯔꯤ꯫ Thank you, thank you, thank you, sir. ꯐꯔꯦ ꯁꯥꯔ, ꯌꯥꯝ ꯅꯨꯡꯉꯥꯏꯖꯔꯦ ꯁꯥꯔ꯫ Thank you, thank you so much. ꯇꯌꯥꯏꯒꯤ ꯋꯥꯔꯤꯗ ꯍꯥꯏꯕꯤꯔꯝꯕ ꯍꯥꯏꯇꯥꯔꯦ, ꯑꯇꯣꯞꯄ ꯋꯥꯈꯜ ꯑꯃ ꯈꯜꯂꯨꯔꯦ꯫ Thank you, thank you so much. ꯃꯊꯪꯒꯤ ꯀꯣꯂꯔ ꯑꯃꯗ ꯈꯨꯗꯣꯡꯆꯥꯕ ꯑꯃꯨꯛ ꯄꯤꯖꯔꯤ꯫ ꯍꯜꯂꯣ꯫ ꯍꯜꯂꯣ, ꯑꯩ ꯁꯨꯝ ꯃꯈꯥ ꯇꯥꯖꯔꯤ, ꯖꯦꯅꯤꯇꯥ꯫ ꯑꯩ ꯀꯩꯅꯣꯝꯇ ꯄꯨꯛꯅꯤꯡꯒꯤ ꯋꯥꯔꯣꯜ ꯑꯝꯇ ꯐꯣꯡꯗꯣꯛꯆꯒꯦ꯫ ꯑꯩꯈꯣꯏ ꯍꯥꯏꯕꯤꯌꯨ꯫ ꯑꯟꯗ꯭ꯔꯣ ꯀꯦꯟꯗ꯭ꯔꯒꯤ ꯉꯔꯥꯡꯁꯦ ꯑꯩꯁꯦ ꯃꯤꯇꯤꯡ ꯑꯃ ꯌꯥꯎꯖꯔꯨꯏꯕ꯫ ꯑꯗ ꯃꯤꯇꯤꯡꯗꯨ ꯃꯤ ꯑꯁꯨꯛꯀꯤ ꯃꯇꯤꯛ ꯌꯥꯝꯃꯦ꯫ ꯑꯩꯅ ꯍꯪꯉꯦꯕ ꯃꯣꯏ ꯁꯦꯀꯨꯔꯤꯇꯤꯗꯨꯗ, ꯂꯝꯕꯤꯗ ꯆꯠꯄꯗꯤ ꯃꯥꯛꯁ ꯎꯞꯇꯕꯁꯦ ꯐꯥꯏ, ꯑꯗꯨꯒ ꯀꯔꯤ ꯃꯔꯝꯒꯤ ꯑꯁꯨꯛ ꯆꯥꯎꯕ ꯃꯤꯇꯤꯡ ꯑꯃ ꯇꯧꯔꯒ ꯒꯦꯠꯁꯤꯗ ꯀꯔꯤꯒꯤ ꯃꯥꯛꯁ ꯊꯝꯗ꯭ꯔꯤꯅꯣ ꯍꯪꯕꯅꯦꯕ꯫ ꯑꯗꯣ ꯑꯆꯧꯕ ꯃꯤꯇꯤꯡꯅꯤ ꯍꯥꯏꯔꯛꯑꯦꯕ꯫ ꯍꯣꯏ, ꯑꯆꯧꯕ ꯃꯤꯇꯤꯡ ꯑꯣꯏꯔꯗꯤ ꯃꯥꯛꯁ ꯊꯝꯕ ꯌꯥꯗ꯭ꯔꯕ ꯁꯤꯅꯦꯕ ꯑꯩꯅ ꯍꯥꯏꯅꯤꯡꯉꯤ꯫ ꯃꯌꯥꯝꯗꯨꯃꯛꯇ ꯀꯣꯔꯣꯅꯥ ꯄꯣꯛꯄ ꯑꯃꯅꯤꯗꯪ ꯌꯥꯎꯔꯝꯗꯤ ꯄꯨꯝꯅꯃꯛꯇ ꯂꯣꯏ ꯁꯤꯔꯣꯏꯗ꯭ꯔꯕ? ꯑꯗꯨꯗꯣ ꯌꯥꯝ ꯇꯧꯍꯟꯅꯤꯡꯗꯕ ꯍꯥꯏꯇꯥꯔꯦ꯫ ꯃꯤ ꯇꯤꯟꯒꯅꯤ, ꯃꯤ ꯇꯤꯟꯕ ꯌꯥꯗꯦ, ꯃꯤ ꯇꯤꯟꯕ ꯌꯥꯗꯦ ꯍꯥꯏꯔꯦ, ꯑꯗꯨꯒꯨꯝꯕ ꯃꯤꯇꯤꯡꯗꯗꯤ ꯃꯤ ꯇꯤꯜꯍꯜꯂꯦ, ꯑꯗꯨꯒ ꯃꯥꯛꯁ ꯐꯥꯎ ꯊꯝꯃꯝꯗꯦꯕ꯫ ꯑꯗꯨꯗ ꯁꯨꯝ ꯑꯩꯅ ꯅꯨꯡꯉꯥꯏꯖꯗꯕ, ꯏꯁꯥꯕꯨꯗꯤ ꯃꯥꯛꯁ ꯎꯞꯄ ꯆꯠꯆꯩꯀꯣ, ꯌꯨꯝꯗꯩ ꯄꯨꯖꯔꯒ, ꯑꯗꯣ ꯌꯥꯝ ꯂꯥꯛꯏꯕ ꯃꯌꯥꯝꯗꯨꯗꯤ ꯃꯥꯛꯁ ꯑꯝꯇ ꯎꯞꯇꯦ, ꯁꯣꯁꯤꯌꯦꯜ ꯗꯤꯁꯇꯦꯟꯁ ꯑꯝꯇ ꯉꯥꯛꯇꯦ꯫ ꯕꯣꯠꯇꯗꯤ ꯁꯣꯁꯤꯌꯦꯜ ꯗꯤꯁꯇꯦꯟꯁ ꯂꯩꯇꯦ, ꯃꯥꯛꯁ ꯎꯞꯇꯦ꯫ ꯑꯗꯨꯗꯤ ꯈꯤꯇꯪ ꯌꯥꯖꯅꯤꯡꯗꯦ, ꯑꯩꯅ ꯍꯥꯏꯖꯅꯤꯡꯕ ꯑꯁꯤꯁꯦ꯫ Thank you. ꯊꯥꯒꯠꯆꯔꯤ, ꯖꯦꯅꯤꯇꯥ꯫ ꯃꯥꯛꯁ ꯎꯞꯍꯟꯅꯤꯡꯕꯒꯤ ꯋꯥꯐꯝ ꯊꯝꯕꯤꯔꯛꯄꯅꯤ꯫ ꯏꯁꯥ ꯏꯁꯥꯅ ꯒ꯭ꯌꯥꯟ ꯇꯥꯗ꯭ꯔꯒꯗꯤ ꯎꯄꯥꯏ ꯂꯩꯇꯦ꯫ ꯍꯧꯖꯤꯛꯀꯤ ꯃꯇꯝꯗ ꯃꯥꯛꯁꯇꯤ ꯌꯥꯝ ꯎꯞꯅꯗ꯭ꯔꯦ꯫ ꯉꯔꯥꯡ ꯑꯩ ꯏꯁꯩ ꯑꯗꯨꯝ ꯉꯔꯥꯡꯁꯨ ꯆꯠꯆꯔꯨꯕꯗ ꯍꯥꯏꯇꯥꯔꯦ, ꯏꯁꯩ ꯌꯦꯡꯕ ꯂꯥꯛꯏꯗꯣ ꯃꯥꯛꯁ ꯎꯞꯄ ꯀꯥ ꯍꯦꯟꯅ ꯑꯗꯨꯝ ꯌꯥꯎꯗ꯭ꯔꯦ꯫ ꯑꯃ ꯑꯣꯏꯔꯦ, ꯑꯃ ꯑꯣꯏꯔꯦ꯫ ꯑꯗꯨꯒ ꯁꯝꯊꯤꯡ, ꯀꯔꯤꯒꯨꯝꯕ ꯈꯔꯗꯤ ꯑꯑꯣꯟꯕ, ꯏꯐꯦꯛ ꯈꯔ ꯚꯣꯠꯁꯦ ꯂꯣꯏꯔ ꯂꯥꯛꯀꯗ꯭ꯔꯥ ꯍꯥꯏꯕꯁꯤꯅꯤ꯫ ꯁꯣ, ꯁꯔꯀꯥꯔ ꯈꯛꯀꯤ ꯋꯥ ꯅꯠꯇꯅ ꯑꯩꯈꯣꯏ ꯏꯁꯥ ꯏꯁꯥꯅꯁꯨ ꯃꯗꯨꯒꯤ ꯇꯧꯐꯝ ꯊꯣꯛꯄꯅꯤ ꯍꯥꯏꯇꯥꯔꯦ꯫ ꯑꯩꯈꯣꯏꯅ ꯁꯔꯀꯥꯔꯗ ꯇꯥꯏꯅꯕ, ꯁꯤꯜꯂꯤ ꯂꯥꯡꯉꯤꯕꯗꯨꯗ ꯅꯠꯇꯕꯗ, ꯏꯁꯥ ꯏꯁꯥꯅ ꯂꯣꯏꯅ ꯒ꯭ꯌꯥꯟ ꯇꯥꯔ ꯂꯣꯏ ꯎꯞꯅꯔꯒꯗꯤ ꯃꯤꯅ ꯀꯔꯤ ꯇꯥꯛꯅꯔꯨꯅꯤꯀꯣ? ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯍꯜꯂꯣ ꯁꯥꯔ꯫ ꯑꯩ ꯁꯤꯡꯖꯃꯩ ꯊꯣꯉꯥꯝ ꯂꯩꯀꯥꯏꯗꯒꯤ ꯁꯣꯏꯕꯝ ꯔꯦꯕꯤꯀꯥ꯫ ꯇꯔꯥꯝꯅ ꯑꯣꯛꯆꯔꯤ, ꯍꯥꯏꯕꯤꯌꯨ꯫ ꯁꯨꯖꯤ, ꯀꯩꯅꯣꯝꯃ ꯑꯩꯈꯣꯏꯒꯤ ꯀꯣꯂꯔ ꯑꯃꯅ ꯍꯥꯏꯕꯤꯈꯤꯕ ꯁꯤꯡꯖꯃꯩ ꯊꯣꯉꯥꯝ ꯂꯩꯀꯥꯏꯗꯒꯤ ꯗꯣꯛꯇꯔ ꯁꯨꯁꯤꯜ ꯀꯧꯕ꯫ ꯁꯨꯁꯤꯜ ꯀꯧꯋꯦ, ꯑꯩ ꯁꯤꯡꯖꯃꯩ ꯊꯣꯉꯥꯝ ꯂꯩꯀꯥꯏꯗꯩ꯫ ꯑꯩꯈꯣꯏ ꯂꯩꯔꯛ ꯑꯗꯨꯝ ꯊꯪꯅꯩ꯫ ꯍꯣꯏ꯫ ꯑꯗꯣ ꯀꯣꯔꯣꯅꯥ ꯃꯥ ꯀꯩꯅꯣ ꯇꯧꯈ꯭ꯔꯦ, ꯌꯦꯡꯕ ꯍꯧꯈ꯭ꯔꯦ꯫ ꯌꯦꯡꯕ ꯍꯧꯈ꯭ꯔꯦ, ꯑꯗꯨꯒ ꯍꯥꯏꯖꯒꯦ ꯇꯧꯕ, ꯁꯥꯔ꯫ ꯑꯣꯀꯦ꯫ ꯑꯗꯒꯤ ꯍꯧꯖꯤꯛ ꯑꯩꯈꯣꯏꯒꯤ ꯁꯥꯔꯒꯤ ꯏꯟꯁꯄꯦꯛꯇꯔ ꯇꯌꯥꯏ, ꯏꯟꯁꯄꯦꯛꯇꯔ ꯇꯌꯥꯏꯁꯦ ꯑꯩꯈꯣꯏꯒꯤ ꯗ꯭ꯔꯃꯥꯅꯤ, ꯂꯤꯂꯥꯅꯤꯅ ꯇꯥꯕꯤꯕ ꯅꯠꯇꯕ, ꯑꯩꯈꯣꯏꯒꯤ ꯃꯗꯨ ꯃꯅꯨꯡꯗ ꯌꯥꯎꯔꯤꯕ ꯑꯩꯈꯣꯏꯒꯤ ꯀꯥꯟꯅꯕ ꯂꯧꯁꯤꯟꯕ ꯌꯥꯕ ꯃꯌꯥꯝꯗꯨ, ꯁꯥꯔ, ꯑꯗꯨ ꯂꯧꯁꯤꯜꯂꯒ ꯌꯥꯝꯅ ꯃꯨꯟꯅ ꯒ꯭ꯌꯥꯟ ꯇꯥꯅ ꯇꯥꯕꯤꯕ꯫ ꯑꯗꯨꯒ ꯁꯥꯔꯒꯤ ꯃꯁꯤꯒꯤ ꯃꯅꯨꯡꯗ ꯌꯥꯎꯔꯤꯕ ꯃꯌꯥꯝꯁꯦ ꯑꯗꯨꯛꯀꯤ ꯃꯇꯤꯛ ꯀꯥꯟꯅꯕ꯫ ꯑꯗꯨꯅ ꯁꯨꯃꯥꯏꯅ ꯑꯩꯅ ꯂꯧꯁꯤꯟꯖꯍꯟꯅꯤꯡꯕ ꯍꯥꯏꯇꯥꯔꯦ ꯃꯌꯥꯝꯗ꯫ ꯍꯣꯏ, ꯍꯣꯏ꯫ ꯍꯣꯏ, ꯑꯗꯣ ꯁꯥꯔ, ꯉꯁꯤꯒꯤꯗꯤ ꯁꯤꯅ ꯁꯨꯝ ꯀꯩꯅꯣ ꯇꯧꯁꯟꯖꯔꯒꯦ, ꯂꯣꯏꯁꯤꯟꯖꯔꯒꯦ, ꯁꯥꯔ꯫ Thank you so much. ꯃꯗꯨꯃꯛꯅꯤ inspector ꯇꯌꯥꯏꯗ ꯑꯩꯈꯣꯏꯅ ꯄꯤꯔꯤꯁꯤ ꯗ꯭ꯔꯃꯥꯗꯨꯈꯛ ꯅꯠꯇꯦ, ꯃꯅꯨꯡꯗꯨꯗ ꯃꯦꯁꯦꯖ ꯃꯌꯥꯝ, ꯅꯨꯡꯁꯤꯅꯕ ꯏꯃꯨꯡ ꯃꯅꯨꯡꯗ ꯃꯃꯥ ꯃꯆꯥ ꯅꯨꯡꯁꯤꯅꯕ, ꯅꯨꯡꯁꯤꯅꯗꯕ, ꯅꯨꯡꯁꯤꯅꯕ ꯌꯥꯕ ꯃꯑꯣꯡ, ꯑꯗꯨꯒ ꯑꯩꯈꯣꯏꯁꯦ ꯅꯨꯡꯁꯤꯅꯗꯅ ꯌꯦꯡꯊꯤꯅꯔꯒ ꯂꯩꯕꯩ ꯋꯥꯅꯤ, ꯅꯨꯡꯁꯤꯅꯔꯀꯥꯟꯗ ꯑꯩꯈꯣꯏꯁꯦ ꯀꯌꯥꯃꯨꯛ ꯌꯥꯝ ꯅꯨꯡꯁꯤꯅꯕ ꯌꯥꯕꯒꯦ ꯍꯥꯏꯕꯗꯣ, ꯃꯗꯨꯒꯤ ꯃꯇꯥꯡꯗꯨꯅꯤ꯫ ꯑꯗꯨꯅ ꯉꯁꯤꯒꯤ ꯋꯥꯔꯣꯏꯁꯤꯟ ꯍꯥꯏꯇꯥꯔꯦ, ꯅꯍꯥꯟ ꯃꯈꯩ ꯆꯠꯊꯔꯛꯂꯤꯕ ꯄ꯭ꯔꯦꯃꯥꯕꯇꯤꯒꯤ ꯐꯦꯃꯤꯂꯤꯒꯤ, ꯑꯗꯨꯒ ꯁꯅꯥꯍꯟꯕꯤꯒꯤ ꯏꯃꯨꯡ, ꯑꯗꯨꯒ ꯃꯕꯨꯡ ꯖꯨꯒꯤꯟ ꯋꯥꯖꯕ, ꯀꯔꯤ ꯑꯣꯏꯈꯤꯕꯒꯦ, ꯀꯔꯤ ꯇꯧꯈꯤꯕꯒꯦ ꯍꯥꯏꯕꯒꯤ ꯋꯥꯔꯣꯏꯁꯤꯟ ꯑꯃꯈꯛ ꯉꯁꯤ ꯁꯣꯏꯗꯅ ꯑꯗꯣꯝꯅ ꯇꯥꯕ ꯐꯪꯕꯤꯒꯅꯤ꯫ ꯁꯣ, ꯑꯗꯣꯝꯅ ꯈꯜꯂꯝꯕꯒ ꯀꯔꯤ ꯂꯥꯛꯄꯒꯦ, ꯀꯔꯤ ꯇꯧꯕꯒꯦ, ꯑꯗꯣꯝꯒꯤ ꯃꯤꯠꯂꯨꯗꯒꯤ ꯄꯤꯔꯥꯡ ꯁꯤꯟꯊꯗꯕ ꯉꯝꯕ꯭ꯔꯥ ꯍꯥꯏꯕꯗꯣ ꯉꯁꯤꯒꯤ ꯇꯥꯡꯀꯛꯇꯨꯅ ꯁꯣꯏꯗꯅ ꯑꯗꯣꯝ ꯄꯨꯝꯅꯃꯛ, ꯃꯌꯥꯝ ꯄꯨꯝꯅꯃꯛꯀꯤ ꯄꯨꯛꯅꯤꯡ ꯆꯤꯡꯁꯤꯟꯖꯔꯤ ꯍꯥꯏꯇꯥꯔꯦ꯫ ꯌꯥꯝꯅ ꯐꯖꯍꯟꯕꯒꯤ ꯃꯑꯣꯡꯅꯤ ꯍꯥꯏꯇꯥꯔꯦꯅꯦ꯫ ꯍꯣꯔꯦꯟ ꯇꯥꯕꯤꯔꯒ ꯀꯞꯇ꯭ꯔꯗꯤ ꯈꯪꯗ꯭ꯔꯦ꯫ ꯑꯦꯅꯤꯋꯦ, ꯑꯅꯧꯕ ꯀꯦꯁ ꯑꯃꯁꯨꯅꯤ, ꯑꯗꯨꯁꯨ ꯐꯦꯃꯤꯂꯤꯒꯤ ꯑꯗꯨꯝ ꯄ꯭ꯂꯦ ꯑꯃꯅꯤ꯫ ꯑꯗꯨꯅ, thank you so much. Hello, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯑꯩ ꯍꯧꯖꯤꯛꯀꯤ ꯑꯊꯣꯛꯄꯝꯒꯤꯗꯨꯅꯦꯕꯀꯣ꯫ ꯅꯨꯄꯤ ꯑꯃꯅ ꯍꯧꯖꯤꯛ ꯃꯥ ꯌꯦꯡꯕ ꯍꯧꯔꯦ ꯂꯩ ꯍꯥꯏꯗꯨ, ꯑꯃꯅ ꯃꯄꯥꯟ ꯆꯠꯈꯤ ꯍꯥꯏ, ꯑꯗꯩ ꯑꯃꯅ ꯂꯩ ꯍꯥꯏ, ꯑꯗꯨ ꯇꯁꯦꯡꯅ ꯂꯩꯕ꯭ꯔꯥ ꯑꯝꯇ ꯈꯪꯕꯤꯌꯨ ꯍꯥꯏꯌꯨꯕ ꯑꯝꯇ꯫ ꯑꯩ ꯍꯌꯦꯡ ꯆꯠꯀꯦ ꯇꯧꯕꯅꯦ, ꯑꯗꯨꯅꯅꯦ꯫ ꯑꯣ, ꯊꯥꯒꯠꯆꯔꯤ, ꯊꯥꯒꯠꯆꯔꯤ꯫ ꯑꯃꯅ ꯆꯠꯈꯤ ꯍꯥꯏ, ꯑꯃꯅ ꯌꯦꯡꯕ ꯍꯧꯔꯦ ꯍꯥꯏ ꯍꯥꯏꯕꯗꯨꯒꯤ ꯉꯥꯎꯕ ꯍꯥꯏꯇꯥꯔꯦ꯫ ꯑꯩꯅ ꯍꯧꯖꯤꯛꯇꯤ ꯄꯥꯎ ꯐꯥꯎꯅꯕꯗꯤ ꯌꯥꯔꯔꯣꯏ, ꯑꯗꯨꯕꯨ ꯑꯃꯨꯛ ꯍꯥꯏꯕꯤꯔꯛꯄ ꯑꯣꯏꯔꯁꯨ, ꯃꯄꯥꯟꯗ ꯆꯠꯈꯤ ꯍꯥꯏꯔꯒꯗꯤ, ꯃꯈꯣꯏꯒꯤ ꯅꯝꯕꯔꯒꯨꯝꯕ ꯂꯩꯔꯒꯅ ꯅꯝꯕꯔꯒꯨꯝꯕ ꯍꯥꯏꯇꯥꯔꯦꯅꯦꯀꯣ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯇꯥꯖꯔꯤ, ꯃꯤꯡꯒ ꯂꯩꯐꯝ ꯍꯥꯏꯕꯤꯌꯨ꯫ ꯈꯥꯉꯕꯣꯛꯇꯒꯤ ꯕꯥꯁꯤ꯫ ꯇꯥꯛꯄꯤꯁꯤ ꯑꯣꯖꯥ, ꯀꯔꯤ ꯍꯥꯏꯕꯤꯅꯤꯡꯉꯤ? ꯑꯩꯈꯣꯏꯒꯤ ꯃꯤꯁꯦ ꯅꯨꯡꯉꯥꯏꯇꯕ ꯍꯧꯔꯦ ꯍꯧꯖꯤꯛ꯫ ꯍꯥꯟꯅ ꯂꯧꯕꯤꯕ ꯄꯩꯁꯥ, ꯃꯩꯒꯤ ꯄꯩꯁꯥꯅ ꯌꯥꯝ ꯂꯧꯕꯤꯕꯗꯣ꯫ ꯑꯗꯣ ꯀꯩꯅꯣ, ꯃꯩ ꯅꯨꯡꯉꯥꯏꯇꯕ ꯍꯧꯔꯦ꯫ ꯃꯩ ꯅꯨꯡꯉꯥꯏꯇꯕ ꯍꯧꯔꯦꯕ? ꯃꯩ ꯅꯨꯡꯉꯥꯏꯇꯕ ꯂꯥꯛꯄ ꯍꯧꯔꯦ꯫ ꯍꯣꯏ, ꯑꯩꯈꯣꯏ ꯍꯥꯏꯖꯩꯅ ꯄꯩꯁꯥ ꯇꯣꯟꯗꯕ ꯃꯤꯁꯤꯡꯗꯤ ꯑꯗꯨꯝ ꯃꯩꯁꯤ ꯊꯥꯕꯤꯌꯣ꯫ ꯊꯥꯗ꯭ꯔꯒꯁꯨ꯫ ꯑꯗꯣ ꯍꯣꯏ꯫ ꯑꯩꯈꯣꯏꯗꯤ ꯄꯩꯁꯥꯁꯨ ꯇꯣꯟꯗꯦ꯫ ꯑꯗꯣ ꯃꯩ ꯃꯥꯡꯉꯤꯁꯤ ꯀꯃꯥꯏꯅ ꯇꯧꯅ ꯃꯥꯡꯉꯤꯅꯣ? ꯍꯦꯛ ꯐꯖꯅ ꯇꯧꯍꯟꯅꯤꯡꯉꯤ ꯀꯩꯅꯣ꯫ ꯄꯣꯠꯁꯤ ꯂꯧꯔ ꯃꯤꯗꯤ ꯄꯪꯌꯥꯎꯗꯤ ꯌꯥꯎꯔꯝꯗꯦ꯫ ꯀꯗꯥꯏꯗ ꯁꯣꯏꯔꯤꯕꯅꯣ? ꯑꯝꯇꯪ ꯐꯖꯅ ꯆꯦꯛ ꯇꯧꯕꯤꯔꯒ, ꯊꯥꯒꯠꯆꯔꯤ꯫ ꯃꯩ, ꯍꯣꯏ꯫ ꯊꯥꯕꯤꯌꯣ꯫ ꯊꯥꯒꯠꯆꯔꯤ, ꯊꯥꯒꯠꯆꯔꯤ꯫ ꯑꯩꯈꯣꯏ ꯁꯤꯗꯁꯨ ꯃꯩ ꯀꯛꯄ ꯈꯔ ꯍꯧꯔꯦ꯫ ꯃꯩ ꯄꯤꯗꯕ ꯏꯃꯨꯡꯗꯤ, ꯃꯩꯒꯤ ꯄꯩꯁꯥ ꯁꯤꯡꯗꯕ ꯏꯃꯨꯡꯗꯤ ꯀꯛꯑꯦ꯫ ꯄꯩꯁꯥ ꯇꯣꯟꯗꯕ ꯏꯃꯨꯡꯗꯤ ꯀꯔꯤꯝ ꯇꯧꯗꯦ, ꯑꯗꯨꯝ ꯊꯥꯏ꯫ ꯑꯗꯨꯕꯨ ꯃꯩꯗꯤ ꯀꯔꯤꯒꯨꯝꯕ ꯀꯥꯟꯗ ꯌꯥꯗꯕꯒꯤ ꯈꯣꯠꯇꯕꯒꯤ, ꯂꯥꯏꯟ ꯌꯥꯗꯕ ꯈꯣꯠꯇꯕꯒꯤ ꯃꯨꯠꯄꯁꯨ ꯁꯝꯇꯥꯏꯝꯁ ꯑꯗꯨꯝ ꯌꯥꯎꯕꯅꯤ꯫ ꯔꯣꯃꯥꯁꯤꯅꯤ ꯆꯅꯨ ꯑꯊꯣꯛꯄꯝꯅ ꯍꯥꯏꯕꯤꯔꯛꯄꯗ, ꯗꯣꯛꯇꯔ ꯁꯣꯁꯤꯜ ꯍꯧꯖꯤꯛ ꯌꯦꯡꯂꯕꯅꯤ ꯍꯥꯏ꯫ ꯑꯗꯨꯅ ꯇꯥꯕꯤꯔꯒꯗꯤ ꯍꯧꯖꯤꯛ ꯑꯊꯣꯛꯄꯝꯗꯩ ꯇꯧꯕꯤꯔꯛꯄꯗꯣ ꯑꯗꯨꯝ ꯆꯠꯄ ꯌꯥꯗꯧ ꯃꯥꯜꯂꯦ꯫ ꯑꯦꯅꯤꯋꯦ, ꯑꯃ ꯑꯣꯏꯔꯦ, ꯑꯃ ꯑꯣꯏꯔꯦ, ꯍꯧꯖꯤꯛ ꯌꯦꯡꯕ ꯌꯥꯔꯕꯅꯤꯅ ꯆꯠꯂꯨꯕ ꯃꯤꯅ ꯍꯥꯏꯕꯤꯔꯛꯑꯦ꯫ ꯌꯦꯡꯃꯤꯟꯅꯁꯤ ꯀꯔꯤ ꯂꯩꯕꯒꯦ ꯍꯥꯏꯕꯗꯣ꯫ ꯑꯗꯨꯒ ꯊꯥꯒꯠꯆꯔꯤ ꯃꯩꯒꯤ ꯃꯇꯥꯡꯗꯨꯃ꯫ ꯃꯩꯗꯤ ꯑꯩꯈꯣꯏꯅ ꯕꯤꯜ ꯊꯤꯗ꯭ꯔꯒꯗꯤ ꯃꯩꯒꯤꯗꯤ ꯅꯨꯡꯉꯥꯏꯔꯛꯑꯣꯏ꯫ ꯑꯗꯨꯕꯨ ꯄꯨꯝꯅꯃꯛꯁꯤ ꯄꯩꯁꯥ ꯇꯣꯟꯗ꯭ꯔꯕꯗꯤ ꯄꯨꯝꯅꯃꯛ ꯅꯨꯡꯉꯥꯏꯔꯛꯀꯅꯤ꯫ ꯑꯗꯨꯅ ꯑꯗꯣꯝꯅ ꯕꯤꯜ ꯐꯖꯅ ꯊꯤꯔꯒꯁꯨ ꯊꯤꯗꯕ ꯃꯌꯥꯝ ꯂꯩꯕꯅꯤꯅ, ꯀꯔꯤ ꯍꯥꯏꯇꯥꯔꯦ, ꯏꯔꯣꯏꯕ ꯍꯩꯕꯒ ꯏꯔꯣꯏꯕ ꯍꯩꯇꯕꯒ ꯄꯨꯟꯅ ꯏꯔꯥꯛꯃꯤꯟꯅꯩ ꯍꯥꯏꯕꯗꯨꯅꯤ ꯊꯣꯛꯂꯤꯕ ꯊꯧꯗꯣꯛꯁꯤ꯫ ꯑꯄꯤꯕ ꯈꯔꯅ ꯄꯤꯕ, ꯄꯤꯗꯕꯗꯨꯅ ꯌꯥꯝꯕꯗꯒꯤ ꯑꯗꯨꯃꯛ ꯃꯇꯥꯡ ꯃꯔꯥꯡ ꯀꯥꯏꯅ ꯃꯇꯥꯡ ꯆꯥꯅ ꯃꯩ ꯄꯤꯕ ꯉꯝꯗꯕ ꯑꯣꯏꯔꯝꯕꯁꯨ ꯌꯥꯏ꯫ ꯑꯊꯨꯕ ꯃꯇꯝꯗ ꯃꯔꯤ ꯂꯩꯅꯕ ꯊꯧꯕꯥꯜ ꯗꯤꯁꯇ꯭ꯔꯤꯛꯀꯤ ꯑꯩꯈꯣꯏ ꯑꯁꯤꯗꯩꯗ ꯃꯔꯤ ꯂꯩꯅꯕ ꯑꯣꯐꯤꯁꯔ ꯑꯃꯒꯁꯨ ꯁꯤꯒꯨꯝꯕꯒꯤ ꯃꯩ ꯀꯛꯄ ꯈꯣꯠꯄꯁꯤꯒꯤ ꯃꯇꯥꯡꯗ ꯍꯥꯏꯇꯥꯔꯦ, ꯎꯅꯅꯕ ꯂꯥꯏꯚ ꯄ꯭ꯔꯣꯒ꯭ꯔꯥꯝ ꯑꯃ ꯇꯧꯅꯕꯁꯨ ꯈꯟꯅꯖꯔꯤ꯫ ꯀꯔꯤꯒꯨꯝꯕ ꯃꯇꯝ ꯍꯦꯛ ꯂꯩꯕꯒ ꯃꯤꯌꯥꯝꯅ ꯈꯪꯍꯟꯖꯔꯛꯀꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯑꯣ, ꯃꯤꯡꯒ ꯂꯩꯐꯝꯒ ꯍꯥꯏꯕꯤꯁꯤ, ꯑꯣꯖꯥ꯫ ꯑꯣꯖꯥ ꯖꯦꯝꯁ꯫ ꯇꯥꯛꯄꯤꯌꯨ, ꯍꯥꯏꯕꯤꯌꯨ꯫ ꯑꯩꯁꯦ ꯃꯥꯏꯕꯝ ꯆꯤꯡꯗꯒꯤꯅꯦ꯫ ꯔꯘꯨꯃꯅꯤ ꯃꯩꯇꯩ꯫ ꯇꯥꯛꯄꯤꯌꯨ꯫ ꯑꯩꯈꯣꯏꯒꯤ ꯃꯩꯇꯩꯁꯦ ꯇꯥꯕꯤꯕ꯭ꯔꯣ, ꯑꯣꯖꯥ? ꯇꯥꯛꯄꯤꯌꯨ, ꯇꯥꯛꯄꯤꯌꯨ꯫ ꯑꯗꯨꯝ ꯖꯔ ꯖꯔ ꯑꯗꯨꯝ ꯍꯥꯏꯕꯤꯔꯣ, ꯑꯣꯖꯥ꯫ ꯑꯩꯈꯣꯏꯒꯤ ꯃꯩꯇꯩꯁꯦ, ꯃꯩꯇꯩꯗ ꯑꯩꯈꯣꯏꯒꯤ ꯃꯤꯇꯩ ꯍꯥꯏꯕ ꯑꯃꯒ ꯃꯩꯇꯩ ꯍꯥꯏꯕ ꯑꯃꯒ ꯑꯅꯤ ꯊꯣꯛꯏꯁꯦ꯫ ꯑꯣꯖꯥ, ꯀꯩꯗꯧꯔꯦ? ꯆꯞ ꯂꯦꯞ ꯂꯩꯕꯤꯈ꯭ꯔꯦ꯫ ꯇꯥꯕꯤꯔꯤꯕ? ꯑꯩ ꯑꯗꯨꯝ ꯇꯥꯖꯩ, ꯑꯗꯨꯝ ꯍꯥꯏꯕꯤꯌꯣ꯫ ꯑꯩ ꯎꯝ ꯎꯝꯗꯤ ꯁꯨꯝ ꯍꯥꯏꯖꯔꯔꯣꯏꯒꯦ, ꯑꯗꯨꯝ ꯍꯥꯏꯕꯤꯔꯛꯑꯣ꯫ ꯑꯩꯈꯣꯏꯒꯤ ꯌꯦꯜꯍꯧꯃꯤꯒꯤ ꯇꯝꯄꯥꯛꯀꯤꯅꯦ, ꯇꯝꯄꯥꯛꯇ ꯂꯩꯕꯤꯔꯤꯕ ꯑꯩꯈꯣꯏꯒꯤ ꯏꯆꯤꯟ ꯏꯅꯥꯎꯁꯤꯡ, ꯌꯦꯜꯍꯧꯃꯤꯁꯤꯡꯁꯦ, ꯁꯤꯗꯩꯗ ꯑꯩꯈꯣꯏꯒꯤ ꯃꯩꯇꯩ ꯍꯥꯏꯕ ꯑꯃꯒ ꯃꯤꯇꯩ ꯍꯥꯏꯕ ꯑꯃꯒ ꯑꯅꯤ ꯊꯣꯛꯏꯁꯦ꯫ ꯍꯥꯏꯕꯤꯌꯨ, ꯍꯥꯏꯕꯤꯌꯨ꯫ ꯃꯁꯤꯕꯨ ꯀꯔꯝꯕꯅ ꯆꯨꯝꯗꯣꯔꯤꯅꯣ? ꯑꯁ, ꯑꯣꯖꯥ, ꯌꯥꯝ ꯂꯨꯕ ꯋꯥꯅꯤ ꯑꯗꯨꯒꯤ ꯋꯥꯐꯝꯗꯣ꯫ ꯑꯩꯗꯤ ꯃꯗꯨꯒꯤ ꯔꯤꯁꯔꯆ ꯇꯧꯖꯕꯁꯨ ꯅꯠꯆꯗꯦ꯫ ꯑꯣꯖꯥ, ꯑꯗꯨꯝꯗꯤ ꯉꯥꯛꯄꯤꯕ ꯇꯥꯔꯦ, ꯑꯩ ꯑꯗꯨꯃꯗꯤ ꯈꯪꯖꯗꯦ꯫ ꯃꯁꯤ ꯍꯧꯖꯤꯛ ꯑꯗꯨꯝ ꯆꯌꯦꯠꯅꯔꯤꯕꯅꯤꯅ ꯑꯩꯅ ꯑꯗꯨꯅꯤꯒ ꯍꯥꯏꯔꯨꯕ ꯌꯥꯔꯣꯏ꯫ ꯃꯌꯥꯝꯅ ꯃꯩ ꯊꯥꯒꯦ ꯑꯩꯒꯤ ꯃꯣꯠꯇꯗꯤ ꯑꯅꯤꯁꯦ ꯑꯃꯠꯇ ꯑꯣꯏꯅ ꯄꯨꯟꯁꯤꯜꯍꯟꯅꯤꯡꯕ ꯍꯥꯏꯇꯥꯔꯦ꯫ ꯑꯗꯨ ꯑꯣꯏꯔꯒꯗꯤ ꯑꯩꯉꯣꯟꯗ ꯌꯥꯝꯅ ꯋꯥꯈꯟꯗꯣ ꯑꯣꯖꯥ, ꯍꯣꯏ, ꯂꯣꯟꯗꯒꯤ ꯑꯗꯨꯝ ꯈꯔ ꯊꯩꯗꯣꯛ ꯊꯩꯖꯤꯟ ꯈꯔ ꯑꯗꯨꯝ ꯂꯩꯈꯤꯕ ꯑꯃ ꯑꯃ ꯇꯧꯕ ꯑꯣꯏꯔꯝꯕ, ꯃꯗꯨꯁꯨ ꯌꯥꯏꯀꯣ꯫ ꯑꯇꯣꯞꯄ ꯋꯥꯔꯤꯗ ꯍꯥꯏꯇꯥꯔꯦ, ꯃꯩꯇꯩ ꯑꯃꯗꯤ ꯃꯤꯇꯩ ꯂꯣꯟ ꯊꯩꯕꯗꯒꯤ ꯆꯠꯈꯤꯕꯅꯤ ꯍꯥꯏꯅ ꯍꯥꯏꯔꯨꯕꯁꯨ ꯌꯥꯔꯣꯏ꯫ ꯃꯗꯨꯒꯤ ꯇꯣꯉꯥꯟꯕ ꯍꯥꯏꯇꯥꯔꯦ꯫ ꯋꯥꯐꯝꯗꯤ ꯑꯇꯩ ꯅꯠꯇꯕ, ꯑꯩꯈꯣꯏꯅ ꯉꯥꯡꯅꯔꯤꯕ ꯂꯣꯟꯁꯦ ꯂꯝ ꯑꯃꯒ ꯂꯝ ꯑꯃꯒꯁꯨ ꯃꯥꯟꯅꯗꯦ꯫ ꯃꯥꯏ ꯃꯥꯏꯒꯤ ꯍꯥꯏꯇꯥꯔꯦ, ꯏꯝꯐꯥꯜꯗꯅ ꯉꯥꯡꯕ ꯂꯣꯟ ꯃꯈꯜ ꯑꯃ, ꯑꯗꯒꯤ ꯑꯩꯈꯣꯏ ꯊꯧꯕꯥꯜꯗꯅ ꯉꯥꯡꯕꯅ ꯃꯈꯜ ꯑꯃ, ꯀꯛꯆꯤꯡꯗꯅ ꯉꯥꯡꯕꯅ ꯑꯃ, ꯑꯟꯗ꯭ꯔꯣꯗ ꯉꯥꯡꯕꯅ ꯃꯈꯜ ꯑꯃ, ꯁꯦꯛꯃꯥꯏꯗ ꯉꯥꯡꯕꯅ ꯑꯃ, ꯈꯖꯤꯛ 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 ꯊꯩꯗꯣꯛ ꯊꯩꯖꯤꯟ ꯂꯩ꯫ ꯀꯅꯥꯒꯨꯝꯕꯅ ꯂꯣꯟ ꯈꯔꯗꯤ ꯇꯥꯕ ꯐꯪꯗꯕꯗ, ꯑꯩꯈꯣꯏ ꯃꯔꯨ ꯑꯣꯏꯅ ꯑꯩꯈꯣꯏ ꯊꯧꯕꯥꯜꯗ ꯆꯥꯈꯤꯔꯣꯏ ꯍꯥꯏꯕꯁꯤ ꯆꯥꯈꯤꯔꯣꯏ, ꯆꯥꯍꯩꯔꯣꯏ ꯍꯥꯏꯕꯗ ꯌꯥꯝ ꯊꯤꯅ ꯅꯣꯛꯄ ꯌꯥꯎꯏ꯫ ꯑꯇꯣꯞꯄ ꯂꯝꯒꯤ ꯃꯤꯅ ꯆꯥꯍꯩꯔꯣꯏꯅ ꯍꯥꯏꯕ ꯀꯥꯟꯗꯀꯣ, ꯆꯥꯈꯤꯔꯣꯏ ꯍꯥꯏꯗꯧꯅꯤ, ꯆꯥꯍꯩꯔꯣꯏ ꯍꯥꯏꯕꯁꯤ ꯂꯩꯇꯦꯒ ꯍꯥꯏꯕꯁꯨ ꯌꯥꯎꯏ꯫ ꯃꯌꯥꯝꯅ ꯑꯗꯨꯅ ꯂꯣꯟꯁꯤ, ꯂꯣꯟ ꯍꯥꯏꯕꯁꯤ ꯂꯣꯟꯅꯤ꯫ ꯑꯩꯅꯁꯨ ꯅꯍꯥꯟꯃꯨꯛ ꯃꯃꯥꯡꯗꯁꯨ ꯑꯩꯈꯣꯏꯗꯤ ꯒꯦ ꯒꯥꯅ ꯇꯥꯕꯗꯁꯨ ꯏꯆꯤꯟ ꯏꯅꯥꯎ ꯑꯅꯤꯅ ꯀꯣꯜ ꯇꯧꯔꯒ ꯒꯦ ꯒꯥ, ꯒꯦ ꯒꯥ ꯍꯥꯏꯕꯁꯤ ꯌꯥꯗꯦꯅ ꯍꯥꯏ꯫ ꯑꯗꯨ ꯍꯥꯏꯕꯗꯤ ꯑꯗꯨꯝ ꯃꯤ ꯂꯣꯏꯅꯃꯛ ꯍꯥꯏꯅꯩ, ꯆꯥꯔꯣꯏꯒꯦ ꯀ ꯍꯥꯏꯕꯁꯤ ꯆꯥꯔꯔꯣꯏ, ꯆꯥꯔꯔꯣꯏꯌꯦ ꯀ ꯍꯥꯏꯅꯕ ꯁꯨꯝ ꯁꯝꯖꯟꯅꯔꯛꯄ ꯍꯥꯏꯇꯥꯔꯦ꯫ ꯂꯣꯟꯒꯤꯗꯤ ꯂꯩꯅꯕ ꯂꯣꯏꯕ ꯅꯥꯏꯗꯦ꯫ ꯑꯗꯨꯕꯨ ꯃꯤꯇꯩ ꯑꯣꯔ ꯃꯩꯇꯩ ꯀꯅꯥꯅ ꯆꯨꯝꯃꯤꯅꯣ? ꯑꯗ ꯑꯩꯅ ꯍꯥꯏꯖꯔꯨꯕꯗꯤ ꯌꯥꯝ ꯂꯨꯅꯤ ꯑꯣꯖꯥ, ꯑꯩ ꯃꯗꯨꯒꯤ ꯃꯔꯝꯗ ꯔꯤꯁꯔꯆ ꯇꯧꯖꯗꯦ꯫ ꯑꯗꯨꯅ ꯑꯣꯖꯥ ꯒꯨꯔꯨ ꯃꯌꯥꯝ ꯂꯩꯕꯅꯤꯅ, ꯑꯗꯨ ꯀꯔꯤ ꯀꯔꯤ ꯑꯇꯣꯞꯄ ꯍꯥꯏꯕꯤꯅꯤꯡꯕ ꯂꯩꯕꯤꯔꯤ ꯑꯣꯖꯥ? ꯁꯤ ꯅꯠꯇꯕ ꯍꯥꯏꯕꯤꯅꯤꯡꯕ ꯀꯔꯤ ꯂꯩꯔꯤ? ꯂꯣꯟꯒꯤ ꯈꯛ ꯅꯠꯇꯕꯤꯗ ꯑꯩꯈꯣꯏꯒꯤ ꯙꯔꯃꯁꯦ, ꯃꯩꯇꯩ ꯙꯔꯃꯁꯤꯗ ꯃꯤꯇꯩ ꯍꯥꯏꯕ ꯑꯃꯒ ꯃꯩꯇꯩ ꯍꯥꯏꯕ ꯑꯃꯒ ꯑꯅꯤ ꯊꯣꯛꯏꯁꯦ꯫ ꯃꯁꯤ ꯄꯨꯟꯁꯤꯜꯂꯒ ꯆꯠꯂꯒꯗꯤ ꯑꯩꯈꯣꯏꯒꯤ ꯀꯩꯅꯣꯁꯦ ꯈꯤꯇꯪ ꯃꯄꯥꯡꯒꯜꯁꯦ꯫ ꯍꯣꯏ, ꯍꯣꯏ꯫ ꯑꯗꯨ ꯈꯤꯇꯪ ꯑꯩꯅ ꯁꯨꯝ ꯑꯗꯨꯒꯤ ꯀꯩꯅꯣꯗꯣ ꯊꯥꯒꯠꯆꯔꯤ ꯑꯣꯖꯥ, ꯊꯥꯒꯠꯆꯔꯤ꯫ ꯋꯥꯐꯝꯁꯦ ꯍꯥꯏꯇꯥꯔꯦ, ꯃꯁꯤ ꯉꯔꯥꯡꯒꯤ ꯇꯣꯄꯤꯛ ꯑꯃꯗꯒꯤ ꯑꯗꯨꯝ ꯃꯌꯥꯝꯁꯤ ꯉꯔꯥꯡꯗꯒꯤ ꯑꯗꯨꯝ ꯃꯈꯟ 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 ꯑꯗꯨꯝ ꯂꯥꯛꯏ꯫ ꯑꯗꯨꯒ ꯙꯔꯃꯔꯣꯝꯒꯤꯗ ꯍꯥꯏꯇꯥꯔꯦ, ꯃꯁꯤꯃꯛ, ꯑꯗꯨꯒ ꯑꯩꯈꯣꯏ ꯁꯣꯝꯗ ꯅꯩꯅꯔꯒꯨꯝꯁꯤ꯫ ꯃꯔꯝꯗꯤ ꯀꯩꯅꯣ ꯍꯥꯏꯀꯥꯟꯗ, ꯅꯈꯣꯏ ꯀꯔꯤ ꯑꯣꯏꯔꯤꯒꯦ ꯍꯥꯏꯕ ꯋꯥꯐꯝ ꯂꯥꯛꯀꯅꯦꯕ꯫ ꯑꯗꯨꯅ ꯑꯆꯨꯝꯕꯗꯣ ꯑꯗꯨꯝ ꯂꯥꯛꯆꯔꯁꯅꯤ꯫ ꯑꯩꯈꯣꯏ ꯃꯊꯛꯇ ꯂꯩꯕꯤꯔꯤꯕ ꯀꯌꯥ, ꯑꯗꯒꯤ ꯑꯣꯖꯥ ꯒꯨꯔꯨ ꯃꯌꯥꯝꯅꯀꯣ, ꯂꯦꯞꯅꯔꯛꯄꯗ ꯃꯌꯥꯝꯅ ꯌꯥꯅꯈ꯭ꯔ ꯂꯣꯏꯔꯦ꯫ ꯀꯪꯂꯩꯄꯥꯛ, ꯀꯪꯅ ꯂꯩꯔꯝꯃꯤ ꯀꯪꯂꯩꯄꯥꯛ ꯍꯥꯏꯅꯔꯤꯕ ꯁꯅꯥꯒꯤ ꯂꯩꯄꯥꯛꯅꯤ, ꯁꯅꯥ ꯂꯩꯄꯥꯛ ꯀꯧꯅꯤꯡꯕ ꯀꯧꯏ꯫ ꯃꯅꯤꯒꯤ ꯄꯨꯔ ꯑꯗꯨꯒꯨꯝꯕ, ꯃꯅꯤ ꯍꯥꯏꯗꯤ ꯃꯅꯤ ꯂꯩꯕ, ꯄꯨꯔꯗꯤ ꯂꯝ, ꯃꯅꯤꯒꯤ ꯃꯐꯝꯅꯦꯅ ꯃꯅꯤꯄꯨꯔ ꯀꯧꯏ ꯍꯥꯏꯔꯤꯕꯅꯤ꯫ ꯁꯣ, ꯂꯣꯟꯒꯤ ꯋꯥꯁꯨ ꯉꯥꯏꯔꯦ, ꯑꯃꯁꯨ ꯉꯥꯏꯔꯦꯀꯣ꯫ ꯑꯗꯨꯅ ꯊꯥꯒꯠꯆꯔꯤ ꯃꯇꯥꯡꯁꯤꯗ꯫ ꯑꯗꯩ ꯉꯔꯥꯡꯒꯤ ꯇꯣꯄꯤꯛꯇꯨꯒꯤ ꯃꯈꯥ, ꯌꯦꯁ, ꯑꯩꯈꯣꯏ ꯑꯆꯨꯝꯕ ꯑꯃꯗꯤ ꯈꯪꯕ ꯄꯥꯝꯃꯤ ꯍꯥꯏꯕꯗ ꯅꯨꯡꯉꯥꯏꯇꯕ꯫ ꯑꯗꯨꯅ ꯃꯩꯇꯩ ꯍꯥꯏꯕ, ꯑꯗꯨ ꯃꯤꯇꯩ ꯍꯥꯏꯕ ꯑꯗꯨꯝ ꯂꯩ꯫ ꯑꯌꯥꯝꯕꯗ ꯃꯩꯇꯩ ꯍꯥꯏꯅ ꯑꯗꯨꯝ ꯏꯕꯁꯨ ꯑꯗꯨꯝ ꯌꯥꯎꯏ, ꯃꯤꯇꯩ ꯍꯥꯏꯅ ꯑꯗꯨꯝ ꯏꯕꯁꯨ ꯑꯗꯨꯝ ꯌꯥꯎꯏ꯫ ꯊꯥꯒꯠꯆꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯦ꯫ ꯍꯜꯂꯣ꯫ ꯍꯜꯂꯣ꯫ ꯊꯂꯨꯡꯐꯝꯗꯩꯅꯦ, ꯁꯨꯟꯗꯔꯤ ꯀꯧꯋꯦ꯫ ꯀꯔꯤ ꯍꯥꯏꯕꯤꯅꯤꯡꯉꯤ, ꯁꯨꯟꯗꯔꯤ? ꯑꯩꯈꯣꯏꯒꯤ ꯀꯩꯅꯣ, ꯃꯃꯥꯡꯗ ꯀꯣꯔꯣꯅꯥ ꯅꯥꯈꯤꯕ, ꯏꯃꯨꯡ ꯑꯃꯈꯛ ꯀꯣꯔꯣꯅꯥ ꯅꯥꯈꯤꯕꯀꯣ꯫ ꯑꯗꯩꯗ ꯃꯥꯒꯤꯗꯤ ꯚꯦꯛꯁꯤꯟꯁꯨ ꯑꯃꯨꯛ ꯀꯥꯞꯄꯨꯔꯕ꯫ ꯑꯗꯩꯗ ꯀꯣꯔꯣꯅꯥ ꯅꯥꯕ ꯊꯥ 3-4ꯗꯤ ꯁꯨꯔꯕ, ꯑꯗꯨꯒ ꯚꯦꯛꯁꯤꯟ ꯀꯥꯞꯄꯨꯕ꯫ ꯑꯗꯩꯗ ꯃꯥꯁꯦ ꯍꯧꯖꯤꯛ ꯁꯣꯔ ꯍꯣꯟꯕꯁꯦ ꯋꯥꯏꯑꯦꯅ ꯍꯥꯏꯕ꯫ ꯁꯣꯔ ꯍꯣꯟꯕ ꯋꯥꯏꯑꯦꯕ? ꯑꯧ꯫ ꯉꯔꯥꯡꯗꯒꯤ ꯁꯨꯝ ꯁꯣꯔ ꯍꯣꯟꯕ ꯋꯥꯏꯑꯦꯅ ꯍꯥꯏꯕ꯫ ꯀꯔꯤ ꯅꯨꯃꯤꯠꯇ ꯍꯤꯗꯥꯛ ꯀꯥꯞꯄꯤꯔꯨꯕꯅꯣ? ꯍꯥ? ꯀꯔꯤ ꯅꯨꯃꯤꯠꯇ ꯍꯤꯗꯥꯛ ꯀꯥꯞꯄꯤꯔꯨꯕꯅꯣ? ꯉꯁꯤ 4-5ꯅꯤꯗꯤ ꯁꯨꯔꯦ꯫ ꯑꯗꯣ ꯁꯣꯔ ꯍꯣꯟꯕ ꯅꯨꯡꯉꯥꯏꯇꯕꯗꯣ, ꯁꯣꯔ ꯍꯣꯟꯕ ꯅꯨꯡꯉꯥꯏꯇꯕꯒꯤ ꯃꯔꯝꯗ ꯑꯁꯃꯥ ꯂꯩꯕ꯭ꯔꯥ, ꯀꯔꯤ ꯂꯩꯒꯦ, ꯗꯥꯏꯕꯦꯇꯤꯛ ꯂꯩꯕ꯭ꯔꯥ, ꯀꯔꯤ ꯂꯩꯒꯦꯅ ꯗꯣꯛꯇꯔꯗ ꯌꯦꯡꯊꯣꯛꯄꯤꯗꯕ꯭ꯔꯣ? ꯑꯗꯨꯝ ꯌꯨꯝꯗ ꯂꯩꯕꯤꯕ꯭ꯔꯣ? ꯍꯥꯟꯅꯗꯤ ꯀꯩꯅꯣ ꯇꯧꯗꯦ, ꯑꯗꯨꯝꯕꯗꯤ ꯂꯩꯇꯦ ꯊꯣꯏꯗꯣꯛꯄ꯫ ꯁꯦ ꯃꯄꯥ ꯆꯥꯔꯨꯕꯗꯒꯤ ꯍꯥꯏꯇꯥꯔꯦ꯫ ꯑꯩꯒꯤ ꯑꯅꯥꯕ ꯑꯃꯗꯤ ꯂꯩꯕ, ꯑꯅꯥꯕꯗꯨ ꯍꯤꯗꯥꯛ ꯀꯥꯞꯂꯨꯕ ꯅꯨꯃꯤꯠ ꯑꯗꯨꯗꯒꯤ ꯃꯄꯥ ꯆꯥꯔꯨꯗꯨꯅ ꯊꯣꯛꯂꯛꯄꯗ, ꯃꯗꯨꯗꯒꯤ ꯑꯗꯨꯝ ꯇꯥꯏꯅꯕꯁꯨ ꯑꯗꯨꯝ ꯂꯩꯌꯦꯕ꯫ ꯑꯗꯨꯕꯨ ꯃꯔꯝ ꯑꯃꯗꯤ ꯁꯣꯏꯗꯅ ꯂꯩꯔꯝꯒꯅꯤ꯫ ꯃꯔꯝꯁꯤ ꯗꯥꯏꯒꯅꯣꯁ ꯇꯧꯒꯗꯧꯅꯤ꯫ ꯑꯗꯨꯅ ꯑꯩꯈꯣꯏꯅ ꯗꯥꯏꯒꯅꯣꯁ ꯇꯧꯔꯀꯥꯟꯗ ꯗꯣꯛꯇꯔꯒꯤ ꯃꯅꯥꯛ ꯆꯠꯄꯤꯔꯀꯥꯟꯗ ꯁꯣꯔ ꯍꯣꯟꯕ ꯋꯥꯏ ꯍꯥꯏꯔꯤꯁꯤꯒꯤ ꯑꯇꯣꯞꯄ ꯃꯔꯝ ꯑꯃ ꯂꯩꯐꯝ ꯊꯣꯛꯏ꯫ ꯁꯣꯔ ꯍꯣꯟꯕ ꯋꯥꯕ ꯍꯥꯏꯕꯁꯤ ꯃꯔꯨꯑꯣꯏꯅ ꯂꯪꯁꯀꯤ ꯑꯅꯥꯕꯒ ꯃꯔꯤ ꯂꯩꯅꯕ ꯉꯥꯛꯇꯅꯤ꯫ ꯑꯗꯨ ꯑꯣꯏꯔꯒꯗꯤ ꯃꯥꯅ ꯁꯣꯔ ꯍꯣꯟꯕ ꯋꯥꯔꯤꯗꯨ ꯀꯔꯤꯒꯤꯅꯣ ꯍꯥꯏꯗꯅ ꯗꯣꯛꯇꯔꯒ ꯇꯥꯟꯅꯕꯤꯔꯒ ꯇꯦꯁ ꯈꯔ ꯇꯧꯊꯣꯛꯄꯤꯔꯗꯤ ꯌꯥꯝ ꯅꯨꯡꯉꯥꯏꯅꯤ꯫ ꯃꯔꯝꯗꯤ ꯀꯣꯔꯣꯅꯥꯒꯤ ꯚꯦꯛꯁꯤꯟ ꯀꯥꯞꯄꯨꯔꯒ ꯁꯣꯔ ꯍꯣꯟꯕ ꯋꯥꯏ ꯍꯥꯏꯕꯗꯤ ꯂꯩꯇꯦ꯫ ꯑꯗꯨꯃꯇꯪꯗꯤ ꯌꯦꯡꯍꯟꯖꯅꯤꯡꯉꯤ ꯍꯥꯏꯇꯥꯔꯦ꯫ ꯑꯗꯨꯒ ꯌꯦꯡꯊꯣꯛꯇꯅ ꯑꯩꯈꯣꯏꯅ ꯚꯥꯞꯅ ꯁꯨꯝ ꯁꯥꯒꯠꯂꯛ, "ꯑꯩꯕꯨ ꯀꯣꯔꯣꯅꯥ ꯍꯤꯗꯥꯛ ꯀꯥꯞꯄꯁꯤꯅ ꯀꯩꯅꯣꯝ ꯇꯧꯗꯧꯔ ꯃꯥꯜꯂꯦ, ꯀꯩꯅꯣꯝ ꯇꯧꯗꯧꯔ ꯃꯥꯜꯂꯦ" ꯁꯨꯝ ꯈꯟꯖꯟꯈꯤꯗꯅ, ꯁꯨꯝ ꯈꯟꯖꯟꯈꯤꯗꯅ, ꯃꯗꯨꯅ ꯉꯁꯥꯏꯒꯤ ꯆꯥꯕ ꯊꯛꯄ ꯆꯪꯗ ꯑꯗꯨꯗ ꯈꯜ ꯂꯩꯕꯗ ꯑꯗꯥꯏꯗꯨꯗꯒꯤ ꯑꯦꯟꯖꯥꯏꯇꯤ ꯂꯥꯛꯀꯗꯣꯏꯅꯤ, ꯑꯇꯣꯞꯄ ꯑꯅꯥꯕ ꯑꯃ ꯆꯠꯈꯤꯅꯦꯕ꯫ ꯑꯗꯨ ꯁꯔꯨꯛꯄꯨꯗꯤ ꯑꯃꯨꯛꯇꯪ ꯗꯣꯛꯇꯔ ꯃꯅꯥꯛ ꯆꯠꯊꯣꯛꯄꯤꯔꯣ, ꯑꯗꯨꯒ ꯇꯦꯁ ꯈꯔ ꯇꯧꯕꯤꯔꯣ, ꯁꯣꯔ ꯍꯣꯟꯕ ꯅꯨꯡꯉꯥꯏꯇꯕꯒꯤ ꯃꯔꯝꯗꯨ ꯀꯔꯤꯅꯣ ꯍꯥꯏꯕꯗꯣ, ꯑꯗꯨꯒ ꯗꯣꯛꯇꯔꯒ ꯇꯥꯟꯅꯕꯤꯔꯒ ꯍꯥꯏꯇꯥꯔꯦꯅꯦ꯫ ꯁꯣ, ꯑꯗꯨꯃꯥꯏꯅ ꯇꯧꯍꯟꯖꯅꯤꯡꯉꯤ ꯁꯨꯟꯗꯔꯤ꯫ ꯑꯇꯣꯞꯄ ꯀꯔꯤ ꯀꯔꯤ ꯆꯤꯊꯕ ꯂꯩꯔꯤ ꯁꯨꯟꯗꯔꯤ, ꯍꯥꯏꯕꯤꯅꯤꯡꯕ? ꯍꯣꯏ, ꯀꯩꯅꯣꯅꯦ, ꯁꯥꯔꯒꯤ ꯄꯨꯛꯅꯤꯡꯒꯤ ꯋꯥꯔꯣꯜ ꯑꯃꯗꯤ ꯏꯟꯁꯄꯦꯛꯇꯔ ꯇꯌꯥꯏ ꯇꯥꯕꯗ ꯌꯥꯝ ꯅꯨꯡꯉꯥꯏꯖꯩ꯫ ꯑꯗꯨꯒ ꯍꯜꯂꯣ ꯇꯥꯕꯤꯅꯤꯡꯕ ꯄ꯭ꯔꯣꯒ꯭ꯔꯥꯝꯁꯤꯗꯤ ꯑꯃꯠꯇ ꯇꯥꯖꯗꯕ, ꯐꯪꯖꯗꯕ ꯍꯥꯏꯇꯥꯔꯦ꯫ ꯍꯣꯏ, ꯍꯣꯏ, ꯃꯁꯤꯃꯗꯤ ꯈꯔ ꯋꯥꯔꯦ꯫ ꯐꯣꯟ ꯐꯪꯕ ꯈꯔ ꯋꯥꯕꯅꯤ꯫ ꯀꯣꯜꯁꯨ ꯍꯥꯏꯇꯥꯔꯦ, ꯏꯁꯩ ꯈꯟꯕꯒꯤꯁꯤꯃ꯫ ꯑꯗꯨꯒ ꯊꯧꯔꯝꯁꯨ ꯑꯩꯈꯣꯏ ꯈꯔ ꯍꯦꯟꯒꯠꯅꯅꯕ ꯑꯗꯨꯝ ꯍꯣꯠꯅꯖꯔꯤ꯫ ꯃꯇꯝꯒꯤ ꯃꯇꯨꯡ ꯏꯟꯅ ꯁꯣꯏꯗꯅ ꯍꯦꯟꯒꯠꯆꯔꯛꯀꯦ ꯁꯨꯟꯗꯔꯤ꯫ ꯊꯥꯒꯠꯆꯔꯤ ꯊꯧꯔꯝ ꯑꯁꯤꯗ ꯁꯔꯨꯛ ꯌꯥꯕꯤꯔꯛꯄꯁꯤꯒꯤꯗꯃꯛ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯈꯥꯡꯉꯕꯣꯛ ꯈꯨꯂꯪꯕꯝ ꯂꯩꯀꯥꯏꯗꯒꯤ ꯅꯤꯃꯥꯏꯅꯦ, ꯁꯥꯔ꯫ ꯇꯥꯛꯄꯤꯌꯨ, ꯁꯥꯔ, ꯅꯤꯃꯥꯏ꯫ ꯁꯨꯃꯥꯏꯅ ꯇꯧꯕꯅꯦ꯫ ꯑꯩꯈꯣꯏꯒꯤ ꯌꯨꯝ ꯄꯔꯦꯡ, ꯑꯩꯈꯣꯏꯒꯤ ꯂꯥꯡꯕꯝ ꯅꯤꯡꯊꯦꯝ ꯍꯥꯏꯅ, ꯃꯥꯒꯤꯗ ꯀꯅꯥꯒꯨꯝꯕ ꯁꯥꯏꯀꯜ ꯑꯃ ꯀꯥꯎꯔ ꯂꯩꯍꯧꯕ꯫ ꯃꯁꯤ ꯀꯅꯥꯒꯨꯝꯕꯅ ꯁꯥꯏꯀꯜꯁꯤ ꯃꯥꯅ ꯈꯪꯗ ꯂꯩꯔꯦꯕ꯫ ꯃꯁꯤ ꯃꯇꯤꯛ ꯆꯥꯕ ꯄ꯭ꯔꯃꯥꯟ ꯄꯤꯔꯒ ꯍꯥꯏꯔꯤꯕ ꯁꯥꯏꯀꯜꯁꯤ ꯂꯧꯕꯤꯔꯕ ꯌꯥꯅꯤꯅ ꯑꯝꯇꯪ ꯌꯨꯝꯕꯨꯗꯨꯅ ꯑꯝꯇꯪ ꯍꯥꯏꯕꯤꯌꯣꯅ ꯍꯥꯏꯖꯕ ꯍꯥꯏꯇꯥꯔꯦ꯫ ꯃꯁꯤ ꯇꯥꯕꯤꯔꯒꯗꯤ ꯃꯇꯤꯛ ꯆꯥꯕ ꯄ꯭ꯔꯃꯥꯟꯗꯨ ꯄꯤꯕꯤꯔꯒ ꯁꯥꯏꯀꯜꯁꯤ ꯂꯧꯕꯤꯔꯕ ꯌꯥꯅꯤꯅ ꯑꯝꯇꯪ ꯗꯥꯏꯃꯟꯗ ꯐꯣꯡꯗꯣꯛꯆꯕꯅꯤ, ꯁꯥꯔ꯫ ꯁꯥꯏꯀꯜ ꯑꯃ ꯀꯅꯥꯒꯤ ꯌꯨꯝꯗꯅꯣ ꯂꯩꯕꯤꯔꯤꯁꯤꯕꯣ? ꯑꯩꯒꯤ ꯏꯌꯥꯝꯕ ꯅꯤꯡꯊꯦꯝ ꯑꯦꯂꯥꯡꯕꯝꯒꯤ꯫ ꯀꯔꯤ ꯂꯩꯀꯥꯏꯒꯤꯅꯣ? ꯈꯥꯡꯉꯕꯣꯛ ꯈꯨꯂꯥꯛꯄꯝ ꯂꯩꯀꯥꯏ, ꯄꯨꯈ꯭ꯔꯤ ꯑꯆꯧꯕ ꯃꯅꯤꯡ ꯍꯥꯏꯗꯤ꯫ ꯈꯥꯉꯕꯣꯛ ꯈꯨꯂꯥꯛꯄꯝ ꯂꯩꯀꯥꯏ ꯄꯨꯈ꯭ꯔꯤ ꯑꯆꯧꯕ ꯃꯅꯤꯡꯗ ꯂꯩꯕ ꯑꯗꯣꯝꯒꯤ ꯏꯌꯥꯝꯕꯒꯤ ꯃꯤꯡꯗꯣ ꯑꯝꯇꯪ ꯍꯥꯏꯕꯤꯌꯨ꯫ ꯅꯤꯡꯊꯦꯝ, ꯅꯤꯡꯊꯦꯝ꯫ ꯅꯤꯡꯊꯦꯝ, ꯅꯤꯡꯊꯦꯝ꯫ ꯈꯥꯉꯕꯣꯛ ꯈꯨꯂꯥꯛꯄꯝ ꯂꯩꯀꯥꯏ ꯄꯨꯈ꯭ꯔꯤ ꯑꯆꯧꯕ ꯃꯅꯤꯡꯗ ꯂꯩꯕ ꯅꯤꯡꯊꯦꯝꯗ ꯁꯥꯏꯀꯜ ꯑꯃ ꯃꯈꯣꯏꯗ ꯍꯨꯟꯗꯣꯛꯑꯒ ꯂꯩꯔꯝꯃꯦ꯫ ꯁꯥꯏꯀꯜ ꯃꯥꯡꯈꯤꯕꯁꯤꯡꯅ ꯃꯇꯤꯛ ꯆꯥꯕ ꯄ꯭ꯔꯃꯥꯟ ꯄꯤꯕꯤꯔꯒ ꯁꯥꯏꯀꯜ ꯑꯗꯨ ꯂꯧꯕ ꯂꯥꯛꯄ ꯌꯥꯅꯤ꯫ ꯀꯣ, ꯁꯤꯅ ꯂꯣꯏꯕꯤꯔꯕ꯭ꯔꯣ, ꯑꯣꯖꯥ ꯅꯤꯃꯥꯏ? ꯑꯇꯩ ꯀꯔꯤ ꯍꯥꯏꯕꯤꯅꯤꯡꯕ ꯂꯩ? ꯁꯥꯔ, ꯁꯤ ꯂꯣꯏꯁꯤꯟꯖꯔꯒꯦ꯫ ꯊꯥꯒꯠꯆꯔꯤ꯫ ꯁꯣꯏꯗꯅ ꯁꯥꯏꯀꯜ ꯃꯥꯡꯈꯤꯕ ꯌꯥꯎꯔꯗꯤ ꯍꯥꯏꯗꯦ꯫ ꯁꯣ, ꯃꯊꯪꯒꯤ ꯀꯣꯂꯔ ꯑꯃꯗ ꯈꯨꯗꯣꯡꯆꯥꯕ ꯄꯤꯖꯒꯦ꯫ ꯍꯜꯂꯣ꯫ Hello, sir. ꯃꯤꯡꯒ ꯂꯩꯐꯝꯒ ꯇꯥꯛꯄꯤꯁꯤ꯫ ꯑꯣ, ꯀꯩꯅꯣ, ꯏꯅꯥꯝꯁꯣꯡꯒꯤ ꯈꯨꯃꯟꯊꯦꯝ ꯑꯖꯣꯏ ꯁꯤꯡ꯫ ꯍꯥꯏꯕꯤꯌꯨ, ꯀꯔꯤ ꯋꯥꯐꯝ ꯊꯝꯕꯤꯅꯤꯡꯉꯤ? ꯁꯥꯔꯒꯤ ꯅꯍꯥꯟ ꯈꯥꯡꯉꯕꯣꯛꯇ ꯇꯧꯕ ꯏꯁꯩꯗꯣ, ꯁꯥꯔ꯫ ꯍꯣꯏ꯫ ꯑꯗꯨꯗ ꯁꯥꯔꯅ ꯐꯟ ꯁꯛꯄ ꯏꯁꯩꯗꯣ꯫ ꯍꯣꯏ꯫ ꯑꯗꯨꯗꯣ ꯌꯥꯝ ꯌꯦꯡꯕꯗ ꯌꯥꯝ ꯅꯨꯡꯉꯥꯏꯖꯩꯅ ꯍꯥꯏꯒꯦꯅ ꯇꯧꯕꯅꯤ, ꯁꯥꯔ꯫ ꯍꯣꯏ, ꯍꯣꯏ꯫ ꯊꯥꯒꯠꯆꯔꯤ, ꯊꯥꯒꯠꯆꯔꯤ꯫ ꯁꯥꯔ, ꯑꯗꯨꯒ ꯅꯨꯡꯗꯥꯡꯒꯤ ꯄꯨꯡ 11:30ꯒꯤ ꯏꯟꯁꯄꯦꯛꯇꯔ ꯇꯌꯥꯏ ꯑꯗꯨꯝ ꯇꯥꯖꯩ, sir. Thank you, sir. Thank you. ꯑꯗꯣ ꯁꯥꯔ, ꯑꯗꯣ ꯅꯍꯥꯟꯒꯤ ꯈꯥꯡꯉꯕꯣꯛ ꯁꯛꯄ ꯏꯁꯩꯗꯣ, ꯁꯥꯔ꯫ ꯑꯗꯨꯗꯨꯒꯤ ꯃꯇꯥꯡ, ꯁꯥꯔ, ꯑꯩ ꯂꯥꯛꯄꯗꯤ ꯆꯠꯇ꯭ꯔꯦ, ꯂꯝ ꯂꯥꯞꯄꯅꯤꯅ, ꯁꯥꯔ꯫ ꯑꯗꯨꯗꯨꯒꯤ ꯁꯥꯔꯒꯤꯗꯃꯛꯇ ꯂꯨꯄꯥ 100ꯗꯪ ꯖꯤꯄꯦ ꯇꯧꯖꯔꯛꯀꯦꯅ ꯍꯥꯏꯒꯦ ꯇꯧꯕꯅꯤ, ꯁꯥꯔ꯫ ꯊꯥꯒꯠꯆꯔꯤ, ꯊꯥꯒꯠꯆꯔꯤ꯫ Thank you so much. ꯉꯔꯥꯡꯁꯨ ꯏꯁꯩ ꯆꯠꯂꯦ, ꯂꯤꯂꯥ ꯂꯩꯇꯕ ꯀꯥꯟꯗ ꯏꯁꯩ ꯆꯠꯂꯦ ꯍꯥꯏꯇꯥꯔꯦ꯫ ꯉꯁꯤꯁꯨ ꯈꯥ ꯁꯟꯖꯦꯟꯕꯝꯗ ꯍꯥꯏꯇꯥꯔꯦꯀꯣ, ꯑꯗꯨ ꯃꯐꯝ ꯑꯗꯨꯒꯤ ꯏꯁꯩ ꯁꯤꯟꯕꯤꯔꯤꯕ ꯏꯃꯨꯡ ꯃꯅꯨꯡ ꯍꯥꯏꯇꯥꯔꯦ, ꯃꯌꯥꯝ ꯀꯟꯅ ꯌꯥꯎꯕꯤꯌꯣꯅ ꯍꯥꯏꯗꯅ ꯇꯥꯡ 8ꯗ ꯇꯧꯅꯦꯅ ꯇꯧꯔꯝꯕꯅꯤ꯫ 8ꯗꯣ ꯑꯩ ꯂꯤꯂꯥ ꯑꯅꯤ ꯂꯩꯁꯟꯈꯤꯗꯅ, ꯑꯗꯨ ꯅꯣꯡꯁꯨ ꯇꯥꯔꯛꯄꯗꯒꯤ ꯃꯥ ꯏꯁꯩꯗꯨ ꯌꯩꯊꯣꯛꯈꯤꯕ ꯍꯥꯏꯇꯥꯔꯦ꯫ ꯑꯗꯨꯒ ꯂꯤꯂꯥ ꯂꯩꯇ꯭ꯔꯀꯥꯟꯗ ꯑꯗꯨꯃꯥꯏꯅ ꯏꯁꯩ ꯆꯠꯄ ꯍꯟꯗꯛ ꯃꯔꯤ ꯃꯔꯤ ꯈꯔ ꯑꯃꯨꯛ ꯆꯠꯂꯦ꯫ ꯁꯣ ꯉꯁꯤꯁꯨ ꯑꯃꯨꯛ ꯈꯥ ꯁꯟꯖꯦꯟꯕꯝꯗ ꯍꯥꯏꯇꯥꯔꯦ꯫ ꯋꯥꯈꯜ ꯄꯨꯛꯅꯤꯡ ꯔꯦꯗꯤꯑꯣꯗꯒꯤ ꯉꯥꯏꯍꯥꯛ ꯂꯥꯞꯊꯣꯛꯑꯒ ꯍꯥꯏꯇꯥꯔꯦ, ꯃꯌꯥꯝ ꯃꯔꯛꯇ ꯏꯁꯩ ꯆꯠꯂꯤꯅꯤ ꯀꯥꯏꯅ ꯇꯧꯕꯒꯤ ꯋꯥꯈꯜꯗ ꯐ꯭ꯔꯤ ꯑꯣꯏꯕꯁꯨ ꯑꯗꯨꯝ ꯐꯪꯕ ꯌꯥꯎꯋꯦ꯫ ꯕꯠ ꯁꯨꯃꯥꯏꯅ ꯇꯧꯔꯀꯥꯟꯗ, ꯑꯗꯨꯒ ꯊꯕꯛꯇꯤ ꯑꯗꯨꯝ ꯃꯩꯅꯤ, ꯆꯤꯟꯗꯤ ꯆꯤꯜꯂꯦ ꯍꯥꯏꯇꯥꯔꯦ꯫ So thank you so much. ꯑꯩꯅ ꯊꯥꯒꯠꯆꯈꯤꯕ ꯈꯥꯡꯉꯕꯣꯛꯀꯤ ꯑꯗꯨ ꯑꯩꯈꯣꯏꯒꯤ ꯏꯅꯥꯎ ꯀꯤꯔꯟꯅ ꯃꯥꯒꯤ ꯃꯣꯕꯥꯏꯜꯗ ꯅꯝꯃꯝꯕꯅꯤ꯫ ꯍꯧꯕꯗꯩ ꯂꯣꯏꯐꯥꯎꯗꯣ ꯐꯖꯅ ꯅꯝ ꯂꯩꯔꯝꯃꯦ꯫ ꯑꯗꯩꯗ ꯑꯩꯅ ꯊꯥꯒꯠꯂꯨꯕꯅꯤ꯫ ꯑꯗꯨꯒ ꯅꯣꯡꯃꯒꯤ ꯃꯅꯨꯡꯗ ꯍꯥꯏꯇꯥꯔꯦ, ꯃꯤ ꯍꯧꯖꯤꯛ ꯐꯥꯎꯕꯗ 88,000 ꯌꯦꯡꯕꯤꯈ꯭ꯔꯦ꯫ ꯌꯥꯝ ꯌꯦꯡꯕꯤꯔꯝꯃꯤ, ꯃꯌꯥꯝꯅ ꯁꯞꯄꯣꯔꯠ ꯇꯧꯕꯤꯕ꯫ Thank you so much. ꯊꯥꯒꯠꯆꯔꯤ ꯄꯨꯝꯅꯃꯛꯄꯨ꯫ Thank you so much. ꯅꯨꯄꯥ ꯆꯟꯗ꯭ꯔ, ISTV anchor, ꯁꯣꯡ ꯇꯥꯕꯗ ꯐꯖꯩ ꯍꯥꯏꯌꯨꯗ ꯍꯥꯏꯔ ꯀꯔꯤ ꯍꯥꯏꯔꯤꯅꯣ? ꯊꯥꯒꯠꯆꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯦ꯫ ꯁꯥꯔ, ꯑꯩ ꯈꯨꯔꯈꯨꯜꯗꯒꯤ ꯄ꯭ꯔꯦꯃꯤꯂꯥ ꯀꯧꯏ, ꯁꯥꯔ꯫ ꯇꯥꯛꯄꯤꯁꯤ, ꯄ꯭ꯔꯦꯃꯤꯂꯥ, ꯀꯔꯤ ꯍꯥꯏꯕꯤꯅꯤꯡꯉꯤ? ꯑꯣ, ꯁꯥꯔꯒꯤ ꯄ꯭ꯔꯣꯒ꯭ꯔꯥꯝꯁꯦ ꯇꯥꯔꯒ ꯌꯥꯝ ꯅꯨꯡꯉꯥꯏ, ꯋꯥꯈꯜ ꯏꯪꯉꯦ꯫ ꯏꯅꯥꯎꯅꯨꯄꯤ ꯑꯃ ꯐꯣꯟ ꯇꯧꯕꯤꯌꯣꯅ ꯏꯅꯥꯛꯇ ꯂꯩꯌꯦ꯫ ꯑꯗꯨꯒ ꯏꯃꯨꯡ ꯃꯅꯨꯡ ꯇꯣꯉꯥꯟ ꯆꯥꯟꯅꯔꯨꯔꯕ ꯄꯨꯟꯁꯤꯟꯅꯔꯦ꯫ ꯌꯥꯝ ꯅꯨꯡꯉꯥꯏꯌꯦꯅ ꯐꯣꯟ ꯇꯧ ꯍꯥꯏꯅ ꯁꯨꯝ ꯇꯧꯔꯛꯏꯅꯦ, ꯁꯥꯔ꯫ ꯑꯗꯣ ꯑꯗꯨꯝ ꯁꯥꯔꯒꯤ ꯇꯌꯥꯏꯒꯤ ꯋꯥꯔꯤ ꯇꯥꯕꯗ ꯍꯥꯏꯅꯤꯡꯉꯥꯏ ꯂꯩꯇꯅ ꯄꯦꯜꯂꯦꯅ ꯁꯥꯔ ꯑꯗꯨꯝ ꯐꯣꯡꯗꯣꯛꯆꯔꯛꯏꯕ, ꯁꯥꯔ꯫ ꯊꯥꯒꯠꯆꯔꯤ, ꯄ꯭ꯔꯃꯤꯂꯥ꯫ ꯍꯣꯏ꯫ ꯍꯣꯏ, ꯁꯥꯔ꯫ ꯁꯤꯡꯊꯥꯅꯗꯕ ꯂꯩꯇꯤꯌꯦ ꯁꯥꯔꯒꯤ ꯊꯕꯛ ꯊꯧꯔꯝ ꯈꯨꯗꯤꯡꯃꯛꯇ꯫ ꯁꯥꯔꯅ ꯃꯥꯒꯤ ꯃꯥꯒꯤ ꯈꯣꯡꯆꯠ ꯀꯥꯏꯔꯛꯀꯅꯤ ꯍꯥꯏꯕꯒꯤ ꯃꯤꯄꯥꯏꯅꯕ ꯂꯩꯕꯗꯨꯅ ꯂꯥꯟꯅ ꯈꯜꯂꯒꯁꯨ ꯁꯥꯔꯒꯤ ꯀꯥꯏꯗꯕ ꯅꯤꯇꯤ ꯅꯤꯌꯣꯝ ꯆꯨꯝꯕ, ꯑꯆꯨꯝꯕ ꯋꯥꯔꯤꯅ ꯄꯨꯝꯅꯃꯛꯄꯨ ꯂꯣꯏꯅꯃꯛ ꯁꯥꯎꯒꯠꯅꯕꯒꯤ ꯃꯔꯝ ꯀꯩꯁꯨ ꯂꯩꯇꯕ ꯑꯣꯏꯌꯦ, ꯁꯥꯔ꯫ ꯑꯗꯨꯅ ꯁꯥꯔ, ꯌꯥꯝ ꯅꯨꯡꯉꯥꯏꯖꯩꯌꯦꯅ ꯄꯥꯎꯗꯣ ꯇꯝꯕꯤꯌꯣꯅ ꯍꯥꯏꯕꯗꯣ ꯇꯝꯖꯔꯛꯄꯅꯦ, ꯁꯥꯔ꯫ ꯑꯩꯅꯁꯨ ꯀꯩꯅꯣ ꯇꯧꯋꯦꯅ ꯊꯝꯖꯔꯒꯦ, ꯁꯥꯔ꯫ ꯊꯥꯒꯠꯆꯔꯤ, ꯊꯥꯒꯠꯆꯔꯤ꯫ ꯀꯩꯁꯨ ꯀꯥꯏꯕ ꯂꯩꯇꯦ꯫ ꯔꯣꯃꯥꯁꯤꯅꯤ ꯆꯅꯨ ꯑꯊꯣꯛꯄꯝ, ꯊꯥꯒꯠꯆꯔꯤ꯫ ꯑꯩꯈꯣꯏꯒꯤ ꯔꯤꯂꯦꯇꯤꯚ ꯈꯔ ꯀꯣꯔꯣꯅꯥ ꯅꯥꯔꯨꯕꯗꯒꯤ ꯁꯥꯏꯗ ꯏꯐꯦꯛ ꯑꯣꯏꯅ ꯂꯪꯁ ꯑꯃꯗꯤ ꯍꯥꯔꯠꯇ ꯅꯥꯕ ꯃꯤ ꯌꯥꯎꯔꯦꯅ ꯇꯥꯛꯄꯤꯔꯛꯏ꯫ ꯑꯆꯨꯝꯕꯅꯤ, ꯔꯣꯃꯥꯁꯤꯅꯤ꯫ ꯑꯩ ꯀꯣꯔꯣꯅꯥ ꯅꯥꯔꯨꯕꯗꯒꯤ ꯑꯩꯒꯤ ꯁꯥꯏꯗ ꯏꯐꯦꯛ ꯍꯥꯏꯇꯥꯔꯦ, ꯑꯩꯁꯨ ꯍꯥꯔꯠꯇ ꯈꯤꯇꯪ ꯕꯦꯔꯥ ꯑꯃ ꯂꯩꯔꯦ꯫ ꯑꯗꯨꯅ ꯃꯁꯤ ꯌꯥꯝ ꯈꯨꯗꯣꯡꯆꯥꯗꯕ ꯑꯃꯈꯛꯅꯤ ꯍꯥꯏꯇꯥꯔꯦ, ꯀꯣꯔꯣꯅꯥꯒꯤ ꯏꯐꯦꯛ꯫ ꯑꯩ ꯑꯣꯚꯔꯋꯦꯠ ꯑꯣꯏꯍꯜꯂꯦ, ꯋꯦꯠꯁꯦ ꯈꯤꯇꯪ ꯍꯦꯟꯒꯠꯍꯜꯂꯦ꯫ ꯑꯗꯣ ꯋꯦꯠꯁꯦ ꯇꯥꯊꯅꯅꯕ ꯍꯥꯏꯇꯥꯔꯦ, ꯑꯩ ꯉꯁꯥꯏꯒꯤ ꯑꯣꯄꯔꯦꯁꯟ ꯑꯃꯗꯨ ꯂꯩꯔꯝꯗ ꯇꯥꯔꯒꯗꯤ ꯑꯩ ꯋꯦꯠ ꯇꯥꯊꯅꯅꯕ ꯈꯔ ꯍꯣꯠꯅꯔꯝꯕ ꯌꯥꯕꯅꯤ꯫ ꯋꯦꯠꯁꯤ ꯌꯥꯝꯅꯕꯨꯗꯤ ꯍꯦꯟꯕ ꯅꯠꯇꯦ, 4 ꯀꯦꯖꯤꯒꯨꯝꯕ ꯈꯔ ꯍꯦꯟꯒꯠꯄ ꯍꯥꯏꯇꯥꯔꯦ꯫ ꯁꯣ 4ꯁꯦ ꯑꯩ ꯂꯧꯊꯣꯛꯑꯒꯗꯤ ꯆꯞ ꯆꯥꯕ ꯑꯃꯗ ꯂꯩꯗꯣꯏꯅꯤ꯫ ꯑꯗꯣ ꯍꯣꯠꯅꯕ ꯉꯝꯗ꯭ꯔꯤ꯫ ꯑꯗꯨꯒ ꯉꯁꯥꯏ ꯀꯣꯜ ꯇꯧꯕꯤꯔꯛꯑꯝꯕꯗꯣ ꯁꯨꯟꯗꯔꯤꯅ ꯍꯥꯏꯕꯤꯔꯝꯕ ꯁꯂꯨꯡꯐꯝꯗꯒꯤ, ꯁꯣꯏꯗꯅꯃꯛꯀꯤ ꯁꯣꯔ ꯍꯣꯟꯕꯗ ꯕꯦꯔꯥ ꯀꯥꯏ ꯍꯥꯏꯗꯣ, ꯂꯪꯁꯇ ꯕꯦꯔꯥ, ꯍꯥꯔꯠꯇ ꯕꯦꯔꯥ ꯁꯣꯏꯅ ꯂꯩꯒꯅꯤ꯫ ꯑꯗꯨꯅ ꯑꯩꯒꯤ ꯈꯣꯡ ꯑꯣꯏꯁꯤ ꯄꯣꯝꯈꯠꯂꯛꯄꯅꯤ꯫ ꯈꯣꯡ ꯑꯣꯏ ꯄꯣꯝꯈꯠꯂꯤꯁꯦ ꯀꯔꯤꯅꯣ ꯍꯥꯏ ꯀꯥꯟꯗ, ꯍꯥꯔꯠꯇ ꯈꯤꯇꯪ ꯕꯦꯔꯥ ꯇꯧꯔꯛꯄꯗꯨꯅ ꯄꯣꯝꯈꯠꯄ, ꯀꯤꯗꯅꯤꯅꯅꯦꯅ ꯑꯃꯨꯛ ꯍꯥꯏꯕ, ꯀꯤꯗꯅꯤꯅ ꯑꯃꯨꯛ ꯑꯣꯏꯔꯝꯗꯕ, ꯑꯗꯒꯤꯗꯤ ꯑꯃꯨꯛ ꯂꯤꯚꯔꯅꯅꯦꯅ ꯑꯃꯨꯛ ꯍꯥꯏꯕ, ꯂꯤꯚꯔꯗꯣ ꯑꯃꯨꯛ ꯇꯦꯁ ꯇꯧꯕ, ꯂꯤꯚꯔꯗꯁꯨ ꯑꯩꯈꯣꯏꯒꯤ ꯐꯥꯏꯕ꯭ꯔꯣ ꯁ꯭ꯀꯦꯟ ꯍꯥꯏꯇꯥꯔꯦ, ꯃꯃꯜ ꯌꯥꯝ ꯇꯥꯡꯉꯤ, ꯁ꯭ꯀꯦꯟ ꯇꯧꯕꯒꯤ ꯄꯩꯁꯥ ꯃꯃꯜ ꯂꯨꯄꯥ 6,000 ꯈꯔ ꯍꯦꯜꯂꯤ꯫ ꯑꯗꯨꯗ ꯑꯃꯨꯛ ꯌꯦꯡꯉꯦ, ꯑꯗꯨ ꯂꯤꯚꯔꯗꯤ ꯆꯍꯤ 35ꯒꯤ ꯄ꯭ꯂꯁꯁꯤꯡꯗꯤ ꯐꯦꯇꯤ ꯈꯔ ꯈꯔ ꯂꯣꯏ ꯑꯣꯏꯗꯅ ꯊꯥꯎ ꯊꯨꯝ ꯆꯥꯕꯒꯤ꯫ ꯐꯦꯇꯤ ꯈꯤꯇꯪ ꯑꯣꯏ, ꯕꯠ ꯑꯗꯨꯕꯨ 6.5ꯇ ꯂꯩ, ꯌꯥꯝ ꯀꯟꯅ ꯁꯣꯛꯄ ꯅꯠꯇꯦ ꯍꯥꯏꯕ꯫ ꯑꯗꯨꯅ ꯈꯣꯡ ꯄꯣꯝꯈꯠꯄꯒꯤ ꯃꯔꯝꯗꯨ ꯀꯔꯤꯅꯣꯁꯦ ꯁꯨꯡꯈꯪ ꯈꯪꯗꯕ꯫ ꯑꯗꯨꯅ ꯏꯀꯣ ꯇꯦꯁ ꯇꯧꯔꯣ, ꯍꯥꯔꯠ ꯇꯦꯁ ꯇꯧꯔꯣꯅ ꯍꯥꯏꯔꯛꯄꯗꯒꯤ ꯉꯁꯥꯏ ꯑꯩ ꯑꯣꯄꯔꯦꯁꯟ ꯑꯃꯨꯛ ꯂꯩꯕꯗꯨꯅ ꯑꯗꯨ ꯑꯃꯨꯛ ꯐꯔꯛ ꯇꯥꯔꯕ꯫ ꯑꯗꯨꯅ ꯍꯧꯖꯤꯛ ꯐꯥꯎꯁꯦ ꯍꯥꯏꯇꯥꯔꯦ, ꯃꯗꯨ ꯕꯦꯔꯥ ꯂꯩ꯫ ꯁꯣ ꯀꯣꯔꯣꯅꯥ ꯅꯥꯔꯨꯕꯗ ꯈꯤꯇꯪ ꯂꯨꯅ ꯅꯥꯔꯨꯕ ꯃꯤꯈꯩꯗꯤ ꯁꯝ ꯌꯥꯝꯅ ꯀꯦꯟꯕ, ꯑꯗꯨꯒ ꯑꯩꯈꯣꯏꯒꯤ ꯂꯪꯁꯀꯨꯝꯕ, ꯑꯗꯒꯤꯗꯤ ꯁꯣꯔ ꯍꯣꯟꯕ ꯅꯨꯡꯉꯥꯏꯇꯕꯁꯦ ꯂꯪꯁꯀ ꯃꯔꯤ ꯂꯩꯅꯕ, ꯍꯥꯔꯠꯀꯨꯝꯕ, ꯃꯁꯤ ꯌꯦꯡꯒꯗꯕꯅꯤ꯫ ꯑꯗꯨꯅ ꯑꯩ ꯏꯁꯥꯃꯛꯁꯨ ꯍꯥꯔꯠ ꯇꯦꯁ ꯇꯧꯕꯒꯤ ꯃꯇꯝꯁꯤ ꯐꯔꯛ ꯇꯥꯗꯅ ꯑꯗꯨꯝ ꯂꯩꯔꯤꯕꯅꯤ꯫ ꯑꯗꯨꯅ ꯚꯦꯛꯁꯤꯟ ꯀꯥꯞꯄꯒꯗꯤ ꯃꯔꯤ ꯂꯩꯅꯗꯦ ꯍꯥꯏꯕ ꯋꯥꯐꯝꯗꯨꯅꯤ꯫ ꯁꯣ ꯃꯊꯪꯒꯤ ꯀꯣꯂꯔ ꯑꯃ ꯍꯣꯜ ꯇꯧ ꯂꯩꯕꯤꯔꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯗꯥ ꯖꯦꯝꯁ, ꯑꯩ ꯁꯤꯡꯖꯃꯩꯗꯒꯤ ꯏꯅꯥꯎꯅꯤ꯫ ꯏꯅꯥꯎ, ꯀꯩꯅꯣꯝ ꯍꯥꯏꯕꯤꯌꯨ꯫ ꯍꯧꯖꯤꯛ ꯀꯣꯂꯔ ꯑꯃꯅ ꯗꯣꯛꯇꯔ ꯁꯨꯁꯤꯟꯒꯤ ꯍꯥꯏꯕꯗꯣ, ꯑꯗꯣ ꯀꯩꯅꯣ ꯇꯧꯕꯅꯦ, ꯑꯩ ꯗꯣꯛꯇꯔ ꯁꯨꯁꯤꯟꯒꯤ ꯃꯅꯥꯛꯇ ꯉꯔꯥꯡ ꯅꯍꯥꯟ ꯆꯠꯂꯨꯏꯕ, ꯑꯩꯈꯣꯏꯒꯤꯗꯤ ꯍꯦꯛ ꯌꯨꯝ ꯃꯅꯤꯡꯗꯅꯦꯕ ꯁꯨꯁꯤꯜ ꯍꯣꯏꯒꯤ ꯌꯨꯝꯁꯦ꯫ ꯑꯗꯣ ꯃꯥ ꯆꯠꯂꯨꯕꯗꯨꯗ ꯃꯥꯅ ꯃꯄꯥꯟ ꯂꯝꯗ ꯃꯥꯒꯤ ꯅꯨꯄꯤꯒ ꯃꯥꯒ ꯃꯄꯥꯟ ꯂꯝꯗ ꯆꯠꯀꯅꯤ ꯍꯥꯏꯍꯧꯋꯦꯕ, ꯈꯪꯕ꯭ꯔꯥ? ꯑꯗꯨ ꯍꯥꯏꯍꯧꯕꯗꯨꯗ ꯑꯩꯅ ꯍꯧꯖꯤꯛꯀꯤꯗ ꯇꯛ ꯂꯥꯎꯅ ꯑꯩꯅ ꯗꯨꯀꯥꯟꯗ ꯂꯩꯔꯤꯉꯩꯗ ꯑꯩꯅ ꯇꯥꯕꯗꯨꯗ, "ꯑꯦ, ꯃꯥꯗꯤ ꯃꯄꯥꯟ ꯂꯝꯗ ꯆꯠꯈꯤꯕꯅꯦ" ꯍꯥꯏꯕꯅꯦꯕꯀꯣ꯫ ꯑꯗꯣ ꯑꯩꯅ ꯍꯧꯖꯤꯛ ꯌꯨꯝꯗ ꯐꯣꯟ ꯇꯧꯔꯒ ꯍꯪꯕꯗ, ꯃꯥꯒꯤ ꯅꯨꯄꯤꯗꯪ ꯆꯠꯈ꯭ꯔꯦ, ꯃꯥꯗꯤ ꯆꯠꯇ꯭ꯔ ꯃꯥꯜꯂꯦꯕ ꯁꯨꯁꯤꯟꯗꯣ꯫ ꯁꯨꯁꯤꯟꯗꯤ ꯆꯠꯇꯔꯦ ꯍꯥꯏ꯫ ꯑꯗꯨ ꯁꯨꯁꯤꯟꯗꯣ ꯃꯟꯗꯦꯗꯪ ꯌꯦꯡꯗꯦ ꯍꯥꯏꯕ ꯃꯥꯒꯤ ꯗꯣꯛꯇꯔꯁꯦ꯫ ꯄꯦꯁꯦꯟ ꯑꯇꯩ ꯅꯨꯃꯤꯠꯇꯗꯤ ꯌꯦꯡꯉꯦ ꯍꯥꯏ꯫ ꯑꯗꯒꯤ ꯍꯧꯖꯤꯛ ꯑꯃ ꯊꯣꯉꯥꯝ ꯂꯩꯀꯥꯏꯗꯒꯤ ꯏꯅꯝꯃ ꯑꯃꯅ ꯍꯥꯏꯔꯛꯄꯗꯨꯗ ꯑꯩꯁꯦ ꯅꯨꯡꯁꯨ ꯅꯨꯡꯉꯥꯏꯇꯦ, ꯏꯁꯨ ꯀꯥꯏꯔꯦ꯫ ꯀꯩꯁꯨ ꯀꯥꯏꯗꯦ, ꯀꯩꯁꯨ ꯀꯥꯏꯗꯦ꯫ ꯑꯗꯨꯗꯒꯤ ꯑꯩꯅ ꯍꯦꯛ ꯁꯨꯁꯤꯜ ꯍꯣꯏꯒꯤ ꯌꯨꯝ ꯃꯃꯥꯡꯗꯅꯦꯕꯀꯣ, ꯍꯦꯛ ꯅꯛꯅꯕꯅꯦꯕ ꯑꯩꯅ꯫ ꯑꯗ ꯑꯩꯅ ꯃꯥꯁꯦ ꯉꯔꯥꯡ ꯅꯍꯥꯟ ꯊꯦꯡꯅꯕꯗꯨꯗ ꯃꯥꯁꯦ ꯃꯄꯥꯟ ꯂꯝꯗ ꯆꯠꯀꯅꯤ, ꯃꯣꯏ ꯃꯇꯩ ꯃꯅꯥꯎ ꯍꯥꯏꯍꯧꯕꯅꯦꯕꯀꯣ꯫ ꯑꯗꯨꯗ ꯂꯥꯛꯑꯒꯗꯤ ꯑꯃꯨꯛ ꯂꯩꯇꯦꯅ ꯈꯪꯗꯗꯅ, ꯃꯥꯗꯤ ꯃꯄꯥꯟꯗ ꯆꯠꯈꯤꯅ ꯍꯥꯏꯕꯅꯦꯕ꯫ ꯑꯩꯅ ꯍꯧꯖꯤꯛ ꯌꯨꯝꯗ ꯐꯣꯟ ꯇꯧꯔꯒ ꯍꯪꯕꯗꯨꯗ, "ꯑꯦ, ꯁꯨꯁꯤꯟꯗꯤ ꯆꯠꯇꯔꯦ, ꯃꯥꯒꯤ ꯅꯨꯄꯤꯗꯪ ꯆꯠꯈ꯭ꯔꯦ" ꯍꯥꯏꯕ꯭ꯔꯥ ꯀꯩꯅꯣꯝ ꯍꯥꯏ, ꯃꯥꯗꯤ ꯂꯩ꯫ ꯃꯟꯗꯦꯗꯪ ꯌꯦꯡꯗꯦ ꯗꯥꯛꯇꯔꯗꯣꯅ ꯍꯥꯏꯔꯛꯄ꯫ ꯑꯗ ꯑꯩ ꯑꯗꯨ ꯁꯦꯡꯗꯣꯛꯀꯦ ꯇꯧꯕ꯫ ꯀꯩꯁꯨ ꯀꯥꯏꯗꯦ, ꯑꯗꯨ ꯀꯩꯅꯣ ꯇꯧꯒꯦ꯫ ꯑꯗꯒꯤ ꯍꯧꯖꯤꯛꯀꯤ ꯏꯅꯝꯃꯗꯨꯅ ꯑꯃꯨꯛ, ꯃꯥꯅ ꯑꯃꯨꯛ ꯈꯔꯗꯤ ꯂꯥꯞꯅꯈ꯭ꯔꯦ꯫ ꯑꯩꯅ ꯑꯃꯨꯛ ꯁꯨꯁꯤꯜꯍꯣꯏꯒꯤ ꯊꯪꯅꯕꯗ ꯂꯩꯔꯤꯅꯦꯕꯀꯣ꯫ ꯑꯗ ꯃꯥꯅ ꯃꯄꯥꯟꯗ ꯆꯠꯀꯅꯤ ꯍꯥꯏꯍꯧꯕꯗꯨꯗ ꯑꯩꯁꯨ ꯍꯥꯏꯕꯅꯦꯕ꯫ ꯑꯗ ꯑꯩꯅ ꯌꯨꯝ, ꯃꯥꯏꯗꯨ ꯁꯨꯁꯤꯜꯒꯤ ꯐꯣꯟ ꯅꯝꯕꯔꯁꯨ ꯑꯩꯉꯣꯟꯗ ꯌꯥꯎꯋꯦ꯫ ꯑꯩꯅꯁꯨ ꯇꯧꯔꯒ ꯌꯦꯡꯕꯗ ꯃꯥꯏ ꯅꯝꯕꯔꯗꯨ ꯆꯠꯇꯤ ꯆꯠꯇꯦꯕꯀꯣ꯫ ꯑꯩꯅ ꯅꯝꯕꯔꯗꯣ ꯑꯩꯅ ꯀꯩꯅꯣꯗꯨ ꯃꯦꯁꯦꯖ ꯑꯣꯏꯅ ꯀꯩꯅꯣꯗ ꯊꯥꯔꯛꯑꯁꯨ ꯌꯥꯏꯗꯅ, ꯍꯌꯦꯡ ꯄꯨꯛꯅꯤꯡꯒꯤ ꯋꯥꯔꯣꯜꯗꯣ ꯑꯣꯏꯅ ꯍꯥꯞꯄꯁꯨ ꯌꯥꯏꯗꯅ, ꯑꯗꯨ ꯑꯩꯅ ꯁꯦꯡꯗꯣꯛꯀꯦꯅ ꯑꯩ ꯈꯨꯗꯛꯇ ꯇꯧꯔꯛꯏꯅꯦ ꯐꯣꯟꯁꯦ꯫ ꯑꯗꯨ ꯊꯥꯒꯠꯆꯔꯤ ꯏꯅꯥꯎ꯫ ꯍꯣꯏ, ꯗꯣꯛꯇꯔꯒꯨꯝꯕꯒꯤ ꯅꯝꯕꯔꯗꯤ ꯑꯩꯈꯣꯏꯅ ꯄ꯭ꯔꯣꯚꯥꯏꯗ ꯇꯧꯕꯁꯦ ꯈꯔ ꯂꯨꯏ꯫ ꯃꯔꯝꯗꯤ ꯗꯣꯛꯇꯔꯗ ꯃꯌꯥꯝ ꯐꯣꯟ ꯄꯪꯇꯧ ꯇꯧꯁꯟ ꯀꯥꯟꯗ ꯗꯣꯛꯇꯔꯁꯤ ꯐꯔꯛ ꯇꯥꯏ꯫ ꯑꯗꯨꯒꯤ ꯃꯊꯛꯇ ꯍꯧꯖꯤꯛꯀꯥꯟꯗꯤ ꯃꯇꯝ ꯐꯠꯇꯕꯅꯤꯅ ꯗꯣꯛꯇꯔ ꯑꯁꯤꯗꯤ ꯑꯗꯨꯝ ꯃꯌꯥꯝꯒꯤ ꯀꯩꯅꯣ ꯇꯧꯕꯁꯨ ꯌꯥꯎꯏꯀꯣ꯫ ꯑꯗꯨꯅ ꯃꯈꯣꯏꯒꯤ ꯅꯝꯕꯔꯁꯦ ꯌꯥꯔꯤꯈꯩ ꯗꯣꯛꯇꯔꯁꯤꯡꯅꯁꯨ ꯀꯩꯅꯣ ꯇꯧꯗꯦ ꯍꯥꯏꯇꯥꯔꯦ, ꯄꯤꯊꯣꯛꯅꯗꯦ꯫ ꯑꯦꯅꯤꯋꯦ, ꯃꯣꯏ ꯄꯦꯁꯦꯟꯁꯤꯡ ꯃꯣꯏ ꯃꯁꯥ ꯃꯁꯥꯒ ꯌꯥꯅꯔꯒ ꯄꯤꯅꯕꯗꯨꯅ ꯑꯃꯅꯤ꯫ ꯀꯅꯥꯒꯨꯝꯕ ꯑꯗꯨꯝ ꯄꯤꯕꯁꯨ ꯌꯥꯎꯏ, ꯄꯤꯍꯟꯅꯤꯡꯗꯕꯁꯨ ꯌꯥꯎꯏ ꯍꯥꯏꯇꯥꯔꯦ꯫ ꯊꯣꯛꯆꯣꯝ ꯏꯅꯥꯎ, thank you so much, ꯊꯧꯔꯝ ꯁꯔꯨꯛ ꯌꯥꯕꯤꯔꯛꯄ, ꯍꯧꯖꯤꯛ ꯌꯦꯡꯉꯦꯅꯁꯨ ꯇꯥꯛꯄꯤꯔꯦ꯫ Thank you, thank you. ꯊꯥꯒꯠꯆꯔꯤ꯫ ꯀꯩꯁꯨ ꯀꯥꯏꯕ ꯂꯩꯇꯦ꯫ ꯍꯥꯏꯕꯤꯔꯛꯄ ꯊꯧꯔꯝꯁꯤꯗ ꯃꯃꯨꯠ ꯇꯥꯅꯁꯨ ꯇꯥꯛꯄꯤꯔꯛꯑꯦ, ꯍꯥꯏꯕꯤꯔꯛꯑꯦ꯫ Thank you so much. ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯉꯁꯤꯒꯤ ꯃꯤꯅꯤꯠ 30 ꯍꯦꯟꯅ ꯊꯧꯔꯝꯁꯤꯒꯤ ꯑꯗꯨꯃꯛ ꯂꯩꯔꯤ꯫ ꯀꯅꯥꯅ ꯀꯔꯤ ꯀꯔꯤ ꯍꯥꯏꯔꯛꯄ, ꯀꯔꯤ ꯀꯔꯤ ꯑꯅꯤꯡꯕ ꯑꯄꯥꯝꯕ ꯂꯩꯔꯤꯕ, ꯍꯧꯖꯤꯛ ꯀꯔꯤ ꯊꯦꯡꯅꯔꯤꯕ ꯄꯨꯝꯅꯃꯛ ꯃꯥꯒꯤ ꯃꯥꯒꯤ ꯊꯃꯣꯏꯗ ꯐꯥꯎꯕ ꯋꯥꯈꯜꯂꯣꯟꯁꯤꯡ ꯁꯤꯌꯔ ꯇꯧꯕꯤꯗꯨꯅ ꯑꯗꯣꯝꯅ ꯄꯨꯛꯅꯤꯡꯒꯤ ꯋꯥꯔꯣꯜ ꯊꯧꯔꯝ ꯑꯁꯤꯗ ꯁꯔꯨꯛ ꯌꯥꯕꯤꯌꯨ꯫ ꯗꯥꯏꯃꯟ ꯔꯦꯗꯤꯑꯣꯒꯤ ꯄꯥꯡꯊꯣꯛꯆꯔꯤꯕꯁꯤ ꯀꯥꯆꯤꯟ ꯀꯣꯌꯥꯗꯒꯤ ꯃꯌꯥꯝ ꯄꯨꯝꯅꯃꯛꯅ ꯍꯥꯏꯇꯥꯔꯦ, ꯈꯨꯗꯣꯡꯆꯥꯗꯕ ꯀꯌꯥ ꯊꯦꯡꯅꯔꯤꯕꯁꯤꯡ ꯑꯗꯣ ꯃꯤꯌꯥꯝꯗ ꯈꯪꯍꯟꯕ ꯌꯥꯕ ꯑꯗꯨꯒꯨꯝꯕ ꯊꯧꯔꯝ ꯑꯃꯅꯤ꯫ ꯄꯨꯛꯅꯤꯡꯒꯤ ꯋꯥꯔꯣꯜ ꯁꯔꯨꯛ ꯌꯥꯕꯤꯌꯨ꯫ ꯍꯜꯂꯣ꯫ ꯍꯜꯂꯣ꯫ ꯀꯣꯜ ꯄꯥꯏꯈꯠꯆꯕꯅꯦ ꯑꯗꯨꯕꯨ ꯇꯥꯟꯅꯗ꯭ꯔꯦ꯫ ꯑꯃꯨꯛ ꯍꯟꯅ ꯇꯧꯕꯤꯔꯛꯁꯤ꯫ ꯔꯥꯖꯦꯟ, ꯔꯥꯖꯦꯟ ꯑꯅ ꯍꯥꯏ꯫ ꯑꯗꯨꯒ ꯁꯥꯟꯇꯤ ꯄꯨꯈ꯭ꯔꯝꯕꯝ, ꯌꯦꯁ, ꯉꯁꯤ ꯈꯥ ꯁꯟꯖꯦꯟꯕꯝꯗ ꯏꯁꯩ ꯂꯩ꯫ ꯍꯣꯏ, ꯉꯁꯤꯗꯤ ꯂꯤꯂꯥꯁꯨ ꯂꯩꯇꯦ ꯍꯥꯏꯇꯥꯔꯦꯀꯣ꯫ ꯑꯗꯨꯅ ꯊꯧꯔꯝ ꯑꯁꯤꯒꯤ ꯏꯅꯥꯎꯁꯤꯒꯤ ꯃꯥꯒꯤꯁꯦ ꯅꯍꯥꯟꯃꯨꯛꯁꯨ ꯁꯣꯏꯈꯤꯕ, ꯑꯩ ꯌꯥꯎꯅꯦꯅ ꯇꯧꯔ ꯌꯥꯎꯔꯣꯏꯅ ꯇꯧꯈꯤꯕ ꯏꯁꯩꯗꯨꯅꯤ꯫ ꯏꯁꯣꯔꯅ ꯅꯣꯡ ꯇꯥꯍꯜꯂꯒ ꯑꯗꯨꯝ ꯑꯩ ꯌꯥꯎꯅꯅꯕ ꯑꯃꯨꯛ ꯁꯤꯟꯕꯤꯔꯛꯑꯕ꯭ꯔꯥ ꯈꯪꯗꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯏꯆꯦ ꯏꯕꯨꯡꯉꯣ, ꯏꯆꯦ ꯁꯨꯅꯤꯇꯥꯅꯤ ꯂꯩꯁꯥꯡꯍꯦꯝꯗꯒꯤ꯫ ꯇꯥꯛꯄꯤꯁꯤ꯫ ꯏꯆꯦ, ꯄꯨꯛꯅꯤꯡꯒꯤ ꯋꯥꯔꯣꯜ ꯋꯥꯐꯝ ꯑꯅꯤꯈꯛꯇ ꯐꯣꯡꯗꯣꯛꯆꯒꯦ꯫ ꯁꯨꯝ ꯗꯥꯏꯃꯟꯁꯦ ꯌꯥꯝꯅ ꯅꯨꯡꯁꯤꯖꯩ ꯑꯩꯅꯁꯨ, ꯑꯗꯒꯤ ꯄꯨꯝꯅꯃꯛ, ꯀꯣꯂꯔ ꯄꯨꯝꯅꯃꯛꯁꯨ ꯌꯥꯝ ꯅꯨꯡꯁꯤꯖꯩꯕ꯫ ꯏꯆꯦꯒꯤ ꯊꯃꯣꯏꯅꯨꯡꯗꯒꯤ ꯌꯥꯝ ꯅꯨꯡꯁꯤꯖꯕ ꯋꯥꯍꯩ ꯑꯃꯅꯤꯗꯪ ꯍꯥꯏꯖꯒꯦ꯫ ꯀꯣꯂꯔ ꯃꯌꯥꯝ ꯑꯃꯗꯤ ꯏꯔꯤꯜꯇꯣꯞꯇ ꯂꯩꯔꯤꯕ ꯁꯕꯁꯀ꯭ꯔꯥꯏꯕꯔ ꯂꯥꯈ 3 ꯍꯦꯟꯕ, ꯑꯗꯒꯤ ꯔꯦꯗꯤꯑꯣ ꯇꯥꯕꯤꯔꯤꯕ ꯃꯌꯥꯝꯗ ꯁꯨꯝ ꯀꯣ, ꯗꯥꯏꯃꯟꯁꯦ ꯁꯨꯝ ꯑꯩꯈꯣꯏ ꯃꯌꯥꯝꯁꯤꯅ ꯊꯥ ꯑꯃꯒꯤ ꯗꯥꯏꯃꯟꯁꯦ ꯑꯗꯨꯛ ꯃꯇꯤꯛ ꯆꯥꯎꯁꯨ ꯆꯥꯎꯈꯠꯂꯤ, ꯃꯌꯥꯝꯅꯁꯨ ꯄꯥꯝꯅꯩ, ꯃꯤꯅꯁꯨ ꯌꯥꯝ ꯅꯨꯡꯁꯤꯅꯩ꯫ ꯂꯨꯄꯥ ꯑꯃꯃꯝꯇ ꯍꯥꯞꯄꯤꯔꯗꯤꯀꯣ, ꯗꯥꯏꯃꯟꯁꯦ ꯌꯥꯝ ꯆꯥꯎꯈꯠꯄ ꯑꯣꯏꯒꯅꯦꯅ ꯏꯆꯦꯒꯤ ꯋꯥꯈꯜꯗ ꯃꯌꯥꯝꯗ ꯁꯨꯝ ꯑꯩꯅꯅꯦ, ꯊꯃꯣꯏ ꯁꯦꯡꯅ ꯁꯨꯝ ꯐꯣꯡꯗꯣꯛꯅꯤꯡꯕ꯫ ꯍꯥꯏꯕꯗꯤ ꯄꯩꯁꯥ ꯌꯥꯎꯗ꯭ꯔꯗꯤ ꯊꯕꯛ ꯇꯧꯕꯁꯦ ꯋꯥꯏꯗꯅ꯫ ꯑꯗꯨꯛ ꯃꯇꯤꯛ ꯏꯕꯨꯡꯉꯣꯅꯁꯨ ꯃꯤꯅꯕꯨꯗꯤ ꯄꯥꯡꯕꯤꯔꯛꯏ, ꯑꯅꯥ ꯑꯌꯦꯛ ꯈꯨꯗꯣꯡ ꯆꯥꯗꯕꯁꯦ ꯌꯥꯝ ꯄꯥꯡꯉꯦꯕꯀꯣ꯫ ꯏꯕꯨꯡꯉꯣꯗꯩ ꯏꯇꯥꯎꯗꯩꯁꯨ ꯌꯥꯎꯔꯝꯒꯅꯤ ꯌꯥꯝꯅ ꯏꯄ꯭ꯋꯥꯒꯤ ꯃꯌꯥꯝꯗꯅꯦ ꯁꯨꯝ ꯂꯨꯄꯥ ꯍꯥꯏꯁꯦ ꯑꯃꯔꯣꯝꯗꯁꯨ ꯚꯦꯂꯨ ꯂꯩ, ꯑꯃꯔꯣꯝꯗꯁꯨ ꯂꯩꯇꯦ꯫ ꯂꯨꯄꯥ ꯆꯠꯄꯤꯁꯦ ꯑꯩꯈꯣꯏ ꯂꯥꯏ ꯈꯣꯏꯔꯝꯕ, ꯑꯗꯒꯤ ꯗꯁꯨ ꯗꯣꯈꯅꯥꯅꯦꯅ ꯂꯨꯄꯥꯁꯦ ꯑꯗꯨꯝ ꯄꯪꯍꯨꯟꯗ ꯍꯨꯟꯗꯣꯛꯑꯒꯁꯨ ꯂꯥꯏꯒꯤ ꯇꯧꯗ ꯌꯥꯗꯕ ꯍꯥꯞꯇ ꯍꯥꯞꯄꯤ, ꯑꯗꯩ ꯌꯨꯝꯗꯁꯨ ꯇꯥ ꯂꯩ꯫ ꯗꯥꯏꯃꯟꯕꯨ ꯅꯨꯡꯁꯤꯕꯤꯕ ꯃꯌꯥꯝꯁꯤꯅꯦ ꯂꯨꯄꯥ ꯑꯃꯃꯝꯇꯁꯨ ꯊꯥ ꯈꯨꯗꯤꯡꯒꯤ ꯈꯥꯏꯒꯠꯄꯤꯔꯗꯤꯀꯣ, ꯑꯩꯅ ꯗꯥꯏꯃꯟꯁꯦ ꯌꯥꯝꯅ ꯄꯦꯟꯖꯒꯅꯤ ꯑꯩꯒ ꯈꯟꯖꯕ ꯏꯆꯦꯒꯤ ꯄꯨꯛꯅꯤꯡꯗ ꯌꯥꯝ ꯅꯨꯡꯁꯤꯖꯩꯌꯦꯕ꯫ ꯑꯗꯨꯒ ꯏꯆꯦꯅ ꯋꯥꯐꯝꯗꯒ ꯁꯦꯡꯗꯣꯛꯆꯒꯦ꯫ ꯑꯩꯈꯣꯏꯒꯤ ꯒꯥꯔꯤ ꯃꯈꯣꯡ ꯄꯥꯜꯂꯤꯕ, ꯃꯔꯤ ꯄꯥꯜꯂꯤꯕ ꯒꯥꯔꯤ ꯁꯣꯔꯣꯛ ꯃꯦꯟ ꯔꯣꯗꯇ ꯆꯠꯄꯤꯔꯤ ꯃꯌꯥꯝꯁꯦ ꯈꯤꯇꯪ ꯇ꯭ꯔꯥꯐꯤꯛ ꯖꯥꯝ ꯑꯣꯏꯕꯗꯅꯦ, ꯑꯩꯈꯣꯏꯒꯤ ꯂꯧꯒꯤ ꯈꯨꯗꯥꯞ ꯆꯥꯏꯗꯧꯅ ꯍꯦꯛꯇ ꯄꯔꯦꯡꯁꯤꯗ ꯂꯦꯡꯗꯅ ꯒꯥꯔꯤ ꯃꯆꯥꯒꯤ ꯆꯠꯐꯝꯁꯨ ꯂꯩꯇꯦ꯫ ꯑꯗꯩ ꯃꯣꯏꯅꯁꯨ ꯕ꯭ꯂꯣꯛ ꯇꯧꯁꯜꯂ ꯒꯥꯔꯤꯁꯦꯀꯣ, ꯆꯠꯀꯗꯕ ꯊꯕꯛ ꯑꯝꯗꯁꯨ ꯄꯨꯡ 1-2 ꯗꯤꯇꯦꯟ ꯇꯧ ꯂꯩꯔꯦ꯫ ꯒꯥꯔꯤ ꯃꯈꯣꯡ ꯄꯥꯜꯂꯤꯕ, ꯃꯔꯤ ꯄꯥꯜꯂꯤꯕ ꯃꯌꯥꯝꯁꯤꯅ ꯒꯥꯔꯤ ꯊꯧꯕ ꯃꯇꯝꯗ ꯃꯣꯏꯒꯤ ꯁꯥꯏꯠ ꯑꯝꯗ ꯁꯥꯡꯅ ꯂꯦꯡꯉꯁꯨ ꯂꯦꯡꯍꯟꯅꯤꯡꯉꯦꯕꯀꯣ ꯃꯣꯏꯁꯦ ꯑꯩꯅ꯫ ꯑꯗꯨꯒ ꯃꯣꯏꯒꯤ ꯑꯃꯗ ꯁꯨꯝ ꯂꯩꯁꯟꯅꯤ, ꯑꯃꯗ ꯁꯨꯝ ꯂꯩꯁꯟꯅꯤ, ꯃꯐꯝꯗꯤ ꯄꯨꯡꯆꯥꯏ ꯆꯥꯏꯕ꯫ ꯂꯧ ꯈꯨꯗꯥꯞ ꯆꯥꯏꯗꯧꯅꯀꯣ꯫ ꯃꯁꯤꯗꯩꯁꯤꯗ ꯑꯩꯈꯣꯏꯅ ꯂꯝꯕꯤ ꯆꯠꯄꯗ ꯇ꯭ꯔꯥꯐꯤꯛꯀꯤ ꯒꯥꯔꯤ ꯃꯆꯥꯒꯤꯁꯨ ꯆꯠꯐꯝ ꯂꯩꯇꯔꯦ, ꯑꯣꯇꯣꯅꯁꯨ ꯊꯧꯖꯤꯜꯂꯅꯤ, ꯂꯨꯍꯣꯡ ꯊꯥꯕꯜ, ꯂꯨꯍꯣꯡ ꯃꯇꯝꯁꯨ ꯑꯣꯏꯔꯦ, ꯃꯈꯣꯡ ꯃꯔꯤ ꯄꯥꯟꯕꯁꯨ ꯊꯧꯖꯤꯜꯂꯅꯤ꯫ ꯃꯁꯦ ꯏꯆꯦꯒꯤ ꯄꯨꯛꯅꯤꯡꯗ ꯌꯥꯝ ꯅꯨꯡꯉꯥꯏꯖꯗꯦꯕ꯫ ꯑꯗꯒꯤ ꯃꯅꯤꯄꯨꯔꯗ ꯒꯥꯔꯤ ꯌꯣꯜꯂꯤꯕ ꯄꯨꯁꯜꯂꯛꯏ ꯃꯌꯥꯝꯁꯤꯁꯨ ꯆꯍꯤꯁꯦ ꯈꯔ ꯀꯥꯡꯉꯒ ꯌꯣꯟꯕꯤꯔꯗꯤ ꯐꯒꯗꯕꯅꯤ, ꯒꯣꯔꯃꯦꯟꯅ ꯌꯦꯡꯁꯤꯜꯂꯒ ꯍꯥꯏꯅ ꯁꯤꯃꯁꯨ ꯑꯩ ꯐꯣꯡꯗꯣꯛꯅꯤꯡꯕ ꯏꯆꯦꯅ꯫ ꯊꯥꯒꯠꯆꯔꯤ ꯏꯆꯦ, ꯍꯥꯏꯕꯤꯔꯕ ꯋꯥꯐꯝ ꯏꯆꯦ꯫ ꯍꯟꯗꯛ ꯊꯥꯒꯤꯁꯨ ꯂꯨꯄꯥ 2,800 ꯃꯇꯦꯛ ꯃꯇꯦꯛ ꯍꯥꯏꯇꯥꯔꯦ, ꯑꯃꯗ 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 ꯂꯣꯏ ꯈꯥꯏꯗꯣꯛꯑꯒ ꯏꯆꯦꯅ ꯇꯦꯡꯕꯥꯡꯕꯤꯔꯛꯄ ꯂꯩꯔꯦ꯫ ꯍꯥꯟꯅꯗꯒꯤꯁꯨ ꯑꯗꯨꯝ ꯄꯥꯡꯕꯤꯗꯅ ꯂꯥꯛꯏ꯫ ꯏꯆꯦ, ꯍꯣꯏ, ꯃꯌꯥꯝꯅ ꯂꯨꯄꯥ 1 ꯄꯥꯡꯕꯤꯕꯗ ꯂꯥꯈ 3, ꯃꯤ ꯂꯥꯈ 3ꯅ ꯇꯥꯔꯗꯤ ꯂꯨꯄꯥ 1 ꯄꯤꯔꯛꯑꯗꯤ ꯂꯨꯄꯥ ꯂꯥꯈ 3ꯅꯤ, ꯀꯩꯁꯨ ꯅꯠꯇꯦ ꯏꯆꯦ꯫ ꯑꯗꯨꯕꯨ ꯃꯗꯨ ꯀꯩꯁꯨ ꯊꯣꯏꯗꯣꯛꯇ꯭ꯔꯦ ꯍꯥꯏꯇꯥꯔꯦ꯫ ꯃꯗꯨ ꯑꯩꯈꯣꯏꯅ ꯈꯟꯅꯔꯨꯕꯗ ꯃꯗꯨꯗ ꯄꯩꯁꯥꯒꯤ ꯑꯣꯏꯅ ꯈꯟꯗ꯭ꯔꯦ ꯍꯥꯏꯇꯥꯔꯦ ꯏꯆꯦ꯫ ꯏꯆꯦ ꯑꯩꯈꯣꯏꯒꯨꯝꯕ ꯃꯌꯥꯝ ꯄꯨꯛꯆꯦꯜ ꯆꯥꯎꯔꯕ ꯀꯌꯥꯃꯔꯨꯝ 100 ꯀꯥꯞꯄꯛꯄ, ꯏꯆꯦ ꯑꯩꯈꯣꯏꯅ 2,000-3,000 ꯀꯥꯞꯄꯤꯔꯦ꯫ ꯉꯝꯖ ꯉꯝꯖꯕ ꯃꯤꯅ 50 ꯀꯥꯞꯄꯛꯄ, 100 ꯀꯥꯞꯄꯛꯄ, ꯀꯩꯁꯨ ꯀꯥꯏꯕ ꯂꯩꯇꯦ꯫ ꯄꯨꯟꯁꯤꯜꯂꯀꯥꯟꯗ ꯑꯗꯨꯝ ꯆꯠꯂꯒ ꯂꯣꯏꯔꯦ ꯏꯆꯦ꯫ ꯃꯗꯨꯅ ꯍꯣꯏ, ꯊꯕꯛ ꯑꯣꯏꯅ ꯄꯥꯡꯊꯣꯛꯎꯕꯗꯤ ꯀꯔꯤ ꯀꯥꯟꯅꯗꯅꯦꯒꯦ? ꯍꯧꯖꯤꯛꯁꯨ ꯄꯥꯟꯗꯝꯗꯤ ꯃꯤ 1,000ꯇꯪ ꯂꯩꯔꯕꯗꯤ, ꯃꯤ ꯂꯤꯁꯤꯡꯅ 100 100 1,000 ꯂꯩꯔꯒꯗꯤ ꯀꯌꯥꯝ ꯌꯥꯝꯒꯅꯤ? ꯈꯨꯗꯣꯡꯆꯥꯗꯕ ꯀꯌꯥꯃꯔꯨꯝ ꯍꯧꯖꯤꯛꯁꯨ ꯃꯇꯦꯡ ꯄꯥꯡꯕꯒꯤ ꯊꯣꯡꯖꯤꯟꯗ ꯑꯩꯈꯣꯏꯒꯤꯁꯨ ꯃꯇꯦꯡ ꯄꯥꯡꯕꯤꯌꯨ, ꯃꯇꯦꯡ ꯄꯥꯡꯕꯤꯌꯨ ꯍꯥꯏꯗꯅ ꯍꯥꯏꯔꯛꯄ ꯀꯌꯥ ꯂꯩ꯫ 100 100 ꯈꯥꯏꯅꯕꯅ ꯏꯃꯨꯡ ꯑꯃꯗ ꯃꯅꯤꯡ ꯊꯨꯡꯍꯟꯕ ꯉꯝꯕꯁꯨ ꯅꯠꯇꯦ꯫ ꯍꯧꯖꯤꯛ ꯍꯧꯖꯤꯛ ꯃꯥꯡꯗ ꯇꯥꯔꯤꯕꯁꯤ ꯔꯥꯃꯥꯅꯟꯗꯒꯤ ꯃꯇꯦꯡ ꯈꯔ ꯄꯥꯡꯕ, ꯃꯥꯒꯤ ꯍꯧꯖꯤꯛ ꯍꯧꯖꯤꯛ ꯑꯣꯄꯔꯦꯁꯟ ꯇꯧꯔꯤꯕꯅꯤꯅ, ꯃꯁꯤ ꯑꯃꯒ, ꯑꯗꯒꯤ ꯑꯃꯅ ꯀꯩꯔꯛꯇꯒꯤ ꯑꯩꯈꯣꯏꯒꯤ ꯏꯅꯥꯎꯅꯨꯄꯤ ꯍꯥꯏꯇꯥꯔꯦ, ꯃꯥꯒꯤ ꯀꯦꯟꯁꯔꯒꯤ, ꯃꯣꯏꯒꯤ ꯂꯩꯀꯥꯏꯅ ꯄꯥꯡꯉꯛꯄ ꯄꯩꯁꯥ ꯈꯔ, ꯑꯗꯒꯤ ꯂꯩꯀꯥꯏ ꯃꯌꯥꯝꯅ ꯄꯥꯡꯉꯛꯄ ꯈꯔ, ꯂꯨꯄꯥ 6,000ꯀ ꯈꯔ ꯍꯦꯟꯅ ꯂꯩꯔꯦ꯫ ꯃꯗꯨꯒꯤ ꯃꯊꯛꯇꯨꯗ ꯑꯩꯈꯣꯏꯒꯤ ꯃꯥꯏꯀꯩꯗꯒꯤ ꯉꯝꯖꯕ ꯁꯦꯜ ꯈꯔ ꯍꯥꯞꯄꯒ ꯏꯃꯨꯡ ꯃꯅꯨꯡꯗꯨꯗ ꯉꯁꯤ ꯍꯌꯦꯡꯁꯤ ꯃꯇꯦꯡ ꯄꯥꯡꯈꯤꯅꯕ, ꯁꯤꯖꯤꯟꯅꯅꯅꯕ ꯍꯥꯏꯇꯥꯔꯦ, ꯑꯗꯨꯒꯨꯝꯕꯁꯨ ꯇꯧꯒꯦꯅ ꯈꯟꯕ ꯂꯩꯔꯤ꯫ ꯈꯕꯔꯗꯁꯨ, ꯐꯦꯁꯕꯨꯛꯇꯁꯨ ꯀꯌꯥ ꯑꯃ ꯊꯦꯡꯅꯩ, ꯑꯗꯨꯕꯨ ꯗꯥꯏꯃꯟꯒꯤ ꯂꯥꯏꯚ ꯀꯣꯜ ꯍꯥꯏꯇꯥꯔꯦ, ꯊꯧꯔꯝꯁꯤꯗ ꯏꯃꯨꯡ ꯃꯅꯨꯡꯗꯨꯅ ꯀꯣꯜ ꯇꯧꯔꯛꯄ, ꯃꯇꯦꯡ ꯄꯥꯡꯕꯤꯌꯨ ꯍꯥꯏꯅ ꯍꯥꯏꯔꯛꯄꯗ ꯍꯥꯏꯇꯥꯔꯦ, ꯃꯔꯝꯗꯤ ꯃꯈꯣꯏꯅ ꯑꯗꯨꯝ ꯍꯥꯏꯔꯒ ꯑꯩꯈꯣꯏꯒ ꯄꯥꯎ ꯐꯥꯎꯅꯔꯒ ꯃꯇꯦꯡ ꯄꯥꯡꯕꯁꯤꯅ ꯑꯩꯈꯣꯏꯒꯤ ꯍꯦꯟꯅ ꯐꯕ꯫ ꯃꯈꯣꯏ ꯈꯪꯗꯅ ꯑꯩꯈꯣꯏꯅ ꯃꯇꯦꯡ ꯄꯥꯡꯉꯤꯅꯤ ꯍꯥꯏꯅ ꯇꯧꯔꯨꯕ ꯃꯇꯝꯗ ꯃꯔꯛꯇ ꯅꯨꯡꯉꯥꯏꯇꯕ ꯑꯗꯨꯝ ꯊꯧꯗꯣꯛ ꯑꯃ ꯊꯣꯛꯄ ꯌꯥꯎꯈ꯭ꯔꯦ꯫ ꯃꯔꯝꯗꯤ ꯃꯁꯥꯅꯁꯨ ꯑꯩꯈꯣꯏꯅ ꯍꯥꯏꯔꯛꯇꯕ, ꯑꯗꯩ ꯑꯩꯈꯣꯏꯅꯁꯨ ꯈꯔ ꯍꯣꯠꯅꯔꯨꯔꯒ ꯌꯥꯝꯃꯤ ꯌꯥꯝꯗꯦꯅ ꯇꯧꯕ ꯑꯃꯁꯨꯡ ꯇꯧꯕ ꯑꯃꯁꯨ ꯌꯥꯎꯈꯤꯕ꯫ ꯑꯗꯨꯅ ꯑꯩꯈꯣꯏꯗꯁꯨ ꯅꯨꯡꯉꯥꯏꯇꯕ ꯐꯥꯎꯏ꯫ ꯁꯝꯅ ꯍꯥꯏꯔꯕꯗ, ꯔꯥꯃꯥꯅꯟꯗꯒꯤ ꯃꯌꯥꯝꯅ ꯇꯧꯔꯛꯈꯤꯕ ꯃꯇꯦꯡ ꯌꯥꯝꯅ ꯌꯥꯝꯕ, ꯑꯗꯒꯤ ꯑꯗꯨꯒꯤ ꯃꯇꯦꯡꯗꯣ ꯑꯗꯨꯃꯥꯏꯅ ꯑꯗꯨꯝ ꯂꯥꯛꯇꯣꯏꯕ ꯅꯤꯡꯕ ꯃꯁꯥꯅ ꯑꯗꯨꯝ ꯈꯟꯕꯁꯨ ꯌꯥꯎꯕ꯫ ꯑꯗꯣ ꯏꯃꯨꯡ ꯑꯃꯗ ꯈꯥꯏꯅꯕꯗ ꯂꯨꯄꯥ 2000 ꯐꯥꯎ ꯇꯥꯗꯕ ꯑꯗꯨꯝ ꯌꯥꯎꯏ, 5 ꯇꯥꯗꯕ ꯑꯗꯨꯝ ꯌꯥꯎꯏ꯫ ꯉꯝꯖ ꯉꯝꯖꯕ ꯍꯥꯏꯇꯥꯔꯦ꯫ ꯑꯗꯒꯤ ꯑꯩꯈꯣꯏꯅꯁꯨ ꯑꯍꯥꯟꯕꯒꯤ ꯁꯤꯅ ꯄꯥꯏꯕꯤꯔꯣ, ꯑꯅꯤꯁꯨꯕꯒꯤ ꯑꯩꯈꯣꯏ ꯃꯌꯥꯝ ꯈꯥꯏꯅꯔꯒ ꯑꯩꯈꯣꯏ ꯁꯨꯃꯥꯏ ꯁꯨꯃꯥꯏꯅ ꯇꯧꯁꯤꯅ ꯍꯥꯏꯔꯀꯥꯟꯗꯁꯨ ꯑꯗꯨꯒꯤ ꯋꯥꯐꯝꯗꯨ ꯌꯧꯗ꯭ꯔꯤꯉꯩꯗꯀꯣ, ꯅꯨꯡꯉꯥꯏꯇꯕ ꯑꯗꯨꯃꯥꯏꯅ ꯊꯣꯛꯈꯤꯕꯁꯨ ꯌꯥꯎꯋꯦ꯫ ꯑꯗꯨꯅ ꯗꯥꯏꯃꯟꯒꯤ ꯑꯣꯏꯅꯗꯤ ꯃꯁꯥꯃꯛ ꯏꯃꯨꯡ ꯃꯅꯨꯡꯗꯒꯤ ꯃꯤ ꯑꯃꯈꯛꯅ ꯑꯩꯈꯣꯏꯗ ꯀꯣꯜ ꯇꯧꯔꯛꯄ, ꯑꯗꯨꯁꯨ ꯂꯥꯏꯚꯀꯤ ꯊꯧꯔꯝꯁꯤꯗ, ꯑꯗꯨꯒ ꯃꯤꯌꯥꯝ ꯄꯨꯝꯅꯃꯛꯀꯤ ꯊꯃꯣꯏꯗ ꯀꯔꯤ ꯐꯥꯎꯕꯒꯦ, ꯃꯇꯦꯡ ꯄꯥꯡꯕ ꯌꯥꯕ꯭ꯔꯥ, ꯄꯥꯡꯕ ꯌꯥꯗꯕ꯭ꯔꯥ, ꯃꯔꯝ ꯆꯥꯕ꯭ꯔꯥ ꯆꯥꯗꯕ꯭ꯔꯥ, ꯃꯤꯌꯥꯝꯅ ꯄꯥꯡꯉꯛꯀꯥꯟꯗ ꯑꯩꯈꯣꯏꯅ ꯍꯥꯞꯆꯤꯟꯖꯕ, ꯃꯤꯌꯥꯝꯅ ꯄꯥꯡꯉꯛꯇ꯭ꯔꯒꯁꯨ ꯑꯩꯈꯣꯏꯅ ꯉꯝꯃꯒꯅ ꯑꯩꯈꯣꯏꯅ ꯈꯔ ꯄꯤꯖꯕ, ꯃꯁꯤꯅꯤ ꯑꯩꯈꯣꯏꯅ ꯇꯧꯖꯔꯤꯁꯦ꯫ ꯊꯥꯒꯠꯆꯔꯤ ꯏꯆꯦ꯫ ꯂꯦꯞꯄ ꯂꯩꯇꯅ ꯍꯣꯠꯅꯖꯈꯤꯒꯦ ꯃꯇꯝ ꯄꯨꯝꯅꯃꯛꯇ꯫ ꯑꯗꯨꯒ ꯊꯕꯛ ꯑꯃ ꯇꯧꯕ ꯍꯥꯏꯕꯁꯤꯗꯤ ꯊꯕꯛꯁꯦ ꯃꯤꯋꯥ ꯇꯥꯕꯁꯨ ꯂꯩ, ꯃꯤꯅ ꯅꯨꯡꯁꯤꯕꯤꯕꯁꯨ ꯂꯩ, ꯃꯤꯅ ꯅꯨꯡꯁꯤꯕꯤꯗꯕꯁꯨ ꯂꯩ꯫ ꯃꯤ ꯑꯃꯒ ꯑꯃꯒ, ꯃꯤ ꯑꯃꯒ ꯒ꯭ꯔꯍ ꯃꯥꯟꯅꯗꯦ꯫ ꯑꯗꯨꯅ ꯇꯧꯖꯔꯤꯕꯁꯤꯗ ꯀꯅꯥꯒꯨꯝꯕꯅ ꯅꯨꯡꯁꯤꯕꯤꯕ, ꯑꯗꯨꯒ ꯑꯩꯈꯣꯏꯒꯤ ꯁꯄꯣꯔꯠ ꯇꯧꯕꯤꯕꯁꯨ ꯀꯣꯡꯒꯥꯏꯅꯤ ꯍꯥꯏꯇꯥꯔꯦ꯫ ꯑꯗꯨꯅ ꯃꯌꯥꯝ ꯂꯩꯔꯤꯕꯅꯤꯅ ꯑꯉꯝꯕ ꯋꯥꯈꯜꯂꯣꯟ ꯃꯥꯟꯅꯕ ꯀꯌꯥꯒ ꯇꯞꯅ ꯇꯞꯅ ꯆꯪꯁꯤꯟꯅꯅꯕꯒꯤ ꯂꯝꯕꯤ ꯑꯗꯨꯗ ꯑꯗꯨꯝ ꯍꯣꯠꯅꯖꯒꯦ꯫ ꯑꯗꯣ ꯉꯔꯥꯡꯁꯨ ꯑꯩꯅ ꯍꯥꯏꯖꯕꯗꯣ, ꯄ꯭ꯔꯤꯊꯤꯕꯤꯒꯤ ꯃꯐꯝ ꯀꯌꯥꯗ ꯂꯩꯔꯤꯕ ꯃꯤꯑꯣꯏ ꯀꯌꯥꯅ ꯃꯥꯂꯦꯝꯁꯤꯒꯤ ꯃꯐꯝ ꯀꯌꯥꯗ ꯑꯩꯈꯣꯏꯒꯤ ꯇꯣꯉꯥꯟ ꯇꯣꯉꯥꯟꯕ ꯌꯨꯍꯥꯔ ꯍꯥꯕ ꯑꯣꯏꯔꯣ, ꯑꯇꯩ ꯑꯣꯏꯔꯣ, ꯑꯇꯩ ꯑꯣꯏꯔꯣ, ꯁꯤꯒꯨꯝꯕ ꯊꯣꯛꯂꯛꯄ ꯃꯇꯝꯗ ꯃꯇꯦꯡ ꯄꯥꯡꯕ, ꯑꯋꯥ ꯑꯅꯥꯒꯤ ꯌꯥꯝ ꯇꯧꯕ ꯌꯥꯝ ꯂꯩ꯫ ꯃꯗꯨ ꯌꯥꯝ ꯉꯜꯂꯤꯉꯩꯒꯤ ꯃꯇꯝꯗꯒꯤ ꯍꯥꯏꯇꯥꯔꯦ, ꯎꯔꯨꯔꯒ ꯄꯥꯝꯖꯕ ꯍꯥꯏꯇꯥꯔꯦ꯫ ꯄꯥꯝꯖꯕ ꯃꯅꯥ ꯂꯧꯕꯒꯤ ꯋꯥ ꯅꯠꯇꯦ꯫ ꯑꯩꯅ ꯗꯣꯂꯔ ꯇꯥꯔꯕꯒꯤ ꯃꯇꯦꯡ ꯄꯥꯡꯉꯦꯅ ꯑꯩꯅ ꯑꯦꯋꯥꯔꯗ ꯑꯃ ꯂꯧꯒꯦ ꯍꯥꯏꯕꯒꯤ ꯋꯥ ꯅꯠꯇꯦ꯫ ꯑꯗꯨꯒꯨꯝꯕ ꯊꯣꯏꯗꯣꯛꯄ ꯀꯩꯁꯨ ꯂꯩꯇꯦ꯫ ꯑꯦꯋꯥꯔꯗꯀꯤꯗꯃꯛ ꯅꯠꯇꯦ, ꯁꯦꯟꯗꯣꯡꯒꯤꯗꯃꯛꯇ ꯅꯠꯇꯦ꯫ ꯌꯥꯝ ꯋꯥꯅ ꯍꯧꯔꯛꯏ꯫ ꯉꯁꯤꯗꯤ ꯍꯣꯠꯅꯖꯔꯨꯕ, ꯏꯁꯥꯅ ꯍꯣꯠꯅꯖꯕꯒꯤ ꯁ꯭ꯇ꯭ꯔꯒꯜ ꯍꯥꯏꯇꯥꯔꯦ, ꯃꯌꯥꯝ ꯊꯦꯡꯅꯔꯨꯕ ꯁ꯭ꯇ꯭ꯔꯒꯜꯗꯣ ꯆꯍꯤ 30ꯒꯤ ꯃꯇꯨꯡ ꯍꯥꯏꯇꯥꯔꯦ, ꯑꯩꯅ ꯑꯉꯥꯡ ꯑꯣꯏꯕꯒꯤ ꯆꯍꯤ 10 ꯑꯃ ꯀꯥꯏꯊꯣꯛꯈ꯭ꯔꯒ, ꯃꯗꯨꯗꯒꯤ ꯑꯩꯅ ꯁ꯭ꯇ꯭ꯔꯒꯜ ꯇꯧꯔꯛꯄ ꯃꯌꯥꯝꯗꯣ, ꯃꯗꯨꯅ ꯉꯁꯤꯗꯤ ꯏꯁꯣꯔꯅ ꯍꯥꯏꯇꯥꯔꯦ, ꯌꯥꯝꯅ ꯅꯨꯡꯉꯥꯏꯅ ꯍꯦꯟꯗꯣꯛ ꯄꯥꯊꯣꯛꯅ ꯄꯤꯗ꯭ꯔꯕꯁꯨ, ꯆꯥꯕ ꯊꯛꯄ ꯋꯥꯠꯇꯅ ꯑꯃꯗꯤ ꯀꯅꯥꯒꯨꯝꯕ ꯑꯃꯒꯤ ꯑꯋꯥ ꯑꯅꯥꯗ ꯃꯇꯦꯡ ꯄꯥꯡꯕꯒꯤ ꯃꯗꯨ ꯉꯝꯕꯒꯤ ꯊꯧꯅꯥꯗꯣ ꯍꯧꯖꯤꯛ ꯐꯥꯎꯕꯗꯤ ꯏꯁꯣꯔꯅ ꯑꯩꯉꯣꯟꯗ ꯄꯤꯕꯤꯔꯤ꯫ ꯑꯩ ꯃꯗꯨꯗꯒꯤ ꯍꯦꯟꯅ ꯉꯝꯂꯛꯄꯁꯨ ꯌꯥꯏ, ꯅꯠꯇ꯭ꯔꯒ ꯉꯝꯈꯤꯗꯕꯁꯨ ꯌꯥꯏ꯫ ꯃꯗꯨꯗꯤ ꯃꯇꯝꯅ ꯄꯨꯔꯛꯄ ꯈꯣꯡꯆꯠꯅꯤ꯫ ꯑꯗꯨꯕꯨ ꯊꯃꯣꯏꯗꯗꯤ ꯂꯦꯞꯄꯤ, ꯂꯦꯞꯄ ꯂꯩꯇꯅ ꯈꯜꯂꯤ, ꯄꯥꯡꯈꯤꯅꯤ, ꯍꯣꯠꯅꯈꯤꯅꯤ, ꯂꯦꯞꯄ ꯂꯩꯇꯅ ꯑꯗꯨꯃꯛ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯑꯩ ꯌꯥꯏꯔꯤꯄꯣꯛꯇꯒꯤꯅꯦ, ꯅꯥꯎꯕ꯫ ꯇꯥꯛꯄꯤꯁꯤ ꯅꯥꯎꯕ, ꯀꯔꯤ ꯍꯥꯏꯕꯤꯅꯤꯡꯉꯤ? ꯁꯥꯔ, ꯑꯩꯈꯣꯏꯒꯤꯗꯤ ꯍꯧꯖꯤꯛ ꯏꯁ꯭ꯔꯝꯒꯤꯗꯣ꯫ ꯍꯥꯏꯕꯤꯌꯨ꯫ ꯑꯗꯨ ꯇꯧꯕ ꯀꯥꯟꯗ ꯑꯩꯈꯣꯏ ꯂꯨꯄꯥ 50ꯗꯒꯤꯅ 100 ꯐꯥꯎ ꯂꯧꯕ꯫ ꯑꯗ ꯍꯧꯖꯤꯛꯀꯤ ꯁꯥꯔ ꯍꯣꯏꯅ ꯍꯥꯏꯕꯤꯈꯤꯕꯗꯅ ꯂꯨꯄꯥ 20 ꯈꯛꯇ ꯂꯧꯒꯗꯕꯅꯤ ꯍꯥꯏꯕꯗꯨꯗ ꯑꯗꯨꯒꯤ ꯃꯇꯥꯡꯗ ꯈꯤꯇꯪ ꯈꯪꯖꯅꯤꯡꯕ꯫ ꯃꯗꯨꯅꯤ ꯍꯥꯏꯔꯝꯕꯅꯤ ꯑꯣꯐꯤꯁꯔꯗꯨꯅ꯫ ꯑꯗꯨꯒ ꯃꯗꯨꯒꯤꯗꯤ ꯑꯩꯈꯣꯏ ꯁꯤꯗꯗꯤ ꯈꯣꯡꯖꯣꯝꯗꯗꯤ ꯂꯧꯗꯦ꯫ ꯑꯗꯨ ꯃꯐꯝ ꯈꯔꯗ ꯂꯧꯏ ꯍꯥꯏ, ꯃꯐꯝ ꯈꯔꯗꯅ ꯈꯔ ꯌꯥꯝꯅ ꯂꯧꯏ ꯍꯥꯏ꯫ ꯃꯗꯨꯃꯗꯤ ꯑꯣꯖꯥ ꯑꯩꯈꯣꯏꯅ ꯈꯪꯖꯗ꯭ꯔꯦ꯫ ꯀꯔꯤ ꯍꯥꯏꯔꯨꯗꯧꯅꯣ? ꯑꯗꯨꯒꯤ ꯑꯩꯈꯣꯏ ꯁꯤꯗꯗꯤ ꯂꯧꯗꯦ ꯍꯥꯏꯇꯥꯔꯦ꯫ ꯑꯣ, thank you, sir. Thank you. ꯑꯟꯋꯥꯔ ꯈꯥꯟ, ꯉꯁꯤꯗꯤ ꯂꯤꯂꯥ ꯂꯩꯇꯦ꯫ ꯍꯌꯦꯡꯅ ꯑꯃꯤꯛꯀꯤ ꯏꯁꯩ ꯂꯩ, ꯑꯃꯤꯛꯀꯤ ꯊꯧꯕꯥꯜ ꯗꯤꯁꯇ꯭ꯔꯤꯛꯀꯤ ꯊꯧꯔꯝꯁꯤ ꯑꯩꯅ ꯑꯦꯡꯀꯔ ꯍꯥꯏꯇꯥꯔꯦꯅꯦ, ꯑꯗꯨꯁꯨ ꯍꯌꯦꯡꯁꯨ ꯂꯤꯂꯥ ꯂꯩꯇꯕ꯫ ꯑꯗꯨꯅ ꯊꯧꯕꯥꯜ ꯑꯣꯀ꯭ꯔꯝꯗ ꯇꯧꯒꯗꯕ, ꯊꯧꯕꯥꯜ ꯑꯣꯀ꯭ꯔꯝꯒꯤ OYC ꯍꯥꯏꯕ꯭ꯔꯥ, ꯑꯗꯨꯒꯤ ꯒ꯭ꯔꯥꯎꯟꯗ ꯑꯣꯏꯔ ꯃꯥꯜꯂꯦ꯫ ꯑꯗꯨꯗ ꯑꯌꯨꯛ ꯄꯨꯡ 10ꯗꯒꯤ ꯑꯗꯨꯋꯥꯏꯗꯒꯤ ꯐꯪꯁꯟ ꯇꯧꯔꯒ ꯑꯗꯨꯝ ꯂꯩꯔꯅꯤ꯫ ꯑꯗꯨꯅ ꯍꯌꯦꯡꯗꯤ ꯄꯨꯛꯅꯤꯡꯒꯤ ꯋꯥꯔꯣꯜꯁꯤ ꯑꯩꯅ ꯇꯧꯔꯔꯣꯏ꯫ ꯑꯃꯤꯛꯀꯤ ꯏꯁꯩꯒꯤ ꯍꯥꯏꯇꯥꯔꯦ, ꯃꯌꯥꯝ ꯄꯨꯝꯅꯃꯛ ꯁꯤꯗꯩꯗ ꯑꯉꯥꯡ ꯃꯌꯥꯝ ꯏꯁꯩ ꯀꯣꯝꯄꯤꯇꯤꯁꯟ ꯇꯧꯕꯁꯤꯒꯤ ꯃꯐꯝꯁꯤꯗ ꯂꯩꯔꯅꯤ꯫ ꯀꯣꯝꯄꯤꯇꯤꯁꯟ ꯊꯧꯕꯥꯜꯒꯤ ꯑꯣꯏꯅ ꯍꯌꯦꯡ ꯐꯥꯔꯁ, ꯁꯦꯀꯦꯟ, ꯊꯥꯔꯠꯇꯨ ꯏꯁꯩ ꯁꯛꯍꯜꯂꯒ ꯃꯗꯨ ꯀꯩꯅꯣ ꯇꯧꯒꯅꯤ꯫ ꯑꯗꯨ ꯃꯌꯥꯝ ꯄꯨꯝꯅꯃꯛꯅꯁꯨ ꯃꯤꯠꯌꯦꯡ ꯂꯥꯏꯚꯇ, ꯂꯥꯏꯚ ꯑꯣꯏꯅ ꯎꯕ ꯐꯪꯒꯅꯤ ꯍꯥꯏꯔꯤꯕ ꯊꯧꯔꯝꯁꯦ꯫ ꯑꯗꯨꯒ ꯅꯨꯃꯤꯗꯥꯡꯗꯅ ꯑꯩꯈꯣꯏꯒꯤ ꯃ꯭ꯌꯨꯖꯤꯀꯦꯜ ꯅꯥꯏꯠ ꯍꯥꯏꯇꯥꯔꯦ, ꯁꯤꯃ ꯂꯩ꯫ ꯑꯗꯨꯅ ꯌꯥꯝ ꯊꯦꯡꯕ ꯐꯥꯎꯕ ꯅꯠꯇ꯭ꯔꯁꯨ, ꯊꯧꯔꯝꯗꯨꯒꯤ ꯃꯊꯪ ꯃꯊꯪ ꯆꯠꯊꯔꯛꯄꯗ ꯄꯨꯡ 7, 8 ꯐꯥꯎꯕ ꯑꯃꯨꯛ ꯌꯥꯎꯔꯝꯃꯒ ꯑꯌꯨꯛꯇꯒꯤ ꯂꯥꯛꯄꯅꯤꯅ ꯍꯥꯏꯇꯥꯔꯦ, ꯃꯗꯨꯗꯒꯤꯗꯤ ꯑꯊꯦꯡꯕ ꯐꯥꯎꯕꯗꯤ ꯂꯩꯔꯔꯣꯏ꯫ ꯃꯗꯨꯒꯤ ꯃꯈꯥꯗꯒꯤ ꯑꯃꯨꯛ ꯇꯌꯥꯔꯤ ꯂꯩꯕꯅꯤꯅ ꯍꯥꯏꯇꯥꯔꯦ, ꯅꯪꯅꯕ ꯑꯃꯨꯛ ꯍꯟꯖꯔꯛꯀꯗꯣꯏꯕ꯫ ꯃꯁꯤꯅꯤ ꯂꯩꯔꯤꯕ ꯋꯥꯐꯝꯁꯦ꯫ ꯁꯣ ꯍꯥꯏꯕꯤꯔꯛꯄꯒꯤ, ꯀꯣꯜ ꯃꯈꯥ ꯇꯥꯅ ꯈꯨꯗꯣꯡꯆꯥꯕ ꯂꯧꯕꯤꯕ ꯌꯥꯅꯤ꯫ ꯀꯣꯜ ꯇꯧꯕꯤꯅꯤꯡꯕꯁꯤꯡ ꯉꯁꯤꯒꯤ ꯊꯧꯔꯝꯁꯤꯗ ꯀꯣꯜ ꯍꯥꯡꯗꯨꯅ ꯂꯩ꯫ ꯑꯟꯋꯥꯔ, ꯊꯥꯒꯠꯆꯔꯤ ꯍꯥꯏꯕꯤꯔꯛꯄꯁꯤꯒꯤꯗꯃꯛ꯫ ꯑꯗꯨꯒ ꯑꯃꯤꯛꯀꯤ ꯏꯁꯩ ꯀꯣꯝꯄꯤꯇꯤꯁꯟ ꯑꯃ, ꯑꯗꯨꯅ ꯍꯌꯦꯡ, ꯍꯟꯗꯛꯀꯤ ꯗꯤꯁꯦꯝꯕꯔ ꯊꯥꯁꯦ ꯍꯥꯏꯇꯥꯔꯦ, ꯃꯔꯤ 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 ꯂꯩꯈ꯭ꯔꯦ꯫ ꯑꯗꯨꯒ ꯇꯥꯡ 19 ꯂꯤꯂꯥꯅꯤ, 21, 22, 23, ꯑꯗꯒꯤ 25, 26, 26ꯁꯤ ꯑꯗꯨꯝ ꯁꯤꯗꯩꯗ ꯑꯩꯈꯣꯏꯒꯤ ꯊꯧꯔꯝ ꯍꯥꯏꯇꯥꯔꯦ, ꯃꯌꯥꯝ ꯏꯁꯩ ꯁꯨꯝ ꯁꯛꯅꯕ ꯊꯧꯔꯝ ꯑꯃ ꯄꯨꯡ 10ꯗꯒꯤꯅ ꯄꯨꯡ 6 ꯐꯥꯎꯕ ꯑꯗꯨꯋꯥꯏ ꯃꯅꯨꯡꯗ ꯊꯧꯔꯝ ꯑꯃ ꯗꯥꯏꯃꯟꯗ ꯇꯧꯖꯒꯅꯤ, ꯗꯣꯅꯔ ꯀꯥꯡꯕꯨꯒꯤ꯫ ꯃꯣꯏꯁꯨ ꯃꯌꯨꯝꯗ ꯆꯠꯈꯤꯕ ꯅꯪꯅꯕ, ꯍꯟꯕ ꯅꯪꯅꯕ ꯍꯥꯏꯇꯥꯔꯦ꯫ ꯑꯗꯨꯒ ꯃꯗꯨꯒꯤ ꯃꯊꯪꯗ ꯑꯃꯨꯛ ꯅꯨꯃꯤꯗꯥꯡ ꯂꯪꯊꯕꯥꯜꯗ ꯍꯥꯏꯇꯥꯔꯦ, ꯂꯪꯊꯕꯥꯜꯗ ꯑꯃꯨꯛ ꯂꯤꯂꯥ꯫ ꯁꯣ, ꯊꯥꯒꯠꯆꯔꯤ ꯍꯥꯏꯕꯤꯔꯛꯄ, ꯍꯪꯕꯤꯔꯛꯄ꯫ ꯁꯤꯔꯤꯌꯦꯜꯗ ꯀ꯭ꯌꯨꯗ ꯑꯗꯨꯝ ꯂꯩꯈ꯭ꯔꯦ꯫ ꯑꯗꯨ ꯂꯥꯏꯁ꯭ꯔꯝ ꯄ꯭ꯔꯦꯃꯤꯂꯥ ꯗꯦꯕꯤ, ꯃꯤꯌꯥꯝꯒꯤ ꯃꯇꯦꯡ ꯄꯥꯡꯖꯅꯤꯡꯏ꯫ ꯏꯁꯥꯁꯨ ꯅꯥꯗꯨꯅ ꯂꯩ꯫ ꯗꯦꯠ 20ꯗ ꯂꯥꯌꯦꯡꯕ ꯆꯠꯂꯅꯤ ꯇꯥꯛꯄꯤꯔꯦ꯫ ꯂꯥꯏꯁ꯭ꯔꯝ ꯄ꯭ꯔꯦꯃꯤꯂꯥ, ꯅꯥꯕ ꯐꯕ ꯑꯣꯏꯕꯤꯌꯨ꯫ ꯑꯅꯥꯕ ꯂꯥꯌꯦꯡꯕ ꯆꯠꯀꯅꯦꯅꯁꯨ ꯇꯥꯖꯕꯗ ꯅꯨꯡꯉꯥꯏꯖꯗꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯑꯦꯛꯆꯨꯋꯦꯂꯤ ꯑꯩ ꯒꯧꯍꯥꯇꯤꯗꯒꯤꯅꯤꯀꯣ, ꯑꯩ ꯃꯤꯡ ꯃꯅꯥꯎ ꯀꯧꯋꯦ꯫ ꯇꯥꯛꯄꯤꯁꯤ꯫ ꯑꯩ ꯀꯔꯤꯒꯨꯝꯕ ꯑꯝꯇ ꯍꯪꯖꯒꯦꯕ꯫ ꯑꯩꯈꯣꯏꯒꯤ ꯏ ꯁ꯭ꯔꯝꯁꯦ, ꯃꯥꯒꯤ ꯃꯦꯟ ꯑꯩꯈꯣꯏꯒꯤ ꯀꯩꯅꯣꯁꯦ, ꯃꯥꯒꯤ ꯀꯩ ꯍꯥꯏꯇꯥꯔꯦ, ꯐꯦꯁꯤꯂꯤꯇꯤꯁꯦ ꯀꯔꯤ ꯀꯔꯤꯗ ꯀꯃꯥꯏꯅ ꯇꯧꯕ ꯁꯤ ꯑꯩꯈꯣꯏꯒꯤ ꯁꯔꯀꯥꯔ ꯏꯝꯄ꯭ꯂꯣꯌꯤꯁꯤꯡꯒꯤꯗꯤ ꯃꯣꯏꯒꯤꯗꯤ ꯐꯦꯁꯤꯂꯤꯇꯤ ꯄꯤꯕꯁꯤ ꯀꯃꯥꯏꯅ ꯇꯧꯕ ꯑꯝꯇ ꯈꯪꯖꯅꯤꯡꯉꯦ꯫ ꯍꯧꯖꯤꯛꯃꯛꯀꯤꯗꯤ ꯃꯗꯨꯒꯤ ꯀꯩꯅꯣꯗ ꯅꯠꯇꯦ, ꯑꯌꯥꯝꯕꯁꯦ ꯑꯩꯈꯣꯏꯒꯤ ꯂꯦꯕꯔ, ꯀꯟꯁꯇ꯭ꯔꯛꯁꯟ, ꯑꯗꯨꯒ ꯁꯔꯀꯥꯔꯒꯤꯗꯤ ꯂꯣꯏꯅꯃꯛ ꯃꯥꯒꯤ ꯀꯩꯅꯣꯁꯤ, ꯔꯤꯏꯝꯕꯔꯁꯃꯦꯟ ꯍꯥꯏꯇꯥꯔꯦ, ꯂꯣꯏꯅ ꯂꯩ꯫ ꯑꯗꯨꯕꯨ ꯑꯌꯥꯝꯕꯗꯤ ꯀꯟꯁꯇ꯭ꯔꯛꯁꯟ ꯁꯥꯏꯠꯇ ꯂꯩꯕꯤꯔꯤꯕ, ꯊꯕꯛ ꯇꯧꯕꯤꯔꯤꯕ ꯉꯥꯃꯤ, ꯒꯥꯔꯤ ꯗ꯭ꯔꯥꯏꯚꯔ, ꯂꯧꯃꯤ, ꯁꯤꯟꯃꯤ, ꯃꯤꯒꯤ ꯃꯌꯨꯝꯗ ꯊꯕꯛ ꯁꯨꯕ ꯆꯠꯄ, ꯑꯗꯒꯤ ꯁꯤꯒꯨꯝꯕꯒꯤ ꯃꯤꯁꯤꯡꯒꯤ ꯍꯥꯏꯇꯥꯔꯦ, ꯃꯔꯨꯑꯣꯏꯅ ꯑꯇꯣꯞꯄ ꯁ꯭ꯀꯤꯝ ꯃꯌꯥꯝ ꯄꯤꯔꯛꯀꯅꯤ ꯍꯥꯏꯕꯒꯤ ꯋꯥꯐꯝꯁꯨ ꯂꯩꯔꯤ꯫ ꯏ ꯁ꯭ꯔꯝꯗ ꯃꯤꯡ ꯆꯜꯂꯒꯗꯤ ꯍꯥꯏꯔꯤꯕꯁꯤꯡꯁꯦ ꯑꯍꯥꯟꯕꯗ ꯆꯍꯤ ꯑꯃꯗ ꯍꯦꯛ ꯌꯥꯎꯈꯤꯕꯗꯨꯗꯒꯤ ꯆꯍꯤ ꯑꯃꯒꯤ ꯃꯅꯨꯡꯗ ꯑꯦꯛꯁꯤꯗꯦꯟ ꯊꯣꯛꯂꯛꯑꯕ, ꯑꯗꯨꯒ ꯁꯤꯔꯕ, ꯂꯨꯄꯥ ꯂꯥꯈ 2, ꯁꯤꯍꯧꯗ꯭ꯔꯕ, ꯑꯗꯨꯒ ꯀꯔꯤ ꯍꯥꯏꯇꯥꯔꯦ, ꯗꯤꯁꯦꯕꯜ ꯑꯣꯏꯔꯕ, ꯑꯗꯨꯗꯅ ꯂꯨꯄꯥ ꯂꯥꯈ 1, ꯁꯨꯃꯥꯏꯅ ꯂꯩꯕ꯫ ꯑꯗꯨꯒ ꯗꯤꯁꯦꯕꯜ ꯑꯣꯏꯔꯒ ꯌꯥꯝꯅ ꯗꯤꯁꯦꯕꯜ ꯑꯣꯏꯔꯒꯗꯤ ꯂꯥꯈ 2 ꯑꯗꯨꯝ ꯂꯩꯕ, ꯑꯗꯨꯒ ꯈꯖꯤꯛꯇꯪ ꯗꯤꯁꯦꯕꯜ ꯑꯣꯏꯔꯒꯗꯤ ꯂꯨꯄꯥ ꯂꯥꯈ 1, ꯁꯤꯒꯤ ꯆꯥꯡꯗꯅꯤ꯫ ꯑꯗꯨꯒ ꯑꯇꯩ ꯑꯇꯩ ꯁꯤꯒꯤ ꯃꯌꯥꯝ ꯁ꯭ꯀꯤꯝ ꯂꯥꯛꯀꯅꯤ ꯍꯥꯏ꯫ ꯍꯧꯖꯤꯛꯃꯛꯀꯤꯗꯤ ꯑꯇꯣꯞꯄ ꯁ꯭ꯀꯤꯝꯅꯆꯤꯡꯕꯗꯤ ꯑꯇꯩꯗꯤ ꯄꯟꯗꯦ꯫ ꯍꯥꯏꯔꯤꯕꯁꯤ ꯃꯣꯕꯥꯏꯜꯗꯒꯤ ꯑꯗꯣꯝꯅ ꯑꯗꯨꯝ ꯏꯁꯥꯅ ꯑꯗꯨꯝ ꯔꯦꯖꯤꯁꯇꯔ ꯇꯧꯔꯁꯨ ꯌꯥꯏ꯫ ꯑꯗꯨꯒ ꯍꯥꯏꯔꯤꯕꯁꯤꯡꯗ ꯆꯪꯉꯤꯕ ꯄꯣꯠꯂꯝꯁꯤꯡ, ꯑꯩꯅꯁꯨ ꯉꯁꯥꯏꯁꯨ ꯑꯗꯨꯝ ꯊꯥꯈꯤꯕ ꯔꯤꯄꯤꯠ ꯇꯧꯕꯗꯨꯗ ꯄꯟꯁꯨ ꯄꯟꯈ꯭ꯔꯦ꯫ ꯑꯗꯨꯒ ꯗꯤꯇꯦꯜꯁ ꯈꯪꯕꯤꯅꯤꯡꯉꯒꯁꯨ ꯍꯥꯏꯇꯥꯔꯦ, ꯑꯩꯈꯣꯏꯗꯒꯤ ꯑꯗꯨꯝ ꯈꯪꯕꯤꯕ ꯌꯥꯅꯤ꯫ ꯀꯔꯤ ꯀꯔꯤ ꯍꯥꯏꯕꯤꯅꯤꯡꯕ ꯂꯩꯔꯤ ꯑꯇꯩ? ꯑꯗꯒꯤ ꯑꯃꯅꯀꯣ, ꯑꯩꯈꯣꯏꯒꯤ ꯁꯔꯚꯤꯁ ꯇꯧꯕꯁꯤꯡꯁꯤꯒꯤ ꯑꯩꯈꯣꯏꯒꯤ ꯐꯦꯃꯤꯂꯤ ꯃꯦꯟ ꯍꯥꯏꯇꯥꯔꯦꯅꯦꯀꯣ, ꯏꯃꯥ ꯑꯣꯏꯔꯣ, ꯏꯄꯥ ꯑꯣꯏꯔꯣ, ꯑꯗꯒꯤ ꯋꯥꯏꯐ ꯑꯣꯏꯔꯣ ꯀꯣ, ꯃꯈꯣꯏꯁꯤꯡꯁꯤꯒꯤꯗꯤ ꯁꯤꯒꯤ ꯐꯦꯁꯤꯂꯤꯇꯤꯁꯦ ꯄꯤꯕ꯭ꯔꯥ, ꯀꯃꯥꯏꯅ ꯇꯧ? ꯁꯔꯚꯤꯁ ꯇꯧꯗꯕꯁꯤꯡꯗꯤ ꯂꯣꯏꯅ ꯌꯥꯔꯛꯀꯅꯤ, ꯁꯔꯚꯤꯁ ꯇꯧꯕꯗꯨ ꯌꯥꯗꯕꯒꯤ ꯋꯥꯅꯤ꯫ ꯑꯗꯣ ꯀꯔꯤꯒꯨꯝꯕ ꯁꯤꯁꯦ ꯑꯗꯨꯝ ꯍꯌꯦꯡ ꯑꯣꯕꯖꯦꯛꯁꯟ ꯂꯥꯛꯀꯗ꯭ꯔꯥ, ꯁꯤ ꯑꯥꯙꯥꯔ ꯂꯤꯡ ꯇꯧꯕ, ꯑꯦꯀꯥꯎꯟ ꯂꯤꯡ ꯇꯧꯕ ꯈꯣꯠꯄ ꯍꯥꯏꯕꯗ ꯑꯣꯕꯖꯦꯛꯁꯟ ꯂꯥꯛꯀꯗ꯭ꯔꯥ ꯂꯥꯛꯑꯣꯏꯗ꯭ꯔꯥ ꯁꯤꯅꯦ ꯈꯪꯖꯅꯤꯡꯅ ꯍꯪꯕꯅꯤꯀꯣ꯫ ꯍꯣꯏ, ꯀꯩꯁꯨ ꯀꯥꯏꯕ ꯂꯩꯇꯦ, ꯑꯗꯨꯝ ꯇ꯭ꯔꯥꯏ ꯇꯧꯕꯤꯕ ꯌꯥꯏ꯫ ꯑꯗꯨꯒ ꯗꯤꯇꯦꯜꯁꯇꯤ ꯑꯗꯨꯝ ꯍꯧꯖꯤꯛꯀꯤ eshram.gov.in ꯁꯤꯗꯒꯤ ꯗꯤꯇꯦꯜꯁꯁꯨ ꯂꯣꯏꯅ ꯌꯥꯎꯕꯅꯤ, ꯑꯗꯨꯝ ꯁꯥꯏꯠꯇ ꯍꯥꯏꯐꯦꯠ ꯆꯪꯕꯤꯕꯗꯀꯣ꯫ ꯑꯗꯨꯝ ꯑꯦꯕ꯭ꯔꯤꯊꯤꯡ ꯂꯣꯏ ꯌꯥꯅꯤ, ꯊꯕꯛ ꯇꯧꯕꯗꯨ ꯌꯥꯗ꯭ꯔꯒꯁꯨ ꯇꯧꯗꯕꯁꯤꯡꯗꯨꯗꯤ ꯃꯅꯨꯡꯗꯨꯗ ꯆꯟꯕ꯭ꯔꯥꯅ꯫ ꯈꯣꯡꯖꯣꯝ ꯑꯗꯣꯝꯗꯗꯤ ꯑꯩꯈꯣꯏꯒꯤ ꯏ-ꯁ꯭ꯔꯝꯒꯤ ꯔꯦꯖꯤꯁꯇꯔ ꯇꯧꯕꯁꯤꯗ ꯃꯥꯏ ꯆꯥꯔꯖ ꯂꯧꯗꯦ ꯍꯥꯏꯀꯣ꯫ ꯍꯣꯏ, ꯍꯣꯏ꯫ ꯑꯗꯣ ꯑꯩꯈꯣꯏꯒꯤ ꯃꯣꯏꯔꯥꯡ ꯂꯣꯝꯗꯗꯤ ꯑꯦꯛꯆꯨꯋꯦꯂꯤ ꯇꯧꯕ ꯃꯇꯝꯗꯗꯤ 100 ꯔꯨꯄꯤꯁ ꯆꯥꯔꯖ ꯂꯧꯋꯦꯅ ꯄꯥꯎ ꯑꯃ ꯇꯥꯕꯀꯣ꯫ ꯍꯣꯏ, ꯍꯣꯏ꯫ ꯃꯈꯣꯏꯁꯤꯅ ꯀꯃꯥꯏꯅ ꯇꯧꯕꯖꯥꯠꯅꯣ ꯁꯤ ꯑꯩ ꯈꯪꯅꯤꯡꯕ ꯌꯥꯝꯅꯀꯣ꯫ ꯃꯁꯤ ꯄ꯭ꯔꯤꯟꯇꯤꯡ ꯆꯥꯔꯖꯀꯨꯝꯕ ꯀꯔꯤꯒꯨꯝꯕ ꯅꯠꯇ꯭ꯔꯒ ꯁ꯭ꯃꯥꯔꯠ ꯀꯥꯔꯗ ꯑꯣꯟꯕꯒꯨꯝꯕꯒꯤ ꯂꯧꯔꯝꯕ ꯌꯥꯏ꯫ ꯑꯗꯨ ꯁꯤꯗꯗꯤ, ꯑꯩꯈꯣꯏ ꯁꯤꯗꯗꯤ ꯂꯧꯗꯤ ꯂꯧꯗꯦ꯫ ꯑꯗꯨꯒ ꯍꯥꯏꯔꯤꯕꯁꯤ ꯇꯁꯦꯡꯅ ꯍꯥꯏꯔꯀꯥꯟꯗ ꯃꯐꯝ ꯈꯔꯗꯁꯨ ꯂꯧꯗꯕ ꯑꯗꯨꯝ ꯌꯥꯎꯏ꯫ ꯑꯩꯈꯣꯏ ꯁꯤꯗꯗꯤ ꯈꯣꯡꯖꯣꯝꯗꯗꯤ ꯁꯨꯡꯂꯧ ꯂꯧꯗ꯭ꯔꯦ꯫ ꯑꯣ, ꯑꯗꯒꯤ ꯑꯃꯅ ꯑꯩ ꯌꯥꯝ ꯁꯥꯡ ꯍꯪꯉꯦꯅ ꯁꯥꯎꯗꯤ ꯁꯥꯎꯕꯤꯔꯛꯀꯅꯨꯀꯣ꯫ ꯀꯩꯁꯨ ꯀꯥꯏꯗꯦ, ꯀꯩꯁꯨ ꯀꯥꯏꯗꯦ, ꯍꯥꯏꯕꯤꯌꯨ꯫ ꯀꯩꯅꯣꯅꯦ, ꯑꯩꯈꯣꯏꯒꯤ ꯚꯣꯇꯔ IDꯁꯦ, ꯑꯁꯤꯁꯦ ꯍꯥꯟꯅ ꯑꯩ ꯏꯁꯥꯒꯤꯁꯦ ꯂꯣꯏꯅ ꯁꯦꯝꯃꯒ ꯂꯩꯕ, ꯑꯗꯒꯤ ꯑꯩꯒꯤ ꯗꯦꯠ ꯑꯣꯐ ꯕꯥꯔꯠꯇꯣ ꯈꯤꯇꯪ ꯔꯣꯡ ꯑꯣꯏꯕꯗꯒꯤ ꯀꯔꯦꯛꯁꯟ ꯇꯧꯅꯕꯒꯤ ꯊꯥꯈꯤꯕꯁꯦ ꯉꯁꯤꯗꯒꯤꯅ 1 ꯌꯔꯃꯨꯛꯀꯤ ꯃꯃꯥꯡꯗ ꯊꯥꯈꯤꯕꯅꯦꯕꯀꯣ꯫ ꯑꯗꯣ ꯃꯦꯁꯦꯖ ꯂꯥꯛꯈ꯭ꯔꯦ, ꯑꯗꯣ ꯀꯟꯐꯥꯔꯝ ꯑꯣꯏꯗ꯭ꯔꯦ, ꯂꯥꯛꯏꯔꯥ ꯂꯥꯛꯇ꯭ꯔꯦ ꯑꯗꯨ ꯈꯪꯗ꯭ꯔꯦ꯫ ꯑꯗꯣ ꯑꯩꯈꯣꯏ ꯇꯣꯉꯥꯟꯅ ꯁꯤꯁꯦ ꯏꯁꯥꯅ ꯍꯧꯖꯤꯛ ꯀꯔꯦꯛꯁꯟ ꯇꯧꯕ ꯌꯥꯕꯒꯤ ꯈꯣꯠꯄꯒꯤ ꯁꯕꯃꯤꯠ ꯇꯧꯕ ꯌꯥꯕ ꯈꯣꯠꯄ ꯂꯩ, ꯀꯔꯤ ꯑꯣꯞꯁꯟ ꯂꯩꯒꯦ ꯁꯤ ꯃꯗꯨꯗꯤ ꯗꯥꯏꯔꯦꯛ ꯑꯣꯞꯁꯟꯗꯤ ꯃꯗꯨꯗꯤ ꯂꯩꯔꯔꯣꯏ, ꯑꯗꯨꯕꯨ ꯑꯃꯨꯛꯇꯪꯗꯤ ꯑꯗꯣꯝꯅ ꯀꯣꯜꯂꯤꯕ ꯂꯩꯔꯤꯕ ꯖꯒꯥꯗꯨꯒꯤ DC ꯑꯣꯏꯔꯤꯕ ꯃꯐꯝꯗꯨꯗ ꯑꯗꯣꯝꯅ ꯆꯠꯇ꯭ꯔꯁꯨ ꯑꯗꯣꯝꯒꯤ ꯐꯦꯃꯤꯂꯤ ꯃꯔꯤ ꯂꯩꯅꯕ ꯃꯤ ꯑꯃꯅ ꯆꯠꯄꯤꯔꯒ, DC ꯑꯣꯐꯤꯁꯇ ꯆꯠꯄꯤꯔꯒ ꯍꯥꯏꯇꯥꯔꯦ, ꯑꯗꯨꯒꯤ ꯀꯟꯁꯔꯟꯁꯤꯡꯗ ꯇꯧꯔ ꯁꯦꯝꯕꯤꯔꯗꯤ ꯉꯥꯏꯍꯥꯛꯇꯗ ꯑꯗꯨꯝ ꯁꯦꯝ ꯌꯥꯅꯤ꯫ Okay, okay. ꯊꯥꯒꯠꯆꯔꯤ ꯊꯧꯔꯝ ꯁꯔꯨꯛ ꯌꯥꯕꯤꯔꯛꯄ ꯑꯁꯤꯒꯤꯗꯃꯛ꯫ ꯃꯊꯪꯒꯤ ꯀꯣꯂꯔ ꯑꯃꯗ ꯈꯨꯗꯣꯡꯆꯥꯕ ꯄꯤꯖꯔꯤ꯫ ꯍꯜꯂꯣ꯫ ꯍꯜꯂꯣ꯫ ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯈꯥꯉꯕꯣꯛꯇꯩ ꯖꯨꯅꯥꯅꯦ꯫ ꯇꯥꯛꯄꯤꯌꯨ, ꯀꯔꯤ ꯍꯥꯏꯕꯤꯅꯤꯡꯉꯤ? ꯁꯥꯔ, ꯑꯩꯈꯣꯏꯒꯤ ꯑꯅꯥ ꯂꯥꯌꯦꯡꯒꯤ ꯀꯥꯔꯠꯇꯣ, ꯑꯗꯣ ꯑꯩꯈꯣꯏ ꯃꯅꯤꯄꯨꯔ ꯃꯅꯨꯡꯒꯤ ꯑꯣꯏꯅ ꯁꯥꯕꯤꯔꯝꯃꯦ, ꯑꯗꯣ ꯁ꯭ꯇꯦꯠꯀꯤ ꯁꯥꯍꯟꯕ ꯌꯥꯔꯣꯏꯗ꯭ꯔꯥ? ꯃꯄꯥꯟ ꯂꯝꯒꯤ ꯑꯣꯏꯅ ꯄꯥꯏꯕꯤꯕ꯭ꯔꯣ, ꯀꯔꯤꯅꯣ ꯄꯥꯏꯕꯤꯔꯤꯁꯦ? ꯑꯩꯈꯣꯏ ꯃꯅꯤꯄꯨꯔ ꯃꯅꯨꯡꯒꯤ ꯑꯣꯏꯅ ꯄꯥꯏꯖꯕ꯫ ꯑꯣ, ꯑꯗꯨ ꯃꯄꯥꯟ ꯂꯝꯒꯤ ꯑꯣꯏꯕ ꯌꯥꯕ, ꯍꯥꯏꯕꯗꯤ PMJAYꯒꯤꯗ ꯑꯣꯟꯊꯣꯛꯄꯤꯅꯤꯡꯕ? ꯍꯣꯏ, ꯑꯗꯨ ꯑꯣꯟꯊꯣꯛꯄ ꯌꯥꯒꯗ꯭ꯔꯕ? ꯑꯞꯒ꯭ꯔꯦꯗ ꯇꯧꯕ ꯌꯥꯎꯅꯕꯅꯦ, ꯑꯗꯨꯝ ꯑꯣꯟꯊꯣꯛꯄꯤꯌꯣ, ꯑꯗꯨꯝ ꯃꯔꯤ ꯂꯩꯅꯕꯁꯤꯡ ꯇꯥꯟꯅꯕꯤꯔꯒ꯫ ꯑꯣ, ꯁꯤꯗ ꯗꯥꯛꯇꯔꯗ ꯁꯥꯟꯅꯔꯤ ꯍꯥꯏ, ꯑꯗꯨ ꯍꯪꯉꯨꯕ ꯌꯥꯒꯗ꯭ꯔꯥ? ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯍꯦꯜꯂꯣ, ꯁꯅꯥꯊꯣꯏ, ꯏꯔꯝ ꯁꯤꯐꯥꯏꯗꯒꯤ ꯇꯥꯕꯤꯕ꯭ꯔꯥ? ꯍꯦꯜꯂꯣ꯫ ꯐꯣꯟ ꯇꯧꯔꯒ ꯈꯨꯝꯕꯤꯗ꯭ꯔꯦ ꯁꯅꯥꯊꯣꯏ, ꯏꯔꯝ ꯁꯤꯐꯥꯏꯗꯒꯤ꯫ ꯊꯥꯒꯠꯆꯔꯤ ꯀꯣꯜ ꯇꯧꯕꯤꯔꯛꯄ꯫ ꯑꯗꯣꯝꯅ ꯇꯥꯕꯤꯔꯝꯗꯕꯁꯨ ꯌꯥꯏ, ꯑꯗꯣꯝꯒꯤꯗꯤ ꯈꯣꯟꯖꯦꯜꯗꯨ ꯇꯥꯖꯔꯦ꯫ ꯑꯣꯖꯥ ꯖꯥꯀꯦꯟꯗ꯭ꯔ ꯃꯩꯇꯩ, ꯑꯗꯣꯝꯅ ꯇꯦꯛꯁ ꯇꯧꯕꯤꯔꯤꯕ ꯋꯥꯍꯩꯗꯨ ꯐꯖꯈꯤꯗ꯭ꯔꯦꯗ꯫ ꯁꯤꯟꯃꯤ ꯑꯃꯕꯨ, ꯊꯕꯛ ꯁꯨꯕ ꯁꯤꯟꯃꯤꯕꯨ ꯃꯤꯅꯥꯏ ꯍꯥꯏꯕ꯭ꯔꯥ ꯀꯩꯅꯣꯝ ꯍꯥꯏꯔꯤꯗꯨꯕꯨ ꯀꯃꯥꯏꯅ ꯇꯧꯔꯤꯅꯣ? ꯑꯣꯖꯥ ꯖꯥꯀꯦꯟꯗ꯭ꯔ꯫ ꯑꯟꯋꯥꯔ ꯈꯥꯟ, ꯊꯥꯒꯠꯆꯔꯤ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯍꯦꯜꯂꯣ꯫ ꯍꯦꯜꯂꯣ꯫ ꯑꯣ, ꯃꯤꯡꯒ ꯂꯩꯐꯝꯒ ꯍꯥꯏꯕꯤꯁꯤ꯫ ꯁꯥꯔ, ꯑꯩ ꯀꯛꯆꯤꯡꯗꯒꯤ ꯏꯕꯦꯝꯃꯅꯤ꯫ ꯇꯥꯛꯄꯤꯌꯨ, ꯀꯔꯤ ꯍꯥꯏꯕꯤꯅꯤꯡꯉꯤ? ꯁꯥꯔ, ꯀꯩꯅꯣꯒꯤ, ꯑꯩꯈꯣꯏꯒꯤ ꯏꯁꯩ ꯈꯟꯕꯒꯤ ꯅꯨꯃꯤꯠꯁꯦ, ꯁꯥꯔ, ꯁꯤ ꯀꯩꯅꯣ, ꯀꯔꯤ ꯅꯨꯃꯤꯠꯇ ꯑꯣꯏꯅ, ꯅꯠꯇ꯭ꯔꯒꯅ ꯀꯔꯝꯕ ꯄꯨꯡꯖꯥꯗ ꯑꯣꯏꯕꯅꯣ, ꯑꯩꯈꯣꯏ ꯑꯗꯨ ꯈꯪꯖꯅꯤꯡꯕ꯫ ꯏꯁꯩ ꯈꯟꯕ? ꯍꯣꯏ, ꯑꯩꯈꯣꯏꯒꯤ ꯗꯥꯏꯃꯟ ꯔꯦꯗꯤꯑꯣꯗ ꯑꯩꯈꯣꯏ ꯏꯁꯩ ꯈꯜꯂꯒ, ꯑꯩꯈꯣꯏ ꯏꯁꯩ ꯊꯥꯔꯛꯑꯒ ꯇꯧꯕꯒ ꯂꯩꯗꯥꯏꯅꯦ, ꯁꯥꯔ? ꯏꯁꯩ ꯁꯛꯄꯒꯤꯔꯣ, ꯏꯁꯩ ꯈꯟꯕꯒꯤꯔꯣ? ꯅꯠꯇꯦ, ꯀꯩꯅꯣ, ꯁꯥꯔ ꯍꯣꯏꯅ ꯑꯩꯈꯣꯏꯗ ꯏꯁꯩ, ꯑꯩꯈꯣꯏꯅ ꯇꯥꯖꯅꯤꯡꯉꯤꯕ ꯏꯁꯩꯁꯦ, ꯁꯥꯔ, ꯑꯩꯈꯣꯏꯅ ꯁꯥꯔꯗ, "ꯁꯥꯔ, ꯁꯤ ꯏꯁꯩ ꯑꯝꯇ ꯊꯥꯕꯤꯔꯛꯎ" ꯀꯥꯏꯅ ꯍꯥꯏꯔ ꯈꯜꯂꯒ ꯑꯗꯨꯗꯤ ꯏꯁꯩ ꯈꯟꯕ ꯅꯠꯇ꯭ꯔꯣ? ꯏꯁꯩ ꯈꯟꯕꯒꯤ꯫ ꯍꯣꯏ, ꯍꯣꯏ꯫ ꯍꯣꯏ, ꯍꯣꯏ꯫ ꯍꯣꯏ, ꯏꯔꯥꯏ ꯅꯨꯃꯤꯠꯇ ꯈꯟꯕꯤꯔꯣ, ꯊꯥꯡꯖ ꯅꯨꯃꯤꯠꯇ ꯈꯟꯕꯤꯔꯣ, ꯅꯣꯡꯃꯥꯏꯖꯤꯡ ꯅꯨꯃꯤꯠ ꯈꯟꯕꯤꯔꯣ꯫ ꯀꯣ? ꯑꯗꯣ ꯃꯥꯒꯤ ꯇꯥꯏꯃꯤꯡꯁꯤꯗꯤ ꯄꯨꯡ ꯀꯌꯥꯗ ꯑꯣꯏꯗꯣꯏꯕꯅꯣ, ꯄꯨꯡ 7:30ꯗ ꯈꯟꯕꯤꯌꯨ꯫ ꯑꯣ, ꯑꯗꯣ ꯁꯤꯒꯤ ꯏꯁꯩꯁꯤꯁꯨ ꯍꯣꯏ ꯈꯜꯂꯒꯁꯨ ꯑꯩꯈꯣꯏ ꯇꯥꯖꯕ ꯐꯪꯖꯔꯒꯦ, ꯑꯗꯨꯒ ꯁꯥꯔꯅ ꯁꯛꯄ ꯏꯁꯩꯁꯤꯁꯨ ꯑꯃꯨꯛꯇꯪ ꯇꯥꯖꯅꯤꯡꯉꯤꯅ ꯁꯨꯝ꯫ ꯁꯣꯏꯗꯅ ꯇꯥꯕꯤꯌꯨ ꯃꯌꯥꯝ꯫ ꯑꯩꯈꯣꯏꯒꯤꯗꯤ, ꯑꯩꯈꯣꯏꯅ ꯁꯛꯄꯗꯨꯕꯨꯗꯤ ꯑꯌꯥꯝꯕ ꯏꯟꯁꯄꯦꯛꯇꯔ ꯇꯌꯥꯏ ꯂꯣꯏꯔ ꯈꯣꯡꯕꯅꯤ꯫ ꯑꯗꯨ ꯉꯁꯤ ꯉꯔꯥꯡꯗꯤ ꯍꯥꯏꯇꯥꯔꯦ, ꯑꯩ ꯑꯥꯎꯠ ꯑꯣꯐ ꯁ꯭ꯇꯦꯁꯟ ꯑꯣꯏꯕꯅꯤꯅ ꯑꯩꯈꯣꯏꯒꯤ ꯅꯔꯁꯤꯡꯅ ꯑꯌꯥꯝꯕ ꯄꯨꯕꯤꯔꯤ꯫ ꯉꯁꯤꯒꯤ ꯊꯪꯅ ꯊꯪꯅꯅ ꯅꯨꯃꯤꯠ ꯍꯨꯝꯅꯤ ꯑꯃ ꯃꯍꯥꯛꯅ ꯑꯃꯨꯛ ꯄꯨꯔꯤ꯫ ꯁꯣ, ꯊꯥꯒꯠꯆꯔꯤ ꯍꯥꯏꯕꯤꯔꯛꯄꯁꯤꯒꯤꯗꯃꯛ꯫ ꯑꯗꯨꯒ ꯃꯊꯪꯒꯤ ꯀꯣꯂꯔ ꯑꯃꯗ ꯈꯨꯗꯣꯡꯆꯥꯕ ꯄꯤꯖꯒꯦ꯫ ꯑꯗꯨꯒ ꯁꯛꯃꯤꯟ ꯐꯥꯎ, ꯀꯣꯡꯕ ꯈꯦꯇ꯭ꯔꯤ ꯂꯩꯀꯥꯏꯗ ꯁ꯭ꯃꯥꯔꯠꯅ ꯂꯨꯄꯥ 100, ꯂꯦꯃꯤꯅꯦꯁꯟꯅ ꯂꯨꯄꯥ 50꯫ ꯑꯗꯨꯗꯤ ꯂꯧꯒꯅꯤ꯫ ꯁ꯭ꯃꯥꯔꯠ ꯁꯥꯕꯗꯨ ꯂꯨꯄꯥ 100, ꯑꯗꯨꯗꯤ ꯃꯤꯒꯤ ꯁ꯭ꯃꯥꯔꯠ ꯁꯥꯔꯗꯤ ꯇꯣꯉꯥꯟꯕꯅꯤ, ꯁꯔꯀꯥꯔꯅ ꯁꯥꯕ ꯅꯠꯇꯦ, ꯑꯗꯨꯗꯤ ꯄꯩꯁꯥ ꯂꯧꯒꯅꯤ꯫ ꯏ-ꯁ꯭ꯔꯝꯒꯤ ꯑꯣꯏꯔꯁꯨ ꯂꯦꯃꯤꯅꯦꯁꯟ ꯇꯧꯔꯗꯤ ꯂꯨꯄꯥ 50 ꯂꯧꯈꯤꯅꯤ꯫ ꯑꯗꯨ ꯅꯠꯇꯕ ꯑꯗꯣꯝꯅ ꯆꯦ ꯑꯃꯗ ꯃꯆꯥ ꯏꯇꯦꯝ ꯆꯝꯅ ꯆꯤꯡꯊꯣꯛꯄꯗꯨꯗꯤ ꯑꯗꯨꯝ ꯄꯩꯁꯥ ꯌꯥꯝ ꯆꯪꯉꯣꯏꯗꯅ, ꯂꯨꯄꯥ 10-20 ꯈꯛꯇꯅꯦꯕ ꯄ꯭ꯔꯤꯟꯇꯤꯡ ꯆꯥꯔꯖ ꯍꯥꯏꯇꯥꯔꯦꯅꯦ꯫ ꯂꯨꯄꯥ 10, ꯂꯨꯄꯥ 20 ꯑꯗꯨꯝ ꯌꯥꯏ ꯍꯥꯏꯕꯒꯤ ꯋꯥꯅꯤꯗ꯫ ꯑꯗꯨ ꯃꯌꯥꯝꯅ "ꯑꯁ, ꯂꯨꯄꯥ 200 ꯂꯧꯏ, 300 ꯂꯧꯏ, ꯑꯗꯨ ꯇꯧꯏꯅ" ꯍꯥꯏꯕꯗꯣ ꯃꯔꯝ ꯆꯥꯗ꯭ꯔꯒꯗꯤ꯫ ꯍꯦꯜꯂꯣ, ꯃꯤꯡ ꯑꯃꯗꯤ ꯂꯩꯐꯝ? ꯍꯦꯜꯂꯣ꯫ ꯁꯥꯔ, ꯑꯩ ꯅꯣꯡꯄꯣꯛ ꯇꯈꯦꯜꯗꯒꯤ ꯁꯟꯙ꯭ꯌꯥꯔꯥꯅꯤꯅꯦ, ꯁꯥꯔ꯫ ꯍꯥꯏꯕꯤꯌꯨ꯫ ꯑꯩꯅ ꯍꯥꯟꯅ ꯃꯃꯥꯡꯗ ꯍꯥꯏꯖꯈꯤꯕꯗꯣ, ꯑꯩꯈꯣꯏꯁꯦ ꯍꯌꯦꯡ ꯇꯥꯡ 26ꯇ ꯗꯥꯏꯃꯟ ꯆꯦꯅꯦꯜꯗ ꯆꯠꯁꯦꯅ ꯍꯥꯏꯅꯖꯕ꯫ ꯑꯗꯣ ꯁꯥꯔꯁꯨ ꯁꯨꯝ ꯂꯩꯕꯤꯔꯝꯃꯣ, ꯑꯗꯨꯒ ꯁꯥꯔꯒ ꯑꯝꯇ ꯎꯅꯒꯦꯅ ꯃꯌꯥꯝꯅꯁꯨ ꯍꯥꯏꯕ꯫ ꯑꯩꯅ, "ꯑꯦ, ꯆꯠꯂꯨꯁꯦ, ꯑꯗꯨ ꯑꯣꯏꯔꯒꯗꯤ ꯀꯔꯤꯅꯣ ꯍꯥꯏꯁꯤꯕꯣ? ꯑꯩ ꯊꯧꯔꯝ ꯇꯧꯔ ꯑꯩ ꯂꯩꯕꯤꯔꯝꯃꯣ ꯍꯥꯏꯁꯤꯕꯨ ꯀꯩ ꯍꯥꯏꯅꯣ?" ꯁꯥꯔ ꯎꯅꯅꯤꯡꯉꯦ ꯍꯥꯏꯕ ꯃꯌꯥꯝ ꯑꯃ ꯂꯩꯕ꯫ ꯅꯠꯇꯦ, ꯊꯧꯔꯝꯗꯣ ꯇꯥꯡ 26ꯇꯨ ꯊꯧꯔꯝ ꯇꯧꯖꯗꯣꯏꯅꯦ ꯍꯥꯏꯕ, ꯁꯟꯙ꯭ꯌꯥꯔꯥꯅꯤ꯫ ꯊꯧꯔꯝ ꯇꯧꯕ ꯍꯥꯏꯁꯦ ꯑꯩꯅ ꯁꯤꯟꯗꯣꯏꯅꯦꯕꯀꯣ꯫ ꯑꯗꯣ ꯑꯩ ꯂꯩꯕꯤꯔꯝꯃꯣ ꯍꯥꯏꯁꯤꯕꯨ ꯑꯩꯗꯤ ꯑꯗꯨꯝ ꯀꯝꯄꯜꯁꯔꯤ ꯂꯩꯔꯗꯧꯕꯅꯤ꯫ ꯃꯌꯥꯝ ꯑꯗꯨꯝ ꯂꯥꯛꯄꯤꯌꯣ꯫ ꯑꯩꯗꯤ ꯈꯪꯖꯗꯕ ꯍꯥꯏꯇꯥꯔꯦ, ꯁꯥꯔ꯫ ꯍꯣꯏ, ꯍꯣꯏ, ꯍꯣꯏ꯫ ꯑꯗꯣ ꯊꯧꯔꯝꯁꯤꯗꯤ, ꯑꯩꯈꯣꯏꯅ ꯊꯧꯔꯝ ꯁꯤꯟꯖꯔꯤꯕ ꯊꯧꯔꯝꯁꯤꯗꯤ ꯑꯩꯈꯣꯏꯒꯤ ꯃꯇꯦꯡ ꯄꯥꯡꯕꯤꯕ ꯗꯣꯅꯔ ꯀꯥꯡꯕꯨ ꯇꯧꯖꯕꯗꯣ ꯑꯗꯨꯒꯤꯅꯤ꯫ ꯑꯗꯨꯝ ꯂꯣꯏꯅ ꯂꯥꯛꯄꯤꯕ ꯌꯥꯏ, ꯀꯩꯁꯨ ꯀꯥꯏꯕ ꯂꯩꯇꯦ꯫ ꯁꯟꯗꯥꯔꯥꯅꯤ, thank you so much꯫ ꯑꯗꯨꯝ ꯂꯥꯛꯄꯤꯌꯨ, ꯑꯩ ꯑꯗꯨꯝ ꯂꯩꯖꯒꯅꯤ꯫ ꯅꯨꯃꯤꯠꯁꯦ ꯄꯨꯡ ꯑꯗꯨꯝ ꯑꯌꯨꯛ ꯑꯉꯟꯕꯗꯒꯤꯅ ꯅꯨꯃꯤꯗꯥꯡ ꯄꯨꯡ 6 ꯐꯥꯎꯕꯗꯤ ꯂꯩꯔꯅꯤ, 6, 7 ꯐꯥꯎꯕꯗꯤ꯫ ꯁꯣ, 7ꯇꯒꯤꯗꯤ ꯑꯃꯨꯛ ꯂꯪꯊꯕꯥꯜꯗ ꯂꯤꯂꯥ ꯂꯩ꯫ ꯑꯗꯨꯅ ꯂꯤꯂꯥꯁꯤ ꯂꯩꯔꯝꯗꯕꯅꯤ, ꯂꯤꯂꯥꯁꯤꯁꯨ ꯑꯃꯨꯛ ꯂꯩꯁꯜꯂꯛꯄ ꯍꯥꯏꯇꯥꯔꯦ꯫ ꯑꯩꯒꯤ ꯊꯧꯔꯝꯁꯤ ꯂꯣꯏꯔꯒ ꯑꯗꯨꯝ ꯑꯃꯨꯛ ꯆꯠꯇꯣꯔꯤꯅꯤ꯫ ꯁꯣ, ꯑꯉꯛꯄꯅꯤ, ꯍꯟꯗꯛꯀꯤ ꯗꯤꯁꯦꯝꯕꯔ ꯊꯥꯁꯤꯗꯤ ꯃꯩꯅꯤ ꯍꯥꯏꯇꯥꯔꯦ꯫ ꯇꯨꯝꯕꯁꯨ ꯄꯨꯡꯁꯤꯡ ꯌꯦꯡꯉ ꯇꯨꯝꯃꯤ, ꯑꯉꯛꯄ ꯃꯑꯣꯡꯗꯅꯤ ꯍꯧꯖꯤꯛꯁꯦ꯫ ꯑꯗꯨꯅ ꯃꯌꯥꯝꯒꯤꯁꯨ ꯊꯧꯔꯝ ꯁꯣꯏꯗꯅꯕ ꯍꯥꯏꯇꯥꯔꯦ꯫ ꯑꯗꯨꯒ thank you, thank you, thank you so much꯫ ꯊꯥꯒꯠꯆꯔꯤ꯫ ꯁꯣꯏꯗꯅ ꯂꯩꯖꯔꯝꯒꯦ, ꯃꯌꯥꯝ ꯄꯨꯝꯅꯃꯛꯀꯤꯅꯤ ꯑꯩꯈꯣꯏꯅ ꯍꯣꯠꯅꯖꯒꯗꯧꯔꯤꯕ ꯍꯥꯏꯇꯥꯔꯦ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯍꯦꯜꯂꯣ꯫ ꯈꯣꯟꯖꯦꯜꯁꯤ ꯇꯥꯟꯅꯗ꯭ꯔꯦ, ꯋꯥꯔꯧꯕꯤꯕ ꯌꯥꯗꯦ, ꯑꯃꯨꯛꯇꯪꯒ ꯍꯟꯅ ꯇꯧꯕꯤꯔꯛꯁꯦ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯍꯦꯜꯂꯣ꯫ ꯃꯤꯡꯒ ꯂꯩꯐꯝꯒ ꯍꯥꯏꯕꯤꯌꯨ꯫ ꯆꯅꯝ ꯁꯟꯗꯣꯛꯇꯒꯤ ꯌꯥꯕꯩ ꯀꯧꯋꯦ, ꯁꯥꯔ꯫ ꯍꯥꯏꯕꯤꯌꯨ, ꯀꯔꯤ ꯍꯥꯏꯕꯤꯅꯤꯡꯉꯤ? ꯑꯩꯈꯣꯏꯒꯤ ꯒꯥꯡꯃꯩ, ꯁꯥꯔ ꯒꯥꯡꯃꯩꯁꯦ ꯀꯩꯅꯣꯒ ꯑꯝꯇꯪ ꯎꯅꯔꯗꯤ ꯐꯒꯗꯕꯅꯦꯕ꯫ ꯃꯃꯤꯡ ꯀꯥꯎꯈꯔꯦ, ꯃꯥꯒ ꯀꯣꯏꯅꯕ ꯅꯨꯄꯤꯗꯣ꯫ ꯖꯨꯟꯔꯩ ꯍꯥꯏꯕ, ꯀꯔꯤ ꯍꯥꯏꯕ? ꯍꯣꯏ, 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 ꯁꯥꯔ, ꯖꯨꯟꯔꯩꯒ꯫ ꯀꯔꯤ ꯇꯧ ꯍꯥꯏꯕ? ꯈ꯭ꯔꯤꯁꯃꯥꯁꯀꯤ ꯇꯝꯄꯥꯛꯇ ꯀꯨꯝꯃꯛꯑꯗꯤ ꯐꯒꯗꯕꯅꯦꯕ꯫ ꯇꯥꯕꯤꯁꯦ ꯑꯗꯨꯝ ꯊꯧꯔꯝ ꯀꯣ, ꯊꯥꯒꯠꯆꯔꯤ ꯑꯗꯨꯝ ꯍꯥꯏꯕꯤꯔꯛꯄ꯫ Thank you, thank you. ꯁꯤꯅ ꯂꯣꯏꯕꯤꯔꯕ꯭ꯔꯣ? ꯑꯇꯣꯞꯄ ꯀꯔꯤ ꯍꯥꯏꯕꯤꯅꯤꯡꯕ ꯂꯩꯔꯤꯒꯦ? ꯁꯥꯔ, ꯑꯩꯈꯣꯏꯒꯤ ꯅꯣꯡꯃꯥꯏꯖꯤꯡꯒꯤꯅꯦ, ꯀꯣꯂꯔꯒ ꯊꯥ ꯑꯃꯒꯤ ꯃꯅꯨꯡꯗ ꯏꯁꯩ ꯁꯛꯅꯕꯒꯤ ꯇꯧꯕꯗꯣ, ꯑꯗꯨꯗꯣ ꯑꯝꯇꯪ ꯆꯍꯤ ꯍꯧꯔꯛꯄꯁꯤꯗ ꯄꯥꯡꯊꯣꯛꯄꯤꯔꯗꯤ ꯅꯨꯡꯉꯥꯏꯅꯤ꯫ ꯊꯥ ꯑꯃꯒꯤ ꯀꯣꯂꯔꯁꯤꯡ ꯏꯁꯩ ꯁꯛꯅꯕ ꯍꯥꯏꯕꯗꯤ ꯀꯔꯝꯕ? ꯁꯟꯗꯦꯒꯤ ꯇꯧꯕꯗꯣ꯫ ꯑꯗꯨ ꯋꯦꯅꯁꯗꯦ ꯈꯨꯗꯤꯡꯒꯤ ꯅꯨꯃꯤꯗꯥꯡꯗ ꯑꯗꯨꯝ ꯇꯧꯔꯤꯀꯣ꯫ ꯑꯗꯨꯒꯤ ꯄꯣꯊꯥꯃꯤꯟꯅꯁꯤ ꯍꯥꯏꯕ ꯊꯧꯔꯝꯗꯁꯨ ꯉꯔꯥꯡ ꯅꯍꯥꯟꯁꯨ ꯑꯩꯅ ꯏꯄꯤꯁꯣꯗ ꯑꯅꯤ ꯑꯃ ꯇꯧꯈ꯭ꯔꯦ꯫ ꯑꯗꯣ ꯑꯩꯈꯣꯏ ꯅꯔꯁꯤꯡꯅꯁꯨ ꯑꯗꯨꯝ ꯑꯊꯦꯡꯕꯗ ꯑꯗꯨꯝ ꯇꯧꯕ ꯌꯥꯎꯏ꯫ ꯆꯞ ꯃꯥꯟꯅꯩ, ꯁꯤꯒꯤꯗꯤ ꯊꯥ ꯑꯃꯒꯤ ꯃꯅꯨꯡꯒꯤ ꯋꯥ ꯂꯩꯇ꯭ꯔꯦ꯫ ꯃꯔꯛ ꯃꯔꯛꯇ ꯏꯁꯩ ꯉꯥꯛꯇ ꯁꯨꯝ ꯊꯥꯕꯁꯤꯁꯨ ꯑꯩꯈꯣꯏꯅ ꯅꯨꯡꯉꯥꯏꯇꯗꯅ ꯑꯗꯨꯝ ꯇꯧꯖꯕꯅꯤ ꯑꯗꯨꯝ ꯀꯣ꯫ ꯊꯥꯒꯠꯆꯔꯤ ꯊꯧꯔꯝꯗ ꯁꯔꯨꯛ ꯌꯥꯕꯤꯔꯛꯄ꯫ ꯑꯗꯨꯝ ꯁꯛꯈꯪꯂꯕ ꯑꯟꯑꯣꯔꯒꯅꯥꯏꯖ ꯋꯥꯔꯀꯔ ꯑꯣꯏꯅꯕꯒꯤꯗꯃꯛ ꯏ-ꯁ꯭ꯔꯝꯒꯤ ꯄꯣꯔꯇꯦꯜꯗ ꯁꯦꯜ ꯇꯤꯡꯗꯅ ꯔꯦꯖꯤꯁꯇꯔ ꯇꯧꯕꯤꯌꯨ ꯍꯥꯏꯕꯅꯤ꯫ ꯑꯖꯥꯗꯤ ꯀꯥ ꯑꯃ꯭ꯔꯤꯠ ꯃꯍꯣꯠꯁꯕ ꯍꯥꯏꯕ ꯔꯦꯖꯤꯁꯇ꯭ꯔꯦꯁꯟ ꯑꯁꯤꯗ ꯆꯪꯉꯤꯕꯁꯤ ꯑꯙꯥꯔ ꯀꯥꯔꯗ, ꯑꯙꯥꯔ ꯅꯝꯕꯔ, ꯑꯙꯥꯔ ꯂꯤꯡꯛ ꯇꯧꯔꯕ mobile number, bank account number ꯑꯃꯁꯨꯡ IFSC code. ꯏꯁꯥꯒꯤ ꯆꯍꯤ 16ꯇꯒꯤꯅ 30ꯒ, ꯉꯥꯛꯄꯤꯒꯅꯤ, 59 ꯐꯥꯎꯕꯒꯤ ꯃꯅꯨꯡꯗꯅ ꯌꯥꯎꯕꯤꯒꯗꯕ꯫ ꯑꯗꯣꯝꯅ ꯔꯦꯖꯤꯁꯇꯔ ꯇꯧꯕꯤꯒꯦ ꯍꯥꯏꯕ ꯇꯥꯔꯗꯤ ꯏꯁꯥꯅ ꯔꯦꯖꯤꯁꯇ꯭ꯔꯦꯁꯟ ꯑꯁꯤ ꯑꯣꯟꯂꯥꯏꯟ ꯇꯧꯅꯅꯕꯒꯤꯗꯃꯛ register.eshram.gov.in ꯍꯥꯏꯔꯤꯕ ꯋꯦꯕꯁꯥꯏꯠꯁꯤ ꯆꯪꯉꯒ ꯇꯧꯕꯤꯕ ꯌꯥꯏ꯫ ꯑꯣꯐꯤꯁꯇ ꯆꯠꯂꯒꯅ Office of the Labour Commissioner, ꯂꯝꯐꯦꯜ ꯄꯥꯠ ꯃꯅꯥꯛ ꯅꯛꯄꯗ ꯂꯩꯕ ꯀꯃꯟ ꯁꯔꯚꯤꯁꯦꯁ ꯁꯦꯟꯇꯔ, CSC ꯍꯥꯏꯔꯤꯕꯁꯤꯗ ꯇꯧꯒꯗꯕ꯫ ꯃꯁꯤꯒꯤ ꯀꯥꯟꯅꯕꯁꯤꯡ ꯏ-ꯁ꯭ꯔꯝ ꯄꯣꯔꯇꯦꯜꯗ ꯔꯦꯖꯤꯁꯇꯔ ꯇꯧꯔꯕ ꯋꯥꯔꯀꯔ ꯑꯗꯨꯅ ꯔꯦꯖꯤꯁꯇꯔ ꯇꯧꯕ ꯅꯨꯃꯤꯠꯇꯒꯤ ꯆꯍꯤ ꯑꯃꯒꯤ ꯃꯅꯨꯡꯗ ꯈꯨꯗꯣꯡꯊꯤꯕ ꯊꯣꯛꯑꯒꯅ, ꯑꯦꯛꯁꯤꯗꯦꯟꯗ ꯁꯤꯕ ꯅꯠꯇ꯭ꯔꯒ ꯐꯤꯕꯝ ꯊꯤꯅ ꯁꯣꯛꯇꯨꯅ ꯁꯣꯏꯅꯥꯏꯔꯕꯗꯤ ꯂꯨꯄꯥ ꯂꯥꯈ 2, ꯃꯌꯥꯏ ꯑꯣꯏꯔꯞ ꯁꯣꯏꯅꯥꯏꯔꯒꯅ ꯂꯨꯄꯥ ꯂꯥꯈ 1ꯒꯤ ꯏꯟꯁꯨꯔꯦꯟꯁ ꯑꯣꯏꯅ ꯐꯪꯒꯅꯤ꯫ ꯃꯁꯤ ꯅꯠꯇꯅ ꯑꯇꯩ ꯑꯇꯩ ꯍꯤꯔꯝ ꯀꯌꯥꯃꯨꯛꯇ ꯃꯇꯦꯡ ꯄꯥꯡꯕ ꯌꯥꯕ ꯁ꯭ꯀꯤꯝ ꯀꯌꯥꯃꯔꯨꯝ ꯁꯦꯝꯅꯅꯕ ꯚꯥꯔꯠ ꯁꯔꯀꯥꯔꯅ ꯊꯧꯔꯥꯡ ꯇꯧꯔꯤ꯫ ꯃꯇꯝ ꯃꯇꯝꯒꯤ ꯑꯣꯏꯕ ꯁꯔꯀꯥꯔꯗꯒꯤ ꯀꯥꯟꯅꯕꯁꯤꯡ ꯍꯛꯊꯦꯡꯅꯅ ꯏꯁꯥꯒꯤ ꯕꯦꯡꯛ ꯑꯦꯀꯥꯎꯟꯗ ꯐꯪꯕ ꯌꯥꯅꯅꯕꯒꯤꯗꯃꯛ ꯏ-ꯁ꯭ꯔꯝ ꯄꯣꯔꯇꯦꯜꯗ ꯔꯦꯖꯤꯁꯇꯔ ꯇꯧꯕꯤꯌꯨ꯫ ꯌꯥꯎꯕ ꯌꯥꯕ ꯃꯤꯁꯤꯡꯗꯤ ꯂꯧꯃꯤ ꯁꯤꯟꯃꯤꯁꯤꯡ, ꯂꯝꯕꯤ ꯊꯣꯡ, ꯌꯨꯝ ꯀꯩ ꯁꯥꯕꯁꯤꯡ, ꯄꯣꯠ ꯆꯩ ꯌꯣꯟꯕꯁꯤꯡ, ꯗꯣꯃꯦꯁꯇꯤꯛ ꯋꯥꯔꯀꯔꯁꯤꯡ, ꯒꯥꯔꯤ ꯗ꯭ꯔꯥꯏꯚꯔꯁꯤꯡ, ꯉꯥꯃꯤ ꯂꯧꯃꯤꯁꯤꯡ, ꯃꯤꯒꯤ ꯃꯌꯨꯝꯗ ꯁꯤꯜꯂꯪꯕ ꯊꯕꯛ ꯁꯨꯕ ꯆꯠꯄ ꯃꯤꯁꯤꯡ, ꯑꯇꯣꯞꯄ ꯃꯐꯝꯗꯒꯤ ꯂꯥꯛꯄ ꯃꯥꯏꯒ꯭ꯔꯦꯟꯠ ꯋꯥꯔꯀꯔꯁꯤꯡ꯫ ꯃꯁꯤꯅꯤ ꯂꯩꯔꯤꯁꯦ ꯏ ꯁ꯭ꯔꯝꯒꯤ꯫ ꯑꯗꯨꯅ ꯁꯛꯈꯪꯂꯕ ꯑꯟꯑꯣꯔꯒꯅꯥꯏꯖ ꯋꯥꯔꯀꯔ ꯑꯃ ꯑꯣꯏꯅꯅꯕꯒꯤ, ꯑꯗꯨꯒ ꯌꯥꯎꯕ ꯌꯥꯕ ꯀ꯭ꯔꯥꯏꯇꯦꯔꯤꯌꯥ ꯂꯩꯔꯤꯕ ꯃꯌꯥꯝꯗꯨꯅꯤ ꯃꯁꯤꯅꯤ ꯑꯩꯈꯣꯏꯅ ꯄꯟꯖꯔꯤꯕ꯫ ꯌꯥꯝ ꯉꯟꯅ ꯃꯤꯌꯥꯝꯗ ꯑꯩꯈꯣꯏꯅ ꯃꯁꯤꯒꯤ ꯑꯦꯋꯥꯔꯅꯦꯁ ꯄꯤꯗꯨꯅ ꯉꯁꯤ ꯐꯥꯎꯕ ꯂꯥꯛꯏ꯫ ꯁꯣ, ꯃꯊꯪꯒꯤ ꯀꯣꯂꯔ ꯑꯃ ꯍꯣꯜ ꯇꯧꯗꯨꯅ ꯂꯩꯕꯤꯔꯦ꯫ ꯍꯦꯂꯣ, ꯃꯤꯡ ꯑꯃꯗꯤ ꯂꯩꯐꯝ ꯍꯥꯏꯕꯤꯁꯤ꯫ ꯍꯦꯂꯣ꯫ ꯍꯦꯂꯣ, ꯃꯤꯡ ꯑꯃꯗꯤ ꯂꯩꯐꯝ ꯍꯥꯏꯕꯤꯁꯤ꯫ ꯑꯣ, ꯑꯩ ꯍꯤꯌꯥꯡꯂꯝꯗꯒꯤꯅꯦ, ꯇꯣꯝꯕꯤꯁꯅꯥ꯫ ꯇꯥꯛꯄꯤꯁꯤ, ꯀꯔꯤ ꯍꯥꯏꯕꯤꯅꯤꯡꯉꯤ? ꯑꯩ ꯅꯍꯥꯟꯈꯩꯅꯦ ꯐꯣꯟꯁꯦ ꯁꯨꯝ ꯇꯧꯕ, ꯁꯨꯝ ꯇꯧꯕ, ꯑꯗꯩꯗ ꯁꯨꯡꯐꯪ ꯐꯪꯗꯕ꯫ ꯏꯌꯥ ꯅꯨꯄꯥ ꯑꯃꯈꯛꯅꯅꯦ ꯇꯧꯕꯗꯨꯗꯅꯦ ꯐꯪꯕ, ꯑꯗꯩꯗ ꯍꯔꯥꯎꯃꯟꯈꯤꯗꯅꯅꯦ ꯄꯥꯏꯔꯛꯄꯅꯦ꯫ ꯉꯁꯤꯒꯤ ꯑꯣꯏꯅꯗꯤ ꯀꯩꯝ ꯍꯥꯏꯖꯔꯔꯣꯏ, ꯐꯪꯕꯁꯤꯗ ꯍꯔꯥꯎꯃꯟꯈꯤꯗꯅ꯫ ꯊꯥꯒꯠꯆꯔꯤ, ꯊꯥꯒꯠꯆꯔꯤ, ꯊꯥꯒꯠꯆꯔꯤ꯫ ꯌꯥꯝ ꯅꯨꯡꯉꯥꯏꯖꯩ ꯊꯧꯔꯝ ꯄꯔꯦꯡ꯫ Thank you, thank you, thank you. ꯊꯧꯔꯝ ꯁꯔꯨꯛ ꯌꯥꯕꯤꯔꯛꯄ ꯑꯁꯤꯒꯤꯗꯃꯛ꯫ ꯐꯣꯟ ꯐꯪꯕꯒꯤ ꯅꯨꯡꯉꯥꯏꯖꯕ, ꯍꯔꯥꯎꯖꯕ, ꯑꯗꯨꯒ ꯄꯨꯛꯅꯤꯡꯒꯤ ꯋꯥꯔꯣꯜ ꯐꯣꯡꯗꯣꯛꯂꯤꯕꯅꯤ ꯍꯥꯏꯗꯅ ꯍꯔꯥꯎꯖꯗꯅ, ꯐꯣꯡꯗꯣꯛꯆꯗꯅ ꯇꯧꯕꯗꯣ ꯍꯥꯏꯇꯥꯔꯦ꯫ ꯍꯦꯂꯣ, ꯃꯤꯡ ꯑꯃꯗꯤ ꯂꯩꯐꯝ ꯍꯥꯏꯕꯤꯁꯤ꯫ ꯍꯦꯂꯣ, ꯗꯥ ꯖꯦꯝꯁ, ꯀꯩꯅꯣꯝꯇ ꯍꯪꯖꯒꯦ ꯇꯧꯕꯅꯤ꯫ ꯍꯧꯖꯤꯛꯀꯤ ꯏ ꯁ꯭ꯔꯝꯒꯤꯗꯣ ꯉꯁꯥꯏꯒꯤ ꯗꯤꯄꯥꯔꯠꯃꯦꯟ ꯅꯠꯇ꯭ꯔꯒ CSCꯗ ꯁꯥꯎ ꯍꯥꯏꯕꯗꯣ, ꯌꯨꯝꯗ ꯑꯩꯈꯣꯏ ꯏꯁꯥꯅ ꯁꯥꯖꯕꯗꯤ ꯆꯠꯅꯗꯕ꯭ꯔꯣ? ꯏꯁꯥꯅ ꯌꯨꯝꯗ ꯑꯣꯟꯂꯥꯏꯟꯗ ꯁꯥꯕ ꯌꯥꯏ꯫ ꯑꯣ, ꯑꯩꯈꯣꯏ ꯏꯁꯥ ꯁꯥꯖꯕꯗꯨꯒꯤꯅꯦ ꯍꯥꯏꯁꯦ꯫ ꯏꯁꯥꯅ ꯑꯣꯟꯂꯥꯏꯟꯗ ꯑꯗꯨꯝ ꯁꯥꯕꯤꯔꯣ ꯀꯣ꯫ ꯑꯣ, ꯌꯥꯏ, ꯌꯥꯏ, ꯑꯗꯨꯅꯦ ꯍꯥꯏꯁꯦ꯫ ꯍꯣꯏ, ꯐꯔꯦ, ꯐꯔꯦ, ꯑꯗꯨ ꯑꯝꯇ ꯍꯪꯖꯒꯦ ꯇꯧꯕ꯫ ꯍꯦꯂꯣ, ꯃꯤꯡ ꯑꯃꯗꯤ ꯂꯩꯐꯝ ꯍꯥꯏꯕꯤꯁꯤ꯫ ꯍꯦꯂꯣ, ꯑꯩ ꯏꯔꯣꯡꯗꯒꯤ ꯔꯍꯤꯃꯨꯗꯤꯟ꯫ ꯇꯥꯛꯄꯤꯁꯤ ꯑꯣꯖꯥ, ꯀꯔꯤ ꯍꯥꯏꯕꯤꯅꯤꯡꯉꯤ? ꯁꯥꯔ, ꯏꯔꯣꯡꯗꯒꯤ ꯔꯍꯤꯃꯨꯗꯤꯟꯅꯦ꯫ ꯑꯣ, ꯇꯥꯛꯄꯤꯁꯤ꯫ ꯑꯩ ꯄꯨꯛꯅꯤꯡ ꯋꯥꯔꯣꯜ ꯈꯤꯇꯪ ꯊꯝꯖꯒꯦ ꯇꯧꯕ꯫ ꯇꯥꯕꯤꯕ꯭ꯔꯥ, ꯁꯥꯔ? ꯑꯩꯈꯣꯏꯒꯤ ꯊꯧꯕꯥꯜ ꯗꯤꯁꯇ꯭ꯔꯤꯛꯀꯤ ꯏꯔꯣꯡ ꯂꯝꯕꯤꯁꯦ ꯁꯥꯔ, ꯀꯣꯏꯂꯥꯁ ꯊꯥꯕꯤꯗꯕ ꯊꯥ 3-4 ꯐꯥꯔꯕ, ꯅꯨꯡ ꯈꯛꯇꯪ ꯉꯥꯏꯔꯕ, ꯁꯣꯔꯣꯛꯁꯤ ꯆꯠꯄ ꯌꯥꯗ꯭ꯔꯕ, ꯃꯁꯤ ꯑꯃꯨꯛꯇꯪ ꯃꯔꯤ ꯂꯩꯅꯕꯁꯤꯡꯅ ꯌꯦꯡꯁꯤꯟꯕꯤꯔꯗꯤ ꯐꯅꯦꯅ ꯍꯥꯏꯖꯅꯤꯡꯕ꯫ ꯊꯥꯒꯠꯆꯔꯤ ꯍꯥꯏꯕꯤꯔꯛꯄ꯫ ꯃꯔꯤ ꯂꯩꯅꯕꯁꯤꯡ ꯇꯥꯕꯤꯕ ꯑꯣꯏꯁꯅꯨ꯫ ꯁꯤꯅ ꯂꯣꯏꯕꯤꯔꯕ꯭ꯔꯣ ꯑꯣꯖꯥ? ꯑꯇꯩ ꯀꯔꯤ ꯍꯥꯏꯕꯤꯅꯤꯡꯕ ꯂꯩꯕꯤꯔꯤ? ꯂꯣꯏꯖꯔꯦ꯫ ꯁꯥꯔꯒꯤ ꯏꯟꯁꯄꯦꯛꯇꯔ ꯇꯌꯥꯏꯁꯤ ꯌꯥꯝ ꯅꯨꯡꯉꯥꯏꯅ ꯇꯥꯖꯩ ꯃꯇꯝ ꯈꯨꯗꯤꯡꯃꯛꯇ꯫ Thank you. ꯊꯥꯒꯠꯆꯔꯤ꯫ ꯊꯥꯒꯠꯆꯔꯤ꯫ ꯂꯝꯕꯤ ꯊꯣꯡꯒꯤ ꯃꯇꯥꯡꯁꯤꯗꯤ ꯀꯔꯤ ꯍꯥꯏꯔꯨꯅꯤ ꯍꯥꯏꯇꯥꯔꯦ꯫ ꯁꯦꯝꯕꯤꯕ ꯑꯣꯏꯁꯅꯨ ꯃꯔꯤ ꯂꯩꯅꯕꯁꯤꯡꯅ꯫ ꯑꯩꯗꯤ ꯑꯩꯈꯣꯏꯒꯤ ꯊꯧꯕꯥꯜ ꯈꯦꯛꯃꯟꯒꯤ ꯊꯣꯡ ꯑꯃ ꯂꯩꯕꯗꯣ, ꯊꯣꯡꯗꯨꯗꯒꯤ ꯑꯁꯣꯝ ꯌꯨꯝꯅꯥꯝ ꯍꯨꯏꯗ꯭ꯔꯣꯝ ꯆꯠꯄꯒꯤ ꯂꯝꯕꯤ ꯃꯇꯦꯛꯇꯣ, ꯑꯁ, ꯍꯟꯗꯛꯁꯦ ꯑꯩ ꯈꯔ ꯐꯥꯎꯔ ꯆꯠꯂꯦꯕ꯫ ꯐꯥꯎꯗꯁꯨ ꯌꯥꯗꯕ, ꯑꯗꯨꯗ ꯐꯥꯎꯔꯒꯗꯤ ꯑꯩꯉꯣꯟꯗ ꯌꯥꯝ ꯅꯛꯄ ꯍꯥꯏꯇꯥꯔꯦ, ꯃꯇꯦꯛ ꯈꯔꯗꯣ ꯌꯥꯝ ꯅꯨꯡꯉꯥꯏꯇꯕ꯫ ꯂꯝꯕꯤꯗꯣ ꯅꯍꯥꯟ ꯒꯥꯡꯃꯩꯒ ꯏꯟꯁꯄꯦꯛꯇꯔ ꯇꯌꯥꯏꯒ ꯆꯣꯡ ꯆꯣꯡ ꯆꯠꯄꯗꯣ ꯑꯗꯨꯒ ꯆꯞ ꯃꯥꯟꯅꯍꯧꯋꯦ꯫ ꯃꯊꯪꯒꯤ ꯀꯣꯂꯔ ꯑꯃꯗ ꯈꯨꯗꯣꯡꯆꯥꯕ ꯄꯤꯖꯔꯤ꯫ ꯉꯁꯤꯒꯤ ꯃꯤꯅꯠ ꯌꯥꯝ ꯂꯩꯇ꯭ꯔꯦ, ꯃꯤꯅꯠ 7, 5, 6 ꯑꯗꯨꯋꯥꯏꯃꯨꯛꯇ ꯉꯥꯏꯔꯦ꯫ ꯑꯇꯦꯟꯕ ꯃꯇꯝꯁꯤꯗ ꯑꯗꯣꯝꯅ ꯐꯣꯡꯗꯣꯛꯄꯤꯅꯤꯡꯕ ꯋꯥꯐꯝꯁꯤꯡ ꯐꯣꯡꯗꯣꯛꯄꯤꯌꯨ꯫ ꯊꯥꯒꯠꯆꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯃꯌꯥꯡꯂꯦꯟꯗꯒꯤ CS local. ꯇꯥꯛꯄꯤꯁꯤ꯫ ꯁꯥꯔ, ꯑꯩ ꯀꯩꯒꯨꯝꯕ ꯄꯨꯛꯅꯤꯡ ꯋꯥ ꯑꯝꯇ ꯊꯝꯖꯒꯦ꯫ ꯍꯥꯏꯕꯤꯌꯨ꯫ ꯁꯥꯔ, ꯑꯩꯈꯣꯏꯒꯤ ꯀꯩꯅꯣꯒꯤ ꯀ꯭ꯔꯥꯏꯝ ꯔꯤꯄꯣꯔꯠꯁꯤꯕꯨ ꯁꯥꯔ ꯁꯪꯕꯤꯗ꯭ꯔꯤꯕ꯭ꯔꯥ? ꯍꯧꯖꯤꯛ ꯀꯔꯝ ꯀꯥꯟꯗ ꯇꯧꯕꯤꯒꯗꯕ? ꯁꯤꯗ ꯈꯪꯖꯅꯤꯡꯕꯅꯤ꯫ ꯀ꯭ꯔꯥꯏꯝ ꯔꯤꯄꯣꯔꯠ ꯁꯦꯝꯕ ꯉꯝꯗ꯭ꯔꯦ, ꯃꯇꯝꯁꯦ ꯅꯪꯗ꯭ꯔꯦ ꯍꯥꯏꯇꯥꯔꯦ, ꯑꯩꯁꯦ ꯀꯣꯟꯅꯗ꯭ꯔꯦ ꯑꯗꯨ ꯇꯥꯔꯦ꯫ ꯑꯗꯣ ꯍꯟꯗꯛꯀꯤ ꯆꯍꯤꯒꯤ ꯑꯣꯏꯅ ꯑꯩ ꯌꯥꯝꯗ꯭ꯔꯁꯨ ꯏꯄꯤꯁꯣꯗ ꯑꯃꯇꯪ ꯑꯣꯏꯔꯁꯨ ꯋꯥꯁꯛꯄ ꯌꯥꯅꯅꯕ ꯑꯝꯇꯗꯤ ꯁꯦꯝꯖꯒꯦꯅ ꯇꯧꯔꯤ꯫ ꯑꯩ ꯁꯣꯏꯗꯅ ꯑꯩ ꯁꯦꯝꯖꯔꯛꯀꯦ꯫ ꯑꯣ꯫ ꯁꯥꯔ, thank you sir. ꯉꯥꯏꯖꯒꯦ꯫ ꯑꯣꯀꯦ, ꯁꯤ ꯌꯥꯝ ꯅꯨꯡꯉꯥꯏꯖꯩ꯫ ꯀ꯭ꯔꯥꯏꯝ ꯑꯞꯗꯦꯠꯁꯨ ꯉꯝꯗ꯭ꯔꯦ꯫ ꯑꯗꯨꯒ ꯃꯁꯤ ꯑꯌꯥꯝꯕꯁꯦ ꯑꯩ ꯂꯤꯂꯥ ꯑꯃꯗꯤ ꯏꯁꯩ ꯍꯥꯏꯇꯥꯔꯦ, ꯁꯤꯒꯨꯝꯕꯁꯤ ꯌꯥꯔꯛꯄꯅꯤꯅ ꯁꯤ ꯆꯠꯈꯠꯂꯛꯄ ꯁꯤꯁꯤꯅꯅꯤ꯫ ꯑꯗꯨꯅ ꯃꯁꯤꯁꯨ ꯑꯩꯅ ꯄꯥꯝꯖꯔꯨꯕ ꯁꯤꯟꯐꯝ ꯑꯃꯗꯤ ꯑꯩꯅ ꯍꯧꯔꯛꯈꯤꯕ ꯁꯤꯟꯐꯝ ꯑꯣꯏꯖꯕꯅꯤꯅ ꯍꯥꯏꯇꯥꯔꯦ꯫ ꯄꯩꯁꯥꯒꯤ ꯅꯠꯇꯦ, ꯑꯃꯒꯤ ꯅꯠꯇꯦ꯫ ꯃꯁꯤꯒꯤ ꯇꯣꯉꯥꯟꯕ ꯃꯥꯒꯤ ꯃꯍꯥꯎ ꯑꯃ ꯍꯥꯏꯒꯗ꯭ꯔꯥ, ꯀꯩ ꯍꯥꯏꯗꯣꯏꯅꯣ ꯈꯪꯗꯦ꯫ ꯃꯥꯏꯕꯤ ꯅꯝꯃꯒ, ꯀꯩ ꯍꯥꯏꯇꯥꯔꯦ, ꯅꯝꯁꯤꯜꯂꯒ ꯊꯝꯕꯗꯣ, ꯙꯣꯟ ꯃꯈꯣꯟ ꯇꯥ ꯌꯥꯗꯦ, ꯖꯒꯣꯏ ꯁꯥꯏ ꯑꯗꯨꯅꯤ ꯇꯧꯔꯤꯁꯦ꯫ Thank you so much. ꯉꯝꯅꯕ ꯑꯗꯨꯝ ꯍꯣꯠꯅꯖꯔꯛꯀꯦ ꯈꯔ ꯈꯔ꯫ ꯑꯗꯨ ꯀ꯭ꯔꯥꯏꯝ ꯑꯞꯗꯦꯠꯁꯨ, ꯀ꯭ꯔꯥꯏꯝ ꯑꯞꯗꯦꯠ ꯇꯧꯕꯤꯔꯛꯇ꯭ꯔꯦ ꯍꯥꯏꯗꯅ ꯌꯥꯝꯅ ꯊꯤꯅ ꯊꯤꯅ ꯆꯩꯔꯛꯄꯁꯨ ꯑꯗꯨꯝ ꯌꯥꯎꯋꯦ ꯃꯌꯥꯝꯅ꯫ ꯉꯁꯥꯏꯒꯤ ꯀ꯭ꯔꯥꯏꯝ ꯑꯞꯗꯦꯠꯇꯨ ꯇꯥꯅꯤꯡꯉꯦ, ꯑꯇꯩ ꯇꯥꯅꯤꯡꯗꯦ ꯀꯥꯏꯅ ꯇꯧꯔ ꯊꯤꯅ ꯊꯤꯅ ꯉꯥꯡꯉꯛꯄꯁꯨ ꯌꯥꯎꯋꯦ꯫ ꯑꯗꯣ ꯀꯔꯤ ꯍꯥꯏꯅꯤ, ꯃꯌꯥꯝꯅ ꯄꯥꯝꯕꯤꯕꯅꯤ, ꯑꯗꯣ ꯑꯩꯅ ꯉꯝꯖꯗꯕꯅꯤ꯫ ꯁꯣꯏꯗꯅ ꯑꯗꯨꯝ ꯍꯣꯠꯅꯖꯔꯛꯀꯦ ꯍꯥꯏꯇꯥꯔꯦ꯫ ꯂꯤꯟꯊꯣꯏ ꯗꯦꯕꯤ ꯈꯦꯇ꯭ꯔꯤꯃꯌꯨꯝ, ꯐꯣꯟꯗꯤ ꯑꯗꯨꯝ ꯍꯥꯡꯉꯤ ꯉꯁꯤꯁꯨ꯫ ꯐꯣꯟꯁꯤ ꯀꯣꯜ ꯇꯧꯕ ꯃꯇꯝꯗ ꯑꯗꯨꯝ ꯉꯁꯤ ꯉꯔꯥꯡꯗꯤ ꯑꯗꯨꯝ ꯄꯨꯛꯅꯤꯡ ꯋꯥꯔꯣꯟ ꯀꯣꯜꯁꯦ ꯑꯗꯨꯝ ꯍꯥꯡꯕ ꯌꯥꯝ ꯌꯥꯎꯋꯦ ꯍꯥꯏꯇꯥꯔꯦ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯍꯥꯏꯕꯤꯌꯨ꯫ ꯑꯩ ꯏꯔꯦꯡꯕꯝ ꯍꯋꯥꯏꯔꯧꯗꯒꯤꯅꯦ, ꯁꯥꯔ꯫ ꯇꯥꯛꯄꯤꯁꯤ, ꯑꯣꯖꯥ꯫ ꯍꯜꯂꯣ꯫ ꯇꯥꯖꯔꯤ, ꯑꯣꯖꯥ, ꯍꯥꯏꯕꯤꯌꯨ꯫ ꯑꯣ, ꯁꯥꯔ, ꯑꯩ ꯀꯩꯅꯣ, ꯏꯔꯦꯡꯕꯝ ꯍꯋꯥꯏꯔꯧꯗꯒꯤ ꯀꯣꯉꯥꯡꯅꯦ, ꯁꯥꯔ꯫ ꯇꯥꯛꯄꯤꯁꯤ, ꯍꯥꯏꯕꯤꯌꯨ꯫ ꯑꯩ ꯄꯨꯛꯅꯤꯡꯒꯤ ꯋꯥꯔꯣꯟ ꯋꯥꯐꯝ ꯈꯤꯇꯪ ꯐꯣꯡꯗꯣꯛꯆꯒꯦ, ꯁꯥꯔ꯫ ꯍꯣꯏ, ꯍꯣꯏ꯫ ꯀꯩꯅꯣꯅꯦ, ꯑꯩꯈꯣꯏꯒꯤ ꯁꯣꯝ ꯏꯔꯦꯡꯕꯝ ꯁꯥꯏꯠꯁꯤꯗ ꯍꯪꯒꯥꯝ ꯍꯨꯟꯕ ꯄꯣꯠ ꯆꯩ ꯈꯔ ꯊꯥꯖꯕ, ꯁꯥꯔ꯫ ꯍꯣꯏ꯫ ꯑꯗꯨꯗ ꯍꯥꯔꯁꯤ ꯃꯃꯜꯁꯤ ꯌꯥꯝ ꯇꯥꯡꯅ ꯐꯪꯕ, ꯑꯗꯨꯗ ꯑꯩꯈꯣꯏꯒꯤ ꯆꯤꯟꯖꯥꯛ ꯄꯨꯊꯣꯛꯁꯤ, ꯃꯍꯩ ꯃꯔꯣꯡ ꯃꯔꯥꯡ ꯀꯥꯏꯍꯟꯅꯤ ꯂꯥꯎꯔꯤ, ꯑꯗꯨꯒ ꯍꯥꯔ ꯐꯪꯗ꯭ꯔꯒꯗꯤ ꯀꯃꯥꯏꯅ ꯇꯧꯗꯅ ꯆꯤꯟꯖꯥꯛꯁꯤ ꯄꯨꯊꯣꯛꯀꯗꯧꯕꯅꯣ? ꯄꯨꯛꯅꯤꯡꯒꯤ ꯋꯥꯔꯣꯟꯗ ꯐꯣꯡꯗꯣꯛꯆꯕ, ꯁꯥꯔ꯫ ꯑꯗꯨꯅ ꯃꯔꯤ ꯂꯩꯅꯕꯁꯤꯡꯅ ꯍꯥꯔꯁꯤ ꯑꯩꯈꯣꯏꯒꯤ ꯃꯐꯝ ꯑꯃꯗ ꯈꯤꯇꯪ ꯔꯦꯠ 700, 800ꯗ ꯄꯤꯔꯒ ꯑꯃ ꯍꯥꯡꯕꯤꯔꯒ ꯂꯧꯃꯤꯁꯤꯡꯒꯤ ꯊꯝꯃꯦ꯫ ꯍꯧꯖꯤꯛ 1300 ꯄꯤꯔꯦ ꯍꯥꯔꯁꯦ꯫ ꯑꯗꯨꯗꯗꯤ ꯑꯩꯈꯣꯏꯒꯤ ꯃꯅꯥ ꯃꯁꯤꯡ ꯄꯨꯊꯣꯛꯑꯒ ꯑꯩꯈꯣꯏ ꯆꯤꯟꯖꯥꯛ ꯃꯤꯄꯥꯟ ꯇꯥꯡꯒꯨꯝꯁꯦ ꯍꯥꯏꯔꯦ, ꯑꯗꯨꯒ ꯒ꯭ꯔꯤꯟ ꯔꯤꯚꯣꯂꯨꯁꯅꯔꯤꯒ ꯍꯥꯏꯗꯅ ꯑꯑꯣꯟꯕ ꯄꯨꯁꯦꯅ ꯂꯥꯎꯔꯒ ꯄꯣꯏꯅꯨꯁꯨ ꯅꯠꯇꯅ ꯍꯥꯔ ꯐꯪꯗ꯭ꯔꯤꯁꯤ ꯀꯗꯥꯏꯗ ꯁꯣꯏꯔꯤꯕꯅꯣ ꯁꯤꯅꯤ ꯁꯥꯔ, ꯑꯩꯅ ꯁꯥꯔꯗ ꯍꯥꯏꯐꯦꯠ ꯁꯨꯝ ꯑꯩ ꯄꯨꯛꯅꯤꯡ ꯋꯥꯈꯜ ꯐꯣꯡꯗꯣꯛꯆꯕ꯫ ꯊꯥꯒꯠꯆꯔꯤ꯫ ꯑꯣꯖꯥ ꯀꯣꯉꯥꯡꯅ ꯍꯥꯏꯕꯤꯔꯤꯁꯤ ꯍꯧꯖꯤꯛ ꯍꯥꯔ ꯐꯪꯗꯦ, ꯍꯥꯔꯁꯤ ꯐꯪꯉꯗꯤ ꯅꯨꯡꯉꯥꯏꯅꯤ ꯍꯥꯏꯕ ꯋꯥꯐꯝꯅꯤ꯫ ꯑꯗꯨꯒ ꯐꯪꯕꯗꯤ ꯐꯪꯕ, ꯍꯣꯏ, ꯇꯥꯡꯕ꯫ ꯐꯪꯉꯒꯁꯨ ꯁꯔꯀꯥꯔꯒꯤꯅꯤ ꯍꯥꯏꯕ ꯇꯣꯉꯥꯟꯅ ꯃꯐꯝ ꯑꯃꯗ ꯃꯃꯜ ꯁꯨꯛꯅꯤ ꯍꯥꯏꯕ ꯂꯩꯇꯕ, ꯑꯩꯈꯣꯏ ꯗꯨꯀꯥꯟ ꯔꯅꯥꯏꯗ ꯐꯪꯕ 1,350ꯗꯗꯤ ꯐꯪꯕ, ꯐꯪꯗꯕꯗꯤ ꯑꯩ ꯍꯥꯏꯖꯔꯔꯣꯏ꯫ ꯐꯪꯗꯤ ꯐꯪꯉꯒ ꯄꯣꯠꯁꯤ ꯕ꯭ꯂꯦꯛ ꯑꯣꯟꯅ ꯆꯠꯄꯒꯤ ꯑꯣꯏꯅ ꯁꯨꯃꯥꯏꯅ ꯃꯃꯤ ꯑꯃ ꯎꯕ꯫ ꯌꯥꯝꯅ ꯆꯨꯝꯃꯦ ꯑꯣꯖꯥ ꯍꯥꯏꯕꯤꯔꯤꯗꯣ꯫ ꯍꯣꯏ, ꯐꯪꯉꯒꯁꯨ ꯕ꯭ꯂꯦꯛꯇ ꯆꯠꯂꯦ ꯍꯥꯏꯕ, ꯑꯗꯨꯒ ꯀꯛꯆꯤꯡꯒꯤ ꯂꯧꯃꯤ ꯃꯌꯥꯝ ꯍꯥꯏꯕꯤꯔꯦ, ꯑꯣꯖꯥꯁꯨ ꯀꯛꯆꯤꯡꯒꯤ ꯁꯥꯏꯠ ꯍꯥꯏꯇꯥꯔꯦ, ꯀꯛꯆꯤꯡꯒ ꯈꯨꯟ ꯊꯪꯅꯔꯤꯕ ꯈꯨꯜ, ꯑꯗꯨꯒ ꯑꯇꯣꯞꯄ ꯃꯅꯥ ꯃꯁꯤꯡ ꯌꯥꯝꯅ ꯊꯥꯕ ꯂꯝ ꯍꯥꯏꯇꯥꯔꯦ, ꯀ꯭ꯋꯥꯁꯤꯐꯥꯏ, ꯑꯗꯨꯒ ꯕꯤꯁꯦꯟꯄꯨꯔꯒꯤ ꯃꯐꯝ ꯀꯌꯥ, ꯑꯗꯨꯒ ꯊꯧꯕꯥꯜꯒꯤ ꯃꯐꯝ ꯀꯌꯥ, ꯀꯣꯂꯔ ꯀꯌꯥꯅ ꯍꯟꯗꯛ ꯈ꯭ꯋꯥꯏꯗꯒꯤ ꯌꯥꯝꯅ ꯍꯥꯏꯔꯛꯄꯁꯤ ꯍꯥꯔ ꯐꯪꯗꯕꯒꯤ ꯃꯇꯥꯡꯁꯤ꯫ ꯐꯪꯉꯤ, ꯍꯥꯔ ꯇꯥꯡꯕꯒꯤ ꯃꯇꯥꯡ ꯍꯥꯏꯇꯥꯔꯦ꯫ ꯁꯕꯁꯤꯗꯤ ꯌꯥꯎꯕ ꯄꯣꯠ ꯑꯃꯅꯤ, ꯂꯨꯄꯥ 300ꯒ ꯁꯝꯊꯤꯡ ꯑꯗꯨꯋꯥꯏꯗ ꯂꯩꯒꯗꯕ ꯄꯩꯁꯥꯗꯨꯅ ꯉꯁꯥꯏꯒꯤ ꯂꯨꯄꯥ 1,300 ꯄꯤꯁꯜꯂꯛꯄ ꯍꯥꯏꯇꯥꯔꯦ꯫ ꯃꯔꯛ ꯑꯁꯤꯗ ꯂꯧꯃꯤꯁꯤꯡꯅ ꯄꯣꯠꯊꯣꯛ ꯄꯨꯊꯣꯛꯀꯗꯧꯔꯤꯕꯁꯤ ꯀꯔꯝꯅ ꯄꯨꯊꯣꯛꯀꯗꯧꯔꯤꯕꯅꯣ ꯍꯥꯏꯕ ꯋꯥꯐꯝꯁꯤꯅꯤ꯫ ꯅꯍꯥꯟꯗꯒꯤ ꯂꯥꯎꯗꯨꯅ ꯂꯥꯛꯏ, ꯀꯅꯥ ꯑꯃꯠꯇꯅ ꯃꯁꯤꯒꯤ ꯄꯥꯎꯈꯨꯝ ꯄꯤꯕꯤꯗꯦ꯫ ꯀꯅꯥ ꯑꯃꯠꯇꯒꯤ ꯀꯣꯛꯇ, ꯀꯅꯥ ꯑꯃꯠꯇꯗꯁꯨ ꯆꯪꯕ ꯂꯩꯇꯦ, ꯀꯅꯥ ꯑꯃꯠꯇꯁꯨ ꯋꯥ ꯀꯜꯂꯛꯇꯦ꯫ ꯑꯇꯩ ꯊꯕꯛ ꯁꯨꯗꯕ ꯃꯌꯥꯝ ꯂꯩꯔꯤꯕ ꯃꯌꯥꯝ ꯍꯥꯏꯇꯥꯔꯦꯅꯦ, ꯇꯣꯂꯣꯞ ꯆꯥꯕ ꯅꯠꯇ꯭ꯔ ꯃꯊꯧ ꯆꯤꯟꯕꯁꯤꯡꯅ ꯂꯧꯃꯤꯁꯤꯡꯁꯦ ꯍꯥꯔꯁꯦ ꯇꯥꯡꯅ ꯐꯪꯉꯦꯌꯦ ꯍꯥꯏꯗꯅ ꯈꯟꯅ ꯅꯩꯅꯕꯒꯤ ꯋꯥꯐꯝ ꯐꯥꯎꯕꯁꯨ ꯂꯩꯈꯤꯗ꯭ꯔꯦꯕ꯫ ꯑꯗꯨꯔꯒꯗꯤ ꯀꯅꯥꯅ ꯋꯥꯖꯕ ꯇꯥꯏ? ꯂꯧꯃꯤꯁꯤꯡꯅ ꯋꯥꯕ ꯇꯥꯏ꯫ ꯀꯔꯝꯅ ꯄꯣꯠꯊꯣꯛ ꯄꯨꯊꯣꯛꯀꯗꯧꯔꯤ? ꯀꯔꯝꯅ ꯄꯣꯠꯊꯣꯛ ꯄꯨꯊꯣꯛꯀꯗꯧꯔꯤ? ꯀꯩꯊꯦꯜꯗ ꯀꯔꯝꯅ ꯌꯣꯟꯒꯗꯧꯔꯤ? ꯃꯤꯌꯥꯝꯅ ꯀꯔꯝꯅ ꯐꯪꯍꯟꯒꯗꯧꯔꯤ ꯍꯥꯏꯕ ꯋꯥꯐꯝ꯫ ꯊꯥꯒꯠꯆꯔꯤ ꯑꯣꯖꯥ, ꯍꯥꯏꯕꯤꯔꯛꯄ ꯑꯣꯖꯥ ꯀꯣꯉꯥꯡꯒꯤ ꯋꯥꯈꯜꯂꯣꯟ ꯊꯝꯕꯤꯔꯛꯄ ꯑꯁꯤꯒꯤꯗꯃꯛ꯫ ꯃꯔꯤ ꯂꯩꯅꯕꯁꯤꯡꯅ ꯇꯥꯕꯤꯕ ꯑꯣꯏꯁꯅꯨ, ꯌꯦꯡꯁꯤꯟꯕꯤꯕ ꯑꯣꯏꯁꯅꯨ ꯍꯥꯏꯅ ꯍꯥꯏꯖꯒꯦ꯫ ꯃꯁꯤ ꯅꯠꯇꯅ ꯑꯩꯈꯣꯏꯒꯤꯗꯤ ꯀꯔꯤ ꯎꯄꯥꯏ ꯂꯩ? ꯉꯁꯤꯒꯤ ꯑꯔꯣꯏꯕ ꯀꯣꯂꯔ ꯂꯧꯈꯠꯆꯔꯤ꯫ ꯍꯜꯂꯣ꯫ ꯍꯜꯂꯣ꯫ ꯒ꯭ꯌꯥꯁꯀꯤ ꯃꯃꯜꯁꯤ ꯌꯥꯝꯅ ꯀꯩꯅꯣ ꯇꯧꯔꯦ, ꯈꯥꯡꯉꯕꯣꯛ ꯃꯈꯥ ꯂꯩꯀꯥꯏ ꯅꯥꯎꯕꯤꯅꯦꯕ꯫ ꯍꯥꯏꯕꯤꯌꯨ꯫ ꯒ꯭ꯌꯥꯁꯀꯤ ꯃꯃꯜꯁꯦ ꯌꯥꯝ ꯍꯦꯟꯒꯠꯂꯕ, ꯑꯗꯨ ꯀꯃꯥꯏꯅ ꯇꯧꯗꯣꯏꯅꯣ? ꯁꯟꯊꯤꯁꯨ ꯆꯪꯗꯦ꯫ ꯃꯔꯤ ꯂꯩꯅꯕꯗ ꯑꯝꯇ ꯀꯩꯅꯣ ꯇꯧꯕꯤꯕꯅ ꯑꯝꯇ ꯍꯥꯏꯖꯒꯦ ꯇꯧꯖꯔꯛꯄ꯫ ꯒ꯭ꯌꯥꯁꯀꯤ ꯃꯃꯜꯁꯨ ꯌꯥꯝ ꯍꯦꯟꯒꯠꯂꯦ, ꯁꯕꯁꯤꯗꯤꯁꯨ ꯆꯪꯗꯦ ꯍꯥꯏꯅ ꯇꯥꯛꯄꯤꯕ ꯍꯥꯏꯇꯥꯔꯦꯅꯦ꯫ ꯍꯣꯏ, ꯍꯣꯏ꯫ ꯊꯝꯖꯔꯒꯦ, ꯁꯥꯔ꯫ ꯍꯣꯏ, ꯍꯣꯏ꯫ ꯃꯌꯥꯝꯒꯤ ꯈ꯭ꯋꯥꯏꯗꯒꯤ ꯂꯥꯛꯄ ꯈꯣꯜꯂꯥꯎꯁꯤꯡꯒꯤ ꯃꯅꯨꯡꯗ ꯑꯃꯅꯤ꯫ ꯊꯥꯒꯠꯆꯔꯤ꯫ ꯉꯁꯤꯒꯤꯗꯤ ꯃꯈꯥ ꯇꯥꯕ ꯀꯣꯜ ꯂꯧꯈꯠꯆꯔꯔꯣꯏ꯫ ꯊꯧꯔꯝ ꯂꯣꯏꯔꯝꯗꯥꯏꯗ ꯀꯣꯜ ꯌꯥꯝ ꯂꯥꯛꯑꯦ꯫ ꯉꯁꯥꯏꯒꯤ ꯍꯥꯏꯇꯥꯔꯦ꯫ ꯆꯟꯆꯟ, ꯉꯁꯤ ꯑꯗꯨꯝ ꯗꯥꯏꯃꯟ ꯔꯦꯗꯤꯑꯣꯒꯤ ꯏꯟꯁꯄꯦꯛꯇꯔ ꯇꯌꯥꯏ ꯇꯥꯕꯤꯌꯨ꯫ ꯁꯣꯏꯗꯅ ꯑꯗꯨꯃꯛ ꯑꯩ ꯏꯁꯩ ꯃꯐꯝꯗ ꯀꯩꯅꯣ ꯂꯩꯔꯒꯁꯨ ꯍꯥꯏꯇꯥꯔꯦ, ꯁꯣꯏꯗꯅꯕ ꯃꯤꯌꯥꯝꯒꯤꯗꯃꯛ ꯍꯣꯠꯅꯖꯔꯤ꯫ ꯉꯁꯤꯒꯤ ꯇꯥꯡꯀꯛꯇ ꯏꯃꯨꯡ ꯃꯅꯨꯡꯒꯤ, ꯄ꯭ꯔꯦꯃꯥꯕꯇꯤꯒꯤ ꯏꯃꯨꯡ ꯃꯅꯨꯡꯒꯤ ꯋꯥꯔꯤꯗꯨꯒꯤ ꯃꯈꯥ ꯁꯣꯏꯗꯅ ꯂꯣꯏꯁꯤꯟꯕꯒꯤ ꯇꯥꯡꯀꯛ ꯑꯃ ꯂꯥꯛꯀꯗꯧꯔꯤ꯫ ꯇꯥꯃꯤꯟꯅꯁꯤ꯫ ꯂꯣꯏꯅꯅ ꯑꯅꯧꯕ ꯏꯄꯤꯁꯣꯗ ꯑꯃꯒ ꯂꯣꯏꯅꯅ ꯉꯁꯤ ꯍꯧꯖꯔꯝꯒꯅꯤ ꯍꯥꯏꯖꯕ ꯇꯥꯔꯦ꯫ ꯑꯗꯨꯒ ꯊꯥꯒꯠꯆꯔꯤ꯫ ꯁ꯭ꯅꯦꯗꯥ 999 ꯍꯧꯖꯤꯛ ꯒ꯭ꯌꯥꯁ ꯃꯃꯜꯁꯦꯅ ꯇꯥꯛꯄꯤꯔꯤ꯫ ꯑꯩꯈꯣꯏ ꯁꯤꯗꯗꯤ ꯂꯨꯄꯥ 1200, 3ꯅꯤ꯫ ꯊꯥꯒꯠꯆꯔꯤ ꯍꯟꯅ ꯍꯟꯅ꯫ ꯑꯗꯨꯒ ꯉꯔꯥꯡꯒꯤ ꯏꯁꯩ ꯄ꯭ꯔꯣꯒ꯭ꯔꯥꯝ ꯀꯩ ꯂꯝꯅꯣ? ꯑꯦ.ꯀꯦ., ꯉꯔꯥꯡꯒꯤꯗꯤ ꯑꯩꯈꯣꯏꯁꯤ ꯁꯃꯔꯥꯝꯗ, ꯈꯣꯡꯖꯣꯝꯗꯒꯤ ꯀꯤꯂꯣꯃꯤꯇꯔ 1.5 ꯆꯠꯂꯒ ꯂꯩꯕ ꯃꯐꯝ ꯍꯥꯏꯇꯥꯔꯦ ꯑꯩꯈꯣꯏ ꯁꯤꯗꯒꯤ꯫ ꯊꯥꯒꯠꯆꯔꯤ꯫ ꯆꯦꯡ ꯐꯪꯗꯦ ꯋꯥꯀꯠꯄꯅ ꯂꯣꯏꯈꯤ, ꯍꯧꯖꯤꯛꯅ ꯑꯃꯨꯛ ꯃꯤꯇꯤꯡ ꯈꯨꯗꯤꯡꯒꯤ ꯆꯦꯡ꯫ ꯁꯣ, ꯊꯥꯒꯠꯆꯔꯤ ꯇꯥꯛꯄꯤꯔꯛꯄ ꯑꯥꯔ.ꯀꯦ. ꯄ꯭ꯔꯕꯤꯟ꯫ ꯕꯤꯒ꯭ꯌꯥꯔꯥꯅꯤ ꯁꯒꯣꯜꯁꯦꯝ ꯊꯥꯒꯤ ꯂꯨꯄꯥ 500, 500 ꯄꯤꯕꯤꯔꯛꯄꯗꯣ ꯍꯟꯗꯛꯀꯤ ꯄꯤꯕꯤꯔꯛꯑꯦ, ꯌꯧꯖꯔꯦ, ꯃꯁꯤꯒꯤꯗꯃꯛꯇ ꯊꯥꯒꯠꯆꯔꯤ꯫ ꯊꯣꯉꯥꯝ ꯆꯤꯇ꯭ꯔ, ꯊꯥꯒꯠꯆꯔꯤ꯫ ꯋꯥꯡꯈꯩꯗꯒꯤ ꯂꯨꯄꯥ 500, 500 ꯊꯥꯒꯤ ꯄꯤꯕꯤꯔꯛꯄ꯫ ꯈꯨꯔꯥꯏꯖꯝ ꯃꯦꯃꯤ, ꯗꯥꯏꯃꯟ ꯔꯦꯗꯤꯑꯣꯒꯤ ꯑꯩꯈꯣꯏꯒꯤ ꯃꯐꯝꯁꯤꯗ ꯌꯨꯡꯅꯅꯕ ꯐ꯭ꯂꯦꯒ ꯍꯥꯏꯇꯥꯔꯦ, ꯐꯤ ꯐ꯭ꯂꯦꯒ 30ꯃꯨꯛ ꯄꯤꯕꯤꯔꯛꯄ ꯑꯩꯈꯣꯏꯒꯤ ꯈꯨꯠꯇ ꯌꯧꯖꯔꯦ꯫ ꯊꯥꯒꯠꯆꯔꯤ ꯃꯁꯤꯒꯤꯗꯃꯛ꯫ ꯑꯗꯨꯒ ꯃꯇꯦꯡ ꯄꯥꯡꯕꯤꯔꯛꯄ ꯉꯁꯤꯒꯤ ꯑꯣꯏꯅ ꯈꯔ ꯈꯣꯠꯆꯤꯟꯕ ꯉꯁꯤꯒꯤ ꯀꯥꯞꯈꯤꯕꯁꯤꯡ ꯅꯣꯠ ꯇꯧꯕ ꯂꯣꯏꯗ꯭ꯔꯤ, ꯍꯌꯦꯡ ꯑꯃꯨꯛ ꯃꯈꯥ ꯁꯣꯏꯗꯅ ꯂꯥꯎꯊꯣꯛꯆꯒꯦ꯫ ꯉꯁꯤꯒꯤꯗꯃꯛꯇꯗꯤ ꯃꯇꯥꯡ ꯑꯁꯤꯗ ꯄꯨꯛꯅꯤꯡꯒꯤ ꯋꯥꯔꯣꯜ ꯊꯧꯔꯝ ꯂꯣꯏꯁꯤꯟꯖꯕꯒꯤ ꯑꯌꯥꯕꯗꯨ ꯂꯧꯖꯔꯤ꯫ ꯃꯁꯤꯡ ꯌꯥꯝꯂꯕ ꯃꯤꯌꯥꯝꯅ ꯊꯧꯔꯝ ꯑꯁꯤ ꯃꯄꯨꯡ ꯐꯥꯍꯟꯕꯤꯔꯤꯕ ꯃꯅꯤꯄꯨꯔꯒꯤ ꯀꯥꯆꯤꯟ ꯀꯣꯌꯥꯗ ꯂꯩꯔꯤꯕ ꯃꯤꯑꯣꯏ ꯀꯌꯥꯒꯤ ꯋꯥꯈꯜꯂꯣꯟ, ꯃꯈꯣꯏꯒꯤ ꯋꯥꯐꯝ ꯀꯌꯥ ꯃꯤꯌꯥꯝꯅ ꯇꯥꯕꯤꯕ ꯑꯃꯗꯤ ꯃꯁꯤꯒꯤꯗꯃꯛ ꯃꯤꯌꯥꯝꯅ ꯁꯔꯨꯛ ꯌꯥꯕꯤꯕ ꯍꯟꯅ ꯍꯟꯅ ꯊꯥꯒꯠꯆꯔꯤ꯫ ꯊꯥꯒꯠꯆꯔꯤ꯫ ꯑꯃꯨꯛꯀ ꯍꯟꯅ ꯉꯁꯤꯒꯤꯗꯤ ꯃꯇꯥꯡ ꯑꯁꯤꯗ ꯄꯨꯛꯅꯤꯡꯒꯤ ꯋꯥꯔꯣꯜ ꯊꯧꯔꯝ ꯂꯣꯏꯁꯤꯟꯖꯕ ꯌꯥꯕ ꯂꯧꯖꯔꯤ꯫ ꯄꯨꯝꯅꯃꯛꯄꯨ ꯖꯦꯝꯁ ꯍꯩꯒ꯭ꯔꯨꯖꯝꯅ ꯈꯨꯔꯨꯝꯖꯔꯤ꯫ All Manipur Body Builders Associationꯅ ꯁꯤꯟꯗꯨꯅ ꯍꯧꯈꯤꯕ ꯇꯥꯡ 12 ꯊꯥ 12 ꯏꯪ 2021 ꯑꯁꯥ ꯍꯣꯜꯗ ꯄꯥꯡꯊꯣꯛꯈꯤꯕ 59ꯂꯛ ꯁꯨꯕ ꯃꯤꯁꯇꯔ ꯃꯅꯤꯄꯨꯔ ꯁꯦꯅꯤꯌꯔ ꯖꯨꯅꯤꯌꯔ ꯀꯣꯟꯇꯦꯁꯇ ꯁꯦꯅꯤꯌꯔ ꯃꯤꯁꯇꯔ ꯃꯅꯤꯄꯨꯔ ꯑꯣꯚꯔꯑꯣꯜ ꯇꯥꯏꯇꯜ ꯂꯧꯔꯛꯈ꯭ꯔꯕ ꯁ꯭ꯔꯤ ꯈꯦꯇ꯭ꯔꯤꯃꯌꯨꯝ ꯃꯔꯥꯗꯣꯅꯥ ꯁꯤꯡ ꯑꯃꯗꯤ ꯖꯨꯅꯤꯌꯔ ꯃꯅꯤꯄꯨꯔ ꯑꯣꯜ ꯑꯣꯚꯔ ꯇꯥꯏꯇꯜ ꯂꯧꯔꯛꯈ꯭ꯔꯕ ꯁ꯭ꯔꯤ ꯈꯦꯇ꯭ꯔꯤꯃꯌꯨꯝ ꯅꯤꯔꯖ ꯁꯤꯡ ꯑꯃꯗꯤ ꯑꯇꯩ ꯃꯦꯗꯂꯤꯁ ꯑꯃꯗꯤ ꯄꯥꯔꯇꯤꯁꯤꯄꯦꯠ ꯇꯧꯔꯨꯕ ꯀꯛꯆꯤꯡ ꯗꯤꯁꯇ꯭ꯔꯤꯛꯀꯤ ꯄ꯭ꯂꯦꯌꯔꯁꯤꯡ ꯑꯣꯛꯄꯒꯤ ꯊꯧꯔꯝ ꯑꯃ ꯀꯛꯆꯤꯡꯒꯤ ꯂꯥꯏꯕ꯭ꯔꯦꯔꯤ ꯑꯦꯟ ꯏꯟꯐꯣꯔꯃꯦꯁꯟ ꯁꯦꯟꯇꯔꯒꯤ ꯑꯣꯗꯤꯇꯣꯔꯤꯌꯝ ꯍꯣꯜꯗ ꯂꯥꯛꯂꯤꯕ ꯇꯥꯡ 19 ꯊꯥ 12 ꯏꯪ 2021ꯒꯤ ꯅꯨꯡꯊꯤꯜꯒꯤ ꯄꯨꯡ 1 ꯇꯥꯕ ꯃꯇꯝꯗ ꯀꯛꯆꯤꯡ ꯗꯤꯁꯇ꯭ꯔꯤꯛ ꯕꯣꯗꯤ ꯕꯤꯜꯗꯔꯁ ꯑꯦꯁꯣꯁꯤꯌꯦꯁꯟꯅ ꯁꯤꯟꯗꯨꯅ ꯑꯆꯝꯕ ꯃꯈꯣꯏꯕꯨ ꯑꯣꯛꯄꯒꯤ ꯊꯧꯔꯝ ꯑꯃ ꯄꯥꯡꯊꯣꯛꯆꯒꯅꯤ꯫ ꯍꯥꯏꯔꯤꯕ ꯊꯧꯔꯝ ꯑꯁꯤꯗ ꯃꯤꯌꯥꯝ ꯄꯨꯝꯅꯃꯛꯅ ꯁꯔꯨꯛ ꯌꯥꯕꯤꯅꯅꯕ ꯅꯣꯜꯂꯨꯛꯆꯔꯤ꯫ ꯄꯥꯎꯖꯦꯟꯖꯔꯤꯕ ꯀꯛꯆꯤꯡ ꯗꯤꯁꯇ꯭ꯔꯤꯛ ꯕꯣꯗꯤ ꯕꯤꯜꯗꯔꯁ ꯑꯦꯁꯣꯁꯤꯌꯦꯁꯟ꯫ ꯍꯩꯒ꯭ꯔꯨꯖꯝ ꯁꯥꯒꯩꯒꯤ ꯑꯄꯣꯛꯄ ꯈꯨꯔꯨꯝꯕꯒꯤ ꯊꯧꯔꯝ ꯄꯥꯡꯊꯣꯛꯆꯔꯒꯅꯤ꯫ ꯃꯤꯌꯥꯝꯗ ꯀꯔꯤꯒꯨꯝꯕ ꯑꯃꯇꯪ ꯈꯪꯍꯟꯖꯔꯤ, ꯃꯗꯨꯗꯤ ꯍꯩꯒ꯭ꯔꯨꯖꯝ ꯁꯥꯒꯩꯒꯤ ꯈꯨꯃꯟ ꯄꯣꯛꯄꯒꯤ ꯆꯥꯛꯂꯣꯡ ꯀꯠꯄꯒꯤ ꯊꯧꯔꯝ ꯑꯃ ꯂꯥꯛꯂꯤꯕ ꯗꯤꯁꯦꯝꯕꯔꯒꯤ ꯇꯥꯡ 25, ꯏꯪ 2021, ꯄꯣꯏꯅꯨꯒꯤ 21ꯅꯤ ꯄꯥꯟꯕ ꯊꯥꯡꯖ ꯅꯨꯃꯤꯠ ꯑꯁꯤꯗ ꯄꯥꯡꯊꯣꯛꯆꯔꯒꯅꯤ꯫ ꯍꯥꯏꯔꯤꯕ ꯊꯧꯔꯝ ꯑꯁꯤꯗ ꯍꯩꯒ꯭ꯔꯨꯖꯝ ꯁꯥꯒꯩꯒꯤ ꯏꯔꯩꯆꯥꯁꯤꯡ, ꯑꯍꯜ ꯂꯃꯟ, ꯂꯣꯏꯅꯅ ꯍꯩꯒ꯭ꯔꯨꯖꯝ ꯁꯥꯒꯩꯒꯤ